This program is powered by Mayol app. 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 ꯃꯌꯥꯝ ꯈꯨꯔꯨꯝꯖꯔꯤ꯫ ꯑꯗꯨꯝ ꯎꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯈꯦꯇ꯭ꯔꯤꯃꯌꯨꯝ ꯄ꯭ꯔꯦꯝꯆꯥꯟꯅ ꯃꯌꯥꯝꯕꯨ ꯇꯔꯥꯝꯅ ꯑꯣꯛꯆꯔꯤ꯫ ꯉꯁꯤ ꯈꯟꯅꯒꯗꯧꯔꯤꯕ ꯃꯇꯥꯡ ꯑꯁꯤ ꯃꯔꯨ ꯑꯣꯏꯅ ꯃꯅꯤꯄꯨꯔꯗ ꯑꯃꯗꯤ ꯃꯅꯤꯄꯨꯔ ꯈꯛ ꯅꯠꯇꯅ ꯃꯥꯂꯦꯝ ꯄꯨꯝꯕꯗ ꯃꯤꯌꯥꯝꯅ ꯅꯣꯡꯃꯗ ꯆꯪꯗꯕ ꯌꯥꯗ꯭ꯔꯕ ꯑꯩꯈꯣꯏꯒꯤ ꯃꯩ ꯍꯥꯏꯕ ꯇꯥꯔꯦ, ꯏꯂꯦꯛꯇ꯭ꯔꯤꯁꯤꯇꯤ ꯑꯁꯤ, ꯃꯁꯤꯗ ꯊꯕꯛ ꯇꯧꯔꯤꯕ ꯍꯥꯏꯕ ꯇꯥꯔꯦ, ꯃꯅꯤꯄꯨꯔꯒꯤ ꯑꯣꯏꯅ ꯑꯦꯝꯄ꯭ꯂꯣꯌꯤꯁꯤꯡꯅ 7 ꯄꯦ ꯄꯤꯌꯨ ꯍꯥꯏꯕꯒꯤ ꯗꯤꯃꯥꯟ ꯑꯁꯤꯒ ꯃꯔꯤ ꯂꯩꯅꯅ ꯃꯈꯣꯏꯅ ꯆꯠꯊꯔꯛꯄ ꯁ꯭ꯇ꯭ꯔꯥꯏꯛ ꯑꯃꯗꯤ ꯃꯁꯤꯅ ꯑꯣꯏꯍꯜꯂꯛꯄꯁꯤꯡ, ꯑꯗꯨꯒ ꯂꯩꯉꯥꯛꯅ ꯃꯁꯤꯕꯨ, ꯍꯥꯏꯕꯗꯤ ꯃꯈꯣꯏꯅ ꯇꯥꯜꯂꯤꯕ 7 ꯄꯦꯒꯤ ꯑꯁꯤꯒꯨꯝꯕ ꯗꯤꯃꯥꯟ ꯑꯁꯤ ꯀꯗꯥꯏ ꯐꯥꯎꯕ ꯍꯛꯆꯤꯟꯅ ꯂꯧꯔꯤ ꯅꯠꯇ꯭ꯔꯒ ꯂꯧꯗꯦ, ꯃꯁꯤꯗ ꯃꯤꯌꯥꯝꯅ ꯊꯦꯡꯅꯔꯤꯕ ꯈꯨꯗꯣꯡꯆꯥꯗꯕꯁꯤꯅ ꯀꯔꯤꯅꯣ ꯍꯥꯏꯕ ꯍꯤꯔꯝ ꯑꯁꯤꯒꯤ ꯃꯇꯥꯡꯗ ꯑꯩꯈꯣꯏꯅ ꯊꯝꯖꯔꯤꯕ ꯇꯣꯄꯤꯛ ꯑꯁꯤ ꯁ꯭ꯇ꯭ꯔꯥꯏꯛ ꯑꯣꯟ ꯂꯥꯏꯠ ꯑꯣꯐ ꯍꯥꯏꯕ ꯍꯤꯔꯝ ꯑꯁꯤꯒꯤ ꯃꯇꯥꯡꯗꯅꯤ꯫ ꯑꯗꯨꯒ ꯍꯥꯏꯔꯤꯕ ꯍꯤꯔꯝ ꯑꯁꯤꯒꯤ ꯃꯇꯥꯡꯗ ꯃꯅꯨꯡ ꯍꯨꯠꯅ ꯈꯟꯅꯕ ꯑꯁꯤꯗ ꯁꯔꯨꯛ ꯌꯥꯕꯤꯅꯕ ꯑꯣꯟꯂꯥꯏꯟꯒꯤ ꯈꯨꯠꯊꯥꯡꯗ ꯂꯦꯡꯁꯤꯟꯕꯤꯔꯤꯕ ꯑꯁꯤ ꯑꯍꯥꯟꯕꯗ ꯗꯣꯛꯇꯔ ꯆꯤꯡꯂꯦꯟ ꯃꯩꯁꯅꯥꯝ, Associate Professor, Department of Economics, Manipur ꯌꯨꯅꯤꯚꯔꯁꯤꯇꯤꯅꯤ꯫ ꯑꯣꯖꯥꯕꯨ ꯑꯍꯥꯟꯕ ꯇꯔꯥꯝꯅ ꯑꯣꯛꯆꯔꯤ꯫ ꯑꯗꯨꯒ ꯃꯊꯪꯗ ꯂꯦꯡꯁꯤꯟꯕꯤꯔꯤꯕ ꯑꯁꯤꯅ ꯇꯈꯦꯜꯂꯝꯕꯝ ꯁ꯭ꯌꯥꯝꯅꯒꯣꯔ, ꯀꯟꯚꯦꯅꯔ, JAC, ꯍꯥꯏꯕꯗꯤ ꯇꯣꯉꯥꯟ ꯇꯣꯉꯥꯟꯕ ꯑꯩꯈꯣꯏꯒꯤ ꯏꯂꯦꯛꯇ꯭ꯔꯤꯁꯤꯇꯤꯒꯤ ꯑꯦꯝꯄ꯭ꯂꯣꯌꯤꯁꯤꯡ ꯍꯥꯏꯕ ꯇꯥꯔꯦ, ꯃꯈꯣꯏꯒꯤ ꯇꯣꯉꯥꯟ ꯇꯣꯉꯥꯟꯕ ꯂꯨꯞꯁꯤꯡ, ꯃꯔꯨꯑꯣꯏꯅ Manipur Electricity Employees Union, Power Engineer Service Association, ꯑꯗꯨꯒ MSPDCL officer association ꯍꯥꯏꯔꯤꯕ ꯂꯨꯞꯁꯤꯡ ꯑꯁꯤꯅ ꯄꯨꯜꯂꯒ ꯁꯦꯝꯕ JAC ꯑꯁꯤꯒꯤ ꯀꯟꯚꯦꯅꯔꯅꯤ꯫ ꯑꯗꯨꯒ ꯑꯍꯨꯝꯁꯨꯕꯁꯤꯅ N ꯏꯕꯨꯡꯉꯣꯆꯧꯕꯤ, ꯑꯦꯛꯖꯤꯀ꯭ꯌꯨꯇꯤꯚ ꯑꯦꯗꯤꯇꯔ, ꯃꯅꯤꯄꯨꯔ ꯃꯦꯜ꯫ ꯑꯣꯖꯥꯕꯨꯁꯨ ꯇꯔꯥꯝꯅ ꯑꯣꯛꯆꯔꯤ꯫ ꯑꯩ ꯑꯍꯥꯟꯕ ꯋꯥꯐꯝꯁꯤ ꯑꯣꯖꯥ ꯁ꯭ꯌꯥꯝ ꯅꯥꯒꯥ ꯂꯥꯛꯆꯒꯦ꯫ ꯑꯣꯖꯥ, ꯃꯔꯨꯑꯣꯏꯅ 7 ꯄꯦꯒꯤ ꯗꯤꯃꯥꯟꯁꯤ ꯃꯁꯤ ꯀꯦꯕꯤꯅꯦꯠꯇ ꯈꯟꯅꯕ ꯌꯥꯎꯍꯧꯗ꯭ꯔꯦ, ꯃꯁꯤ ꯗꯤꯐꯔ ꯇꯧꯈ꯭ꯔꯦ ꯍꯥꯏꯕꯗꯒꯤ JACꯁꯤ ꯐꯣꯔꯝ ꯇꯧꯔꯕ ꯃꯇꯨꯡꯗ ꯈꯣꯡꯖꯪꯁꯤ ꯆꯪꯁꯤꯜꯂꯛꯈꯤꯕꯅꯤ ꯍꯥꯏꯕ ꯇꯥꯔꯦ꯫ ꯑꯗꯨꯃꯛꯄꯨ ꯃꯁꯤ ꯂꯩꯉꯥꯛꯇ ꯊꯝꯂꯛꯄ, ꯍꯥꯏꯕꯗꯤ JACꯒꯤ ꯁꯥꯏꯠꯇꯒꯤ, ꯑꯦꯝꯄ꯭ꯂꯣꯌꯤꯁꯤꯡꯒꯤ ꯁꯥꯏꯠꯇꯒꯤ ꯀꯔꯝꯕ ꯃꯇꯝꯗꯒꯤ ꯍꯧꯔꯒ 7 ꯄꯦꯁꯤ ꯆꯠꯅꯍꯟꯕꯤꯌꯨ ꯍꯥꯏꯕꯒꯤ ꯈꯣꯡꯖꯪꯁꯤ ꯂꯥꯛꯈꯤꯕꯅꯣ? ꯃꯁꯤꯗ ꯀꯔꯝ ꯀꯔꯝꯕ ꯔꯦꯁꯄꯣꯟꯁꯁꯤꯡ ꯄꯤꯔꯛꯈꯤꯕꯒꯦ? ꯑꯗꯨꯒ ꯏꯀꯣꯟ ꯀꯣꯟꯕꯒꯤ, ꯍꯥꯏꯕꯗꯤ ꯗꯦꯠ 7 ꯐꯥꯎꯕꯒꯤ ꯃꯇꯝ ꯊꯥꯈꯤꯕꯁꯤꯗ ꯀꯔꯝꯕ ꯋꯥꯈꯜꯂꯣꯟꯁꯤꯡ, ꯀꯔꯝꯕ ꯋꯥꯐꯝꯁꯤꯡ ꯌꯥꯅꯈꯤꯕ, ꯑꯃꯗꯤ ꯃꯁꯤꯗ ꯒꯚꯔꯟꯃꯦꯟꯠꯅ ꯃꯤꯔꯥꯏꯕꯅꯆꯤꯡꯕ ꯇꯣꯉꯥꯟ ꯇꯣꯉꯥꯟꯕ ꯑꯩꯈꯣꯏꯒꯤ ꯋꯥꯐꯝ ꯀꯌꯥ ꯑꯃ ꯂꯩꯔꯝꯕ ꯌꯥꯏ꯫ ꯃꯁꯤ ꯑꯍꯥꯟꯕꯗ ꯊꯝꯕꯤꯌꯨ꯫ ꯄ꯭ꯔꯦꯝꯆꯥꯟ, ꯑꯩ ꯑꯍꯥꯟꯕꯗ ꯑꯩꯈꯣꯏ ꯒꯣꯔꯃꯦꯟꯒꯤ ꯁꯥꯏꯠꯇ ꯑꯩꯈꯣꯏꯅ ROP 2019 7 ꯄꯦꯁꯤ ꯑꯩꯈꯣꯏꯅ ꯗꯤꯃꯥꯟ ꯇꯧꯖꯕꯁꯤ ꯑꯩꯈꯣꯏ ꯑꯍꯥꯟꯕꯗ ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟꯒꯤ ꯃꯥꯏꯀꯩꯗꯒꯤ ꯑꯩꯈꯣꯏ ꯑꯍꯥꯟꯕꯗ ꯃꯌꯥꯝꯒꯤ ꯄꯨꯟꯅ ꯑꯩꯈꯣꯏ ꯌꯥꯔꯒꯗꯤ ꯇꯧꯕꯤꯌꯣꯅ ꯑꯩꯈꯣꯏꯒꯤ ꯑꯗꯨꯝ ꯑꯩꯈꯣꯏ ꯏꯖꯈꯤꯕ ꯆꯦ ꯆꯥꯡ ꯌꯥꯝꯅ ꯏꯈ꯭ꯔꯦ꯫ ꯑꯩꯈꯣꯏꯒꯤ ꯍꯦꯛ ꯑꯩꯈꯣꯏꯒꯤ ꯏꯝꯄ꯭ꯂꯤꯃꯦꯟ 2019ꯒꯤ, ROP 2019ꯒꯤ 1 ꯑꯦꯄ꯭ꯔꯤꯜꯗꯒꯤ ꯑꯩꯈꯣꯏ ꯆꯠꯅꯕ ꯍꯧꯗ꯭ꯔꯤꯉꯩ ꯃꯃꯥꯡꯗꯒꯤ ꯑꯩꯈꯣꯏ ꯃꯃꯥꯡꯗ ꯌꯥꯝꯅ ꯏꯗꯅ ꯃꯤꯌꯨꯒꯤ ꯁꯥꯏꯠꯇꯒꯤ ꯌꯥꯝ ꯀꯟꯅ ꯇꯧꯈ꯭ꯔꯦ꯫ ꯑꯗꯨꯒꯤ ꯃꯇꯨꯡꯗ ꯉꯁꯥꯏꯒꯤ ꯑꯩꯈꯣꯏꯒꯤꯗꯤ ꯅꯣꯏꯒꯤꯗꯤ ꯁꯨꯃꯥꯏꯅ MSPCL, MSPDCL ꯍꯥꯏꯅ ꯀꯝꯄꯅꯤ ꯑꯣꯜꯂꯕꯅꯤꯅ, ꯁꯨꯃꯥꯏꯅ ꯑꯩꯈꯣꯏꯒꯤ ꯒ꯭ꯔꯥꯟ ꯑꯦꯟ ꯆꯂꯥꯏꯕꯅꯤꯅ ꯀꯩꯅꯣ ꯇꯧꯕ ꯇꯥꯔꯦ, ꯑꯩꯈꯣꯏ ꯑꯗꯨ ꯀꯦꯕꯤꯅꯦꯠꯇ ꯑꯃꯨꯛꯀ ꯈꯟꯅꯈꯤꯕ ꯇꯥꯔꯦꯅ ꯃꯣꯏꯅ ꯉꯁꯥꯏꯒꯤ ꯐꯥꯏꯅꯥꯟꯁꯀꯤ PICꯒꯤ ꯑꯣꯔꯗꯔꯁꯤꯗ ꯄꯟꯕꯤꯔꯛꯄꯅꯦ꯫ ꯑꯗꯨꯗꯒꯤ ꯑꯗꯨ ꯑꯣꯏꯕ ꯇꯥꯔꯒꯗꯤ ꯑꯩꯈꯣꯏꯅ ꯉꯁꯥꯏꯒꯤ 1 ꯑꯦꯄ꯭ꯔꯤꯜ ꯋꯤꯠ ꯏꯐꯦꯛ, ꯀꯦꯁ ꯄꯦꯃꯦꯟꯁꯤ 1 ꯑꯦꯄ꯭ꯔꯤꯜ 2020ꯗꯒꯤ ꯄꯤꯕ ꯍꯧꯈ꯭ꯔꯕ ꯃꯇꯨꯡꯁꯤꯗ ꯑꯩꯈꯣꯏꯅ ꯒꯣꯔꯃꯦꯟꯗ ꯑꯩꯈꯣꯏꯒꯤ ꯀꯩꯅꯣ ꯃꯌꯥꯝ ꯑꯃ, ꯑꯩꯈꯣꯏꯒꯤ ꯂꯦꯇꯔ ꯃꯌꯥꯝ ꯑꯃ ꯏꯗꯅ, ꯔꯤꯃꯥꯏꯟꯗꯔ ꯃꯌꯥꯝ ꯑꯃ ꯇꯧꯗꯅ ꯑꯩꯈꯣꯏ ꯁ꯭ꯇ꯭ꯔꯥꯏꯛꯁꯤ ꯆꯪꯁꯤꯟꯒꯅꯤ ꯈꯣꯠꯆꯤꯟꯒꯅꯤ ꯍꯥꯏꯕꯗꯒꯤ ꯑꯩꯈꯣꯏ ꯌꯥꯅꯔꯒ MOUꯅꯆꯤꯡꯕ ꯑꯩꯈꯣꯏ ꯏꯅꯔꯒ ꯂꯥꯛꯑꯦ꯫ ꯂꯥꯛꯄꯁꯤ ꯑꯩꯈꯣꯏ ꯃꯁꯤ ꯃꯃꯥꯡꯗ 2019ꯒꯤ ꯑꯩꯈꯣꯏꯒꯤ ꯗꯤꯁꯦꯝꯕꯔꯗꯒꯤ ꯑꯩꯈꯣꯏ ꯀꯩꯅꯣꯗ, ꯇꯥꯡ 19ꯗ ꯑꯩꯈꯣꯏꯒꯤ ꯀꯩꯅꯣ ꯑꯦꯒ꯭ꯔꯤꯃꯦꯟ ꯑꯃ ꯑꯩꯈꯣꯏ ꯏꯅꯩ ꯒꯣꯔꯃꯦꯟꯒꯤ ꯁꯥꯏꯠꯇ꯫ ꯑꯍꯥꯟꯕꯁꯨ ꯃꯃꯥꯡꯗꯁꯨ 2000 ꯀꯩꯅꯣꯒꯤ ꯑꯩꯈꯣꯏꯒꯤ ꯀꯩꯅꯣꯗ, 20ꯒꯤ ꯗꯤꯁꯦꯝꯕꯔꯗ ꯏꯟꯅꯕꯅꯦ, 19ꯗ ꯑꯃꯁꯨ ꯑꯃꯨꯛ ꯏꯟꯅꯈ꯭ꯔꯦ, 19ꯒꯤ ꯗꯤꯁꯦꯝꯕꯔ 17ꯇ, ꯑꯗꯨꯒ 20ꯒꯤ ꯖꯅꯋꯥꯔꯤꯒꯤ ꯇꯥꯡ 19ꯗ ꯑꯩꯈꯣꯏ ꯑꯃ ꯑꯃꯨꯛ ꯏꯟꯅꯔꯦ꯫ ꯏꯟꯅꯕꯁꯤꯗ ꯑꯩꯈꯣꯏꯒꯤ ꯌꯥꯔꯦ, ꯌꯥꯝ ꯊꯨꯅ ꯇꯧꯔꯅꯤ ꯍꯥꯏꯕꯒꯤ ꯂꯩꯔꯦ꯫ MOUꯁꯤ ꯏꯟꯅꯗꯅ ꯈꯣꯠꯅꯗꯅ ꯒꯣꯔꯃꯦꯟ ꯁꯥꯏꯠꯇ ꯂꯩꯔꯕ ꯃꯇꯨꯡꯁꯤꯗ ꯑꯩꯈꯣꯏꯒꯤ ꯀꯃꯥꯏꯅ ꯇꯧꯒꯦ ꯍꯥꯏꯕꯨ ꯉꯁꯥꯏꯒꯤ ꯀꯩꯅꯣꯁꯤ ꯄꯤꯔꯛꯇ꯭ꯔꯦ꯫ ꯄꯤꯔꯛꯇꯕꯁꯤꯗ ꯗꯤꯃꯥꯟꯗꯨ ꯊꯕꯛꯇ ꯑꯣꯟꯊꯣꯛꯄꯤꯔꯛꯇ꯭ꯔꯦ꯫ ꯑꯣꯟꯊꯣꯛꯄꯤꯔꯛꯇꯕꯁꯤꯗ ꯑꯩꯈꯣꯏꯒꯤ ꯂꯥꯏꯕꯛ ꯊꯤꯕ ꯍꯥꯏꯒꯗ꯭ꯔꯥ, ꯑꯩꯈꯣꯏꯒꯤ ꯃꯥꯂꯦꯝꯒꯤ ꯑꯣꯏꯅ ꯄꯦꯟꯗꯥꯃꯤꯛꯁꯤ ꯂꯥꯛꯁꯤꯟꯈ꯭ꯔꯦ꯫ ꯑꯗꯨꯕꯨ ꯑꯩꯈꯣꯏ ꯌꯥꯝ ꯊꯨꯅ ꯑꯁꯇꯥꯏꯇꯨ ꯑꯃꯨꯛ ꯑꯩꯈꯣꯏ ꯔꯤꯖꯨꯝ ꯇꯧꯕꯗꯤ ꯌꯥꯏ꯫ ꯑꯗꯨꯕꯨ ꯑꯩꯈꯣꯏꯅ ꯄ꯭ꯔꯖꯥꯒꯤ ꯈꯜꯂꯒ ꯄꯦꯟꯗꯥꯃꯤꯛꯁꯤꯒꯤ ꯌꯦꯡꯉꯒ ꯑꯩꯈꯣꯏꯒꯤ ꯃꯩ ꯍꯥꯏꯕꯁꯤ ꯂꯣꯏꯅꯃꯛ ꯑꯁꯣꯛ ꯑꯅꯥ ꯂꯣꯏꯅꯃꯛ ꯗꯔꯀꯥꯔ ꯑꯣꯏꯅꯕ ꯉꯥꯛꯇꯅꯤꯅ ꯑꯩꯈꯣꯏ ꯃꯌꯥꯝ, ꯑꯩꯈꯣꯏ ꯀꯩꯅꯣ ꯃꯌꯥꯝꯁꯦ, ꯑꯩꯈꯣꯏ ꯏꯝꯄ꯭ꯂꯣꯌꯤ ꯃꯌꯥꯝꯁꯦ ꯑꯩꯈꯣꯏ ꯇꯥꯟꯅꯔꯒ, ꯌꯥꯝ ꯀꯨꯞꯅ ꯇꯥꯟꯅꯔꯒ, ꯑꯁꯇꯥꯏꯇꯤ ꯇꯧꯕꯤꯒꯨꯝꯁꯤ, ꯄ꯭ꯔꯖꯥꯒꯤꯁꯨ ꯈꯟꯁꯤ, ꯒꯣꯔꯃꯦꯟꯒꯤꯁꯨ ꯈꯟꯁꯤ, ꯃꯣꯏꯅꯁꯨ ꯇꯧꯕꯤꯒꯦ ꯍꯥꯏꯔꯤꯕꯅꯤꯅ ꯑꯩꯈꯣꯏꯁꯤ ꯃꯇꯝꯁꯤ ꯁꯨꯝ ꯑꯩꯈꯣꯏ ꯌꯩꯊꯣꯛꯑ ꯌꯩꯊꯣꯛꯑꯒ ꯂꯥꯛꯄꯅꯦ꯫ ꯑꯗꯨꯕꯨ ꯑꯩꯈꯣꯏ ꯂꯥꯁ ꯑꯣꯏꯅ ꯑꯃꯨꯛ ꯑꯩꯈꯣꯏ ꯖꯨꯂꯥꯏꯒꯤ ꯇꯥꯡ 31ꯗ ꯑꯩꯈꯣꯏ ꯑꯁꯇꯥꯏꯁꯤ ꯔꯤꯖꯨꯝ ꯇꯧꯔꯅꯤ, ꯑꯦꯒꯁꯀꯤ 1ꯗꯒꯤ ꯑꯩꯈꯣꯏ ꯑꯁꯇꯥꯏꯁꯤ ꯔꯤꯖꯨꯝ ꯇꯧꯔꯅꯤ, ꯖꯨꯂꯥꯏ 31 ꯐꯥꯎ ꯑꯩꯈꯣꯏ ꯗꯦꯗꯂꯥꯏꯟꯁꯤ ꯄꯤꯔꯕ ꯃꯇꯨꯡꯁꯤꯗ ꯒꯣꯔꯃꯦꯟꯗ ꯁꯤꯐꯥꯎꯗ ꯑꯩꯈꯣꯏ ꯀꯔꯤꯝꯇ ꯍꯥꯏꯔꯛꯇ꯭ꯔꯦ꯫ ꯑꯗꯨꯕꯨ ꯑꯥꯒꯁ ꯊꯥ ꯍꯧꯔꯛꯄꯁꯤꯐꯥꯎꯗ ꯑꯩꯈꯣꯏꯒꯤ ꯀꯥꯔꯐ꯭ꯌꯨ ꯀꯩꯀꯥ, ꯑꯗꯒꯤ ꯑꯅꯥ ꯑꯌꯦꯛ ꯌꯥꯎꯕ, ꯄꯦꯟꯗꯥꯃꯤꯛꯀꯤ ꯀꯣꯚꯤꯗ-19ꯒꯤ ꯀꯔꯤꯒꯤ ꯃꯌꯥꯝꯁꯦ ꯂꯩꯕꯅꯤꯅ ꯑꯩꯈꯣꯏ ꯄ꯭ꯔꯖꯥꯒꯤ ꯌꯦꯡꯉꯒ, ꯑꯗꯒꯤ ꯑꯩꯈꯣꯏ ꯒꯣꯔꯃꯦꯟꯒꯤ ꯌꯦꯡꯉꯒ ꯑꯩꯈꯣꯏꯅ ꯇꯧꯖꯔꯤꯕ ꯊꯕꯛꯁꯤ ꯑꯩꯈꯣꯏꯒꯤ ꯔꯥꯏꯠ, ꯑꯩꯈꯣꯏꯒꯤ ꯀꯩꯅꯣꯗꯣ, ꯗꯤꯃꯥꯟꯗꯣ ꯈꯛꯇ ꯅꯠꯇꯕ, ꯑꯩꯈꯣꯏ ꯄ꯭ꯔꯖꯥꯒꯤꯁꯨ ꯈꯟꯗꯕ ꯌꯥꯗꯦ, ꯑꯗꯩ ꯁꯔꯀꯥꯔꯒꯤꯁꯨ ꯈꯟꯗꯕ ꯌꯥꯗꯦ꯫ ꯀꯔꯤꯅꯣ ꯍꯥꯏꯁꯦ ꯑꯩꯈꯣꯏ ꯈꯟꯅꯔꯕ ꯃꯇꯨꯡꯗ ꯑꯩꯈꯣꯏꯒꯤ ꯎꯄꯥꯏ ꯂꯩꯔꯛꯇꯕꯗꯒꯤ ꯑꯩꯈꯣꯏ ꯃꯁꯤ ꯁꯨꯃꯥꯏꯅ ꯇꯧꯔꯁꯤ, ꯑꯩꯈꯣꯏ ꯀꯩꯅꯣꯗꯒꯤ ꯑꯩꯈꯣꯏꯒꯤ ꯑꯁꯇꯥꯏꯁꯤ ꯔꯤꯖꯨꯝ ꯇꯧꯔꯁꯤ, ꯁꯦꯔꯤꯁ ꯅꯥꯏꯅ ꯑꯩꯈꯣꯏ ꯆꯪꯁꯤꯟꯕ ꯍꯧꯔꯁꯦꯅ ꯑꯩꯈꯣꯏ ꯅꯍꯥꯟ ꯇꯥꯔꯤꯛ ꯀꯩꯅꯣꯗꯒꯤ, 8ꯗꯒꯤ ꯑꯩꯈꯣꯏ ꯑꯁꯇꯥꯏꯁꯤ ꯆꯪꯁꯤꯟꯕ ꯍꯧꯖꯔꯛꯄꯅꯤ꯫ ꯃꯁꯤꯗ ꯑꯩꯅ ꯑꯍꯥꯟꯕ ꯔꯥꯎꯟꯁꯤꯗ ꯑꯩꯅ ꯈꯤꯇꯪ ꯄ꯭ꯔꯖꯥꯗ ꯀꯩꯅꯣꯝꯇꯪ ꯁꯦꯡꯗꯣꯛꯆꯅꯤꯡꯕꯗꯤ, ꯑꯩꯈꯣꯏ ꯄ꯭ꯔꯖꯥꯒꯤ ꯈꯟꯗꯕ ꯅꯠꯇꯦ, ꯒꯣꯔꯃꯦꯟꯒꯤ ꯈꯟꯗꯕ ꯅꯠꯇꯦ, ꯑꯩꯈꯣꯏꯒꯤ ꯑꯇꯣꯞ ꯑꯇꯣꯞꯄ ꯗꯤꯄꯥꯔꯠꯃꯦꯟ ꯃꯌꯥꯝꯒꯤꯗꯤ ꯂꯣꯏꯅꯃꯛ ꯑꯩꯈꯣꯏꯒꯤ 7 ꯄꯦꯁꯤ ꯏꯝꯄ꯭ꯂꯤꯃꯦꯟ ꯇꯧꯈ꯭ꯔꯦ, ꯐꯪꯈ꯭ꯔꯦ꯫ ꯑꯗꯨꯒ ꯑꯩꯈꯣꯏꯒꯤ ꯍꯧꯖꯤꯛ ꯍꯧꯖꯤꯛ ꯂꯩꯔꯤꯕ ꯄꯨꯡ 24 ꯆꯨꯞꯅ ꯑꯩꯈꯣꯏꯒꯤ, ꯑꯩꯅ ꯍꯥꯟꯅ ꯃꯦꯗꯤꯌꯥꯒꯤ ꯈꯨꯠꯊꯥꯡꯗꯁꯨ ꯍꯥꯏꯖꯈꯤꯕ, ꯑꯩꯈꯣꯏꯒꯤ ꯄꯨꯡ 24 ꯆꯨꯞꯅ ꯊꯕꯛ ꯇꯧꯔꯤꯕ, ꯑꯗꯩ ꯀꯥꯔꯐ꯭ꯌꯨ ꯃꯅꯨꯡꯁꯤꯗ ꯑꯩꯈꯣꯏꯒꯤ ꯆꯠꯇꯕ ꯌꯥꯗꯦꯅ ꯑꯩꯈꯣꯏꯒꯤ ꯀꯩꯅꯣ ꯇꯧꯗꯅ ꯗ꯭ꯌꯨꯇꯤꯁꯤ ꯆꯩ ꯊꯥꯔꯒ ꯆꯠꯂꯤ, ꯑꯗꯒꯤ ꯐꯝꯗꯅ ꯂꯩꯕ ꯅꯠꯇꯦ꯫ ꯃꯐꯝ ꯈꯨꯗꯤꯡꯃꯛꯇ ꯑꯦꯅꯤ ꯑꯩꯈꯣꯏꯒꯤ ꯁꯕ ꯁ꯭ꯇꯦꯁꯟꯗ ꯑꯣꯏꯕ ꯌꯥꯏ, ꯑꯗꯒꯤ ꯀꯝꯄ꯭ꯂꯦꯟ ꯔꯨꯝꯗ, ꯑꯦꯅꯤ ꯗꯤꯕꯤꯖꯟ ꯈꯨꯗꯤꯡꯃꯛꯇ ꯑꯩꯈꯣꯏ ꯃꯩꯁꯤ ꯐꯪꯍꯟꯖꯗꯨꯅ ꯂꯥꯛꯄꯅꯤ꯫ ꯃꯁꯤꯐꯥꯎꯗ ꯑꯩꯈꯣꯏꯒꯤ ꯑꯁꯨꯛ ꯋꯥꯅ ꯇꯧꯔꯕ ꯃꯇꯝꯁꯤꯗ ꯑꯩꯈꯣꯏ ꯊꯕꯛ ꯑꯣꯏꯅ ꯑꯣꯟꯊꯣꯛꯄꯤꯔꯛꯇꯕꯁꯤꯗ ꯑꯩꯈꯣꯏꯒꯤ ꯏꯝꯄ꯭ꯂꯣꯌꯤꯁꯤꯡꯁꯤꯅ ꯑꯩꯈꯣꯏꯒꯤ ꯂꯥꯛꯅ ꯐꯥꯅꯕ ꯌꯥꯔꯛꯇꯕ, ꯁꯨꯝ ꯋꯥꯕꯅ ꯍꯦꯟꯖꯜꯂꯛꯄ, ꯑꯗꯒꯤ ꯃꯥꯔꯀꯦꯠꯀ ꯑꯩꯈꯣꯏꯒ ꯂꯝꯕꯥ ꯌꯥꯔꯛꯇꯕꯗꯒꯤ ꯑꯩꯈꯣꯏꯅ ꯐꯪꯉꯤꯕ ꯁꯦꯂꯔꯤ ꯈꯔꯁꯤꯅ ꯌꯥꯔꯛꯇꯕꯗꯒꯤ ꯑꯩꯈꯣꯏꯒꯤ ꯀꯩꯅꯣꯁꯤ ꯁꯦꯔꯤꯁ ꯅꯥꯏꯅ ꯁ꯭ꯇ꯭ꯔꯥꯏꯛꯁꯤ ꯆꯪꯁꯤꯜꯂꯛꯄꯅꯤ꯫ ꯉꯁꯤ ꯇꯥꯡ 10 ꯌꯧꯔꯐꯥꯎꯗ ꯑꯩꯈꯣꯏꯒꯤ ꯃꯁꯤꯐꯥꯎꯗ ꯑꯩꯈꯣꯏ ꯗꯥꯕꯤꯁꯤ ꯄꯤꯗ ꯇꯥꯔꯒꯗꯤ ꯑꯩꯈꯣꯏ ꯃꯊꯪ ꯀꯩ ꯇꯧꯒꯗꯒꯦ ꯁꯤ ꯑꯩꯈꯣꯏ ꯈꯟꯅꯔꯒ ꯇꯧꯔꯛꯀꯅꯤ ꯍꯥꯏꯕꯁꯦ ꯑꯩꯈꯣꯏ ꯀꯩꯅꯣꯝꯇꯪ ꯊꯝꯖꯒꯦ꯫ ꯑꯩꯈꯣꯏ ꯃꯩ ꯃꯨꯊꯠꯄ ꯅꯠꯆꯗꯦ, ꯃꯔꯝꯗꯤ ꯃꯩꯁꯤ ꯑꯩꯈꯣꯏ ꯃꯩ ꯃꯨꯊꯠꯄꯒꯤ ꯁ꯭ꯇ꯭ꯔꯥꯏꯛꯇꯤ ꯇꯧꯖꯗꯦ꯫ ꯃꯔꯨꯑꯣꯏꯅ ꯑꯩꯈꯣꯏ ꯃꯩꯁꯤ ꯌꯥꯗ꯭ꯔꯀꯥꯟꯗ ꯑꯩꯈꯣꯏꯅ ꯃꯦꯟꯇꯦꯅꯦꯟꯁ ꯆꯠꯆꯗꯕ ꯈꯛꯀꯤ ꯋꯥꯔꯤꯅꯤ꯫ ꯑꯩꯈꯣꯏꯅ ꯑꯩꯈꯣꯏꯒꯤ JACꯒꯤ ꯃꯥꯏꯀꯩꯗꯒꯤ ꯑꯩꯈꯣꯏꯒꯤ ꯃꯩ ꯃꯨꯊꯠꯄꯒꯤ ꯋꯥꯐꯝ ꯂꯩꯖꯗꯦ꯫ ꯑꯗꯨꯒ ꯑꯩꯈꯣꯏꯒꯤ ꯄ꯭ꯔꯖꯥꯅꯁꯨ ꯋꯥꯔꯧꯕꯤꯕ ꯌꯥꯗꯦ, ꯃꯔꯝꯗꯤ ꯁꯔꯀꯥꯔꯅꯁꯨ ꯈꯤꯇꯪ ꯈꯟꯊꯕꯤꯔꯒ ꯌꯥꯔꯤꯈꯩ ꯊꯨꯅ ꯑꯩꯈꯣꯏꯒꯤ ꯗꯥꯕꯤꯁꯤ ꯄꯤꯕꯤꯌꯨꯅ ꯑꯩ ꯀꯩꯅꯣꯗ ꯑꯩꯈꯣꯏ ꯃꯦꯗꯤꯌꯥ ꯀꯩꯅꯣ ꯉꯁꯤ ꯃꯅꯨꯡ ꯍꯨꯠꯅꯒꯤ ꯑꯩ ꯈꯨꯗꯣꯡꯆꯥꯕꯁꯤ ꯂꯧꯖꯔꯒ ꯑꯩ ꯄ꯭ꯔꯖꯥ ꯃꯌꯥꯝꯗ ꯑꯩ ꯃꯁꯤꯃꯇꯪ ꯑꯩ JACꯒꯤ ꯀꯟꯚꯦꯅꯔ ꯑꯃ ꯑꯣꯏꯅ ꯑꯩ ꯁꯦꯡꯗꯣꯛꯆꯔꯤ ꯑꯍꯥꯟꯕ ꯔꯥꯎꯟꯒꯤ꯫ ꯑꯣꯖꯥ, ꯑꯗꯨ ꯃꯔꯛ ꯊꯠꯅ ꯑꯩꯈꯣꯏꯒꯤ ꯇꯣꯉꯥꯟ ꯇꯣꯉꯥꯟꯕ ꯃꯐꯝꯁꯤꯡꯗ ꯍꯧꯖꯤꯛ ꯃꯩ ꯃꯨꯠꯂꯤ ꯍꯥꯏꯕꯒꯤ ꯄꯥꯎꯁꯤ ꯃꯊꯪ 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 ꯑꯩꯈꯣꯏ ꯏꯝꯄꯦꯛ ꯅ꯭ꯌꯨꯁꯇꯁꯨ ꯂꯥꯛꯑꯦ ꯍꯥꯏꯇꯥꯔꯦ꯫ ꯃꯔꯨꯑꯣꯏꯅ 33 kV ꯀꯛꯆꯤꯡ ꯈꯣꯡꯖꯣꯝ ꯂꯥꯏꯟ, ꯑꯗꯒꯤ ꯅꯣꯅꯦ, ꯆꯥꯟꯗꯦꯜ, ꯑꯗꯒꯤ ꯇꯣꯉꯥꯟ ꯇꯣꯉꯥꯟꯕ ꯃꯐꯝ ꯀꯌꯥ ꯑꯃ ꯍꯥꯏꯕ ꯇꯥꯔꯦ, ꯍꯧꯖꯤꯛꯁꯦ ꯃꯩ ꯃꯨꯠꯈ꯭ꯔꯦ ꯍꯥꯏꯕꯒꯤ ꯄꯥꯎꯁꯤ ꯁꯣꯝ ꯅꯥꯀꯟꯗꯅ ꯑꯃꯨꯛ ꯏꯝꯄ꯭ꯂꯣꯌꯤꯁꯤꯡꯒꯤ ꯀꯩꯅꯣ ꯑꯦꯖꯤꯇꯦꯁꯟꯁꯨ ꯂꯩꯔꯤꯕ, ꯑꯩꯈꯣꯏꯒꯤ ꯗꯤꯃꯥꯟ ꯀꯌꯥ ꯐꯪꯗꯕꯒꯤ ꯁꯤꯖ ꯋꯥꯛ ꯁ꯭ꯇ꯭ꯔꯥꯏꯛꯁꯨ ꯂꯩꯔꯤꯕ꯫ ꯁꯣꯝ ꯅꯥꯀꯟꯗꯅ ꯃꯩꯁꯨ ꯃꯊꯪ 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 ꯃꯨꯠꯁꯤꯜꯂꯛꯄꯁꯤꯗ ꯗꯤꯃꯥꯟ ꯇꯧꯔꯤꯕ ꯈꯣꯡꯖꯪ ꯆꯪꯁꯤꯜꯂꯤꯕꯁꯤꯡꯁꯤꯅ ꯃꯩꯁꯦ ꯑꯩꯈꯣꯏꯒꯤ ꯃꯌꯥꯝꯗꯗꯤ ꯑꯩꯈꯣꯏꯅ ꯃꯨꯊꯠꯄ ꯅꯠꯇꯦ ꯍꯥꯏꯔꯒꯁꯨ ꯃꯨꯠꯅꯕ ꯃꯔꯝ ꯑꯃ ꯑꯣꯏꯔꯕ꯭ꯔꯥ ꯍꯥꯏꯕꯒꯤ ꯋꯥꯍꯪꯁꯤ ꯂꯥꯛꯑꯦ꯫ ꯑꯗꯨꯅ ꯃꯁꯤꯒꯤ ꯃꯇꯥꯡꯁꯤꯗꯗꯤ ꯃꯌꯥꯝꯗ, ꯍꯥꯏꯕꯗꯤ ꯍꯧꯖꯤꯛꯁꯦ ꯏꯔꯥꯡ ꯇꯧꯔꯤꯉꯩ, ꯗꯤꯃꯥꯟ ꯇꯥꯜꯂꯤꯉꯩ ꯃꯇꯝ ꯑꯣꯏꯕꯅꯤꯅ ꯃꯌꯥꯝꯅꯁꯨ ꯃꯁꯤꯒꯤ ꯋꯥꯈꯜꯁꯦ ꯈꯟꯅꯕꯅꯤꯅ ꯃꯁꯤꯒꯤ ꯍꯥꯏꯔꯤꯕ ꯑꯩꯈꯣꯏꯒꯤ ꯁ꯭ꯇꯦꯁꯟ ꯃꯌꯥꯝꯁꯤꯗ ꯂꯣꯏꯅꯃꯛ ꯃꯨꯠꯂꯤꯁꯦ ꯍꯧꯖꯤꯛ ꯀꯥꯟꯆꯤꯄꯨꯔ ꯐꯤꯗꯔ ꯌꯥꯎꯔꯤ, ꯇꯣꯉꯥꯟ ꯇꯣꯉꯥꯟꯕ ꯃꯟꯇ꯭ꯔꯤꯄꯨꯈ꯭ꯔꯤ ꯐꯤꯗꯔ ꯌꯥꯎꯔꯤ, ꯁꯨꯒꯅꯨ ꯌꯥꯎꯔꯤ, ꯑꯗꯒꯤ ꯁꯖꯤꯛ ꯌꯥꯎꯔꯤ, ꯌꯥꯏꯔꯤꯄꯣꯛ ꯌꯥꯎꯔꯤ, ꯑꯗꯨꯒ ꯑꯌꯥꯝꯕ ꯑꯩꯈꯣꯏꯒꯤ ꯂꯩꯉꯥꯛꯀꯤ ꯁꯦꯀ꯭ꯔꯦꯇꯔꯤꯌꯦꯠꯇ ꯂꯩꯔꯤꯕ ꯕꯤꯜꯗꯤꯡꯁꯤꯡ ꯍꯥꯏꯕ ꯇꯥꯔꯦ, ꯃꯐꯝꯁꯤꯡ ꯃꯨꯠꯂꯦ꯫ ꯋꯥꯕꯒꯥꯏ ꯌꯥꯎꯔꯤ, ꯍꯤꯌꯥꯡꯊꯥꯡ ꯌꯥꯎꯔꯤ, ꯋꯥꯡꯈꯩ ꯌꯥꯎꯔꯤ, ꯋꯥꯉꯨ ꯌꯥꯎꯔꯤ, ꯍꯤꯌꯥꯡꯊꯥꯡ ꯂꯣꯏꯅꯃꯛ ꯌꯥꯎꯔꯤ꯫ ꯃꯁꯤ ꯃꯊꯪ ꯃꯊꯪ ꯍꯥꯏꯕ ꯇꯥꯔꯦ, ꯉꯍꯥꯟꯈꯩ ꯃꯁꯤ ꯌꯥꯗꯕꯒꯤ ꯁꯦꯝꯕ ꯑꯣꯏꯔꯒꯁꯨ ꯅꯠꯇ꯭ꯔꯒ ꯌꯥꯗꯕ ꯃꯇꯝꯗ ꯑꯩꯈꯣꯏꯒꯤ ꯑꯦꯝꯄ꯭ꯂꯣꯌꯤ ꯀꯥꯡꯕꯨꯁꯤꯡ ꯍꯥꯏꯕ ꯇꯥꯔꯦ, ꯊꯕꯛ ꯇꯧꯔꯤꯕꯁꯤꯡ ꯂꯥꯛꯑꯀꯥꯟꯗ ꯁꯦꯝꯕꯗꯨ ꯅꯠꯇꯕ, ꯍꯥꯏꯗꯤ ꯉꯍꯥꯟꯈꯩ ꯑꯩꯈꯣꯏꯒꯤ ꯁꯦꯝꯕ ꯆꯠꯂꯝꯃꯒꯁꯨ ꯍꯥꯏꯔꯤꯕ ꯃꯐꯝꯁꯤꯡ ꯑꯁꯤ ꯑꯃꯨꯛꯇ ꯄꯨꯂꯞ ꯃꯨꯠꯄ ꯍꯥꯏꯕꯁꯤ ꯆꯤꯡꯅꯗꯕ ꯉꯝꯗꯕ ꯍꯥꯏꯕ ꯇꯥꯔꯦ꯫ ꯑꯗꯣ ꯃꯁꯤ ꯃꯇꯥꯡꯗ ꯑꯩ ꯀꯔꯤ ꯊꯝꯕꯤꯅꯤꯡꯉꯦ ꯑꯣꯖꯥ? ꯑꯁꯤ ꯇꯁꯦꯡꯅ ꯌꯥꯗꯕꯅꯤ ꯍꯥꯏꯒꯗꯧꯔꯤꯕ꯭ꯔꯥ, ꯅꯠꯇ꯭ꯔꯒ ꯍꯥꯏꯔꯤꯕ ꯗꯤꯃꯥꯟ ꯑꯁꯤꯒ ꯃꯔꯤ ꯂꯩꯅꯅ ꯃꯨꯊꯠꯄꯅꯤ ꯍꯥꯏꯒꯗꯧꯔꯤꯕ꯭ꯔꯥ? ꯄ꯭ꯔꯦꯝꯆꯥꯟ, ꯗꯤꯃꯥꯟ ꯑꯁꯤꯒ ꯃꯔꯤ ꯂꯩꯅꯅ ꯃꯨꯊꯠꯄ ꯅꯠꯇꯦ꯫ ꯃꯔꯝꯗꯤ ꯃꯩꯁꯤ ꯉꯁꯥꯏꯒꯤ ꯇ꯭ꯔꯤꯞ ꯇꯧꯈ꯭ꯔꯕꯅꯤꯅ, ꯉꯁꯥꯏꯒꯤ ꯑꯩꯈꯣꯏꯅ ꯃꯦꯟꯇꯦꯅꯦꯟꯁꯁꯨ ꯉꯁꯥꯏꯒꯤ ꯑꯁꯇꯥꯏꯁꯤꯗꯤ ꯂꯣꯏꯅꯃꯛ ꯀꯣꯚꯔ ꯇꯧꯁꯤꯜꯂꯒ ꯂꯩꯔꯕꯅꯤ, ꯏꯝꯄ꯭ꯂꯣꯌꯤꯁꯤꯡꯒꯤ, ꯁ꯭ꯇꯥꯐꯁꯤꯡꯒꯤ ꯂꯩꯔꯕꯅꯤꯅ ꯑꯩꯈꯣꯏꯅ ꯊꯑꯣꯏꯅ ꯑꯇꯝꯅꯅ ꯃꯨꯊꯠꯄꯒꯤ ꯋꯥꯐꯝ ꯂꯩꯖꯗꯦ꯫ ꯃꯔꯝꯗꯤ ꯉꯁꯥꯏꯒꯤ ꯇ꯭ꯔꯤꯞ ꯇꯧꯈ꯭ꯔꯕ ꯑꯗꯩ ꯌꯥꯔꯛꯇ꯭ꯔꯕꯅꯤꯅ ꯑꯩꯈꯣꯏꯅ ꯅꯣ ꯃꯦꯟꯇꯦꯅꯦꯟꯁ ꯍꯥꯏꯅ ꯑꯩꯈꯣꯏꯒꯤ ꯀꯩꯅꯣꯗ ꯑꯩꯈꯣꯏꯒꯤ ꯃꯌꯥꯝ ꯑꯩꯈꯣꯏꯒꯤ ꯀꯃꯤꯇꯤ ꯐꯝꯃꯒ ꯑꯩꯈꯣꯏꯒꯤ ꯗꯤꯁꯤꯖꯟ ꯑꯃ ꯂꯧꯈꯤꯕꯅꯤꯅ ꯃꯩꯁꯤ ꯄ꯭ꯔꯖꯥꯅ ꯂꯥꯟꯅ ꯂꯧꯕꯤꯒꯅꯨ꯫ ꯉꯁꯥꯏꯒꯤ ꯊꯑꯣꯏꯅ ꯃꯨꯊꯠꯄꯒꯤ ꯋꯥꯐꯝ ꯂꯩꯖꯗꯦ ꯑꯩꯈꯣꯏꯒꯤ ꯀꯩꯅꯣꯗꯒꯤ, JACꯒꯤ ꯃꯥꯏꯀꯩꯗꯒꯤ꯫ ꯃꯁꯤꯃꯗꯤ ꯑꯩ ꯁꯦꯡꯗꯣꯛꯆꯒꯦ꯫ ꯑꯗꯨꯒ ꯀꯔꯤꯒꯨꯝꯕꯗ ꯑꯩꯈꯣꯏꯒꯤ ꯅꯝꯐꯨꯗ ꯁꯔꯀꯥꯔꯒꯤ ꯁꯥꯏꯠꯇꯒꯤ ꯐꯣꯔꯁ ꯁꯤꯖꯤꯟꯅꯔꯒ ꯑꯣꯏꯔꯣ, ꯑꯩꯈꯣꯏꯒꯤ ꯄ꯭ꯔꯖꯥꯁꯤꯡꯒꯤ ꯃꯥꯏꯀꯩꯗꯒꯤ ꯑꯣꯏꯔꯣ, ꯑꯩꯈꯣꯏꯒꯤ ꯀꯝꯄ꯭ꯂꯦꯟꯗ ꯅꯠꯇ꯭ꯔꯒ ꯑꯩꯈꯣꯏ ꯁꯕ ꯁ꯭ꯇꯦꯁꯟꯗ ꯑꯩꯈꯣꯏꯒꯤ ꯃꯩ ꯊꯥꯗꯕ ꯌꯥꯗꯦ ꯍꯥꯏꯕꯒꯤ ꯑꯩꯈꯣꯏꯒꯤ ꯅꯝꯐꯨ ꯍꯥꯐꯨꯗꯤ ꯇꯧꯕꯤꯒꯅꯨ꯫ ꯄ꯭ꯔꯖꯥ ꯃꯌꯥꯝ ꯑꯃꯗꯤ ꯒꯣꯔꯃꯦꯟꯒꯤ ꯁꯥꯏꯠꯇ ꯑꯩꯅ ꯑꯩꯈꯣꯏ JACꯒꯤ ꯃꯍꯨꯠ ꯁꯤꯟꯖꯔꯒ ꯑꯩ ꯃꯁꯤꯃꯇꯪꯒ ꯑꯩ ꯑꯄꯤꯜ ꯇꯧꯖꯒꯦ꯫ ꯃꯩꯗꯤ ꯇꯁꯦꯡꯅ ꯑꯩꯈꯣꯏꯅ ꯃꯨꯊꯠꯄꯒꯤ ꯋꯥꯐꯝ ꯂꯩꯖꯗꯦ꯫ ꯑꯩꯈꯣꯏ ꯍꯥꯟꯅ ꯃꯩ ꯃꯨꯊꯠꯂꯒ ꯑꯩꯈꯣꯏ ꯑꯁꯇꯥꯏ ꯇꯧꯁꯤ ꯍꯥꯏꯕꯒꯤ ꯗꯤꯁꯤꯖꯟ ꯂꯧꯕꯁꯨ ꯂꯩꯖꯗꯦ꯫ ꯃꯔꯝꯗꯤ ꯑꯩꯈꯣꯏꯒꯤ ꯃꯦꯟꯇꯦꯅꯦꯟꯁꯇꯤ ꯇꯧꯔꯒꯨꯝꯁꯤ, ꯅꯣ ꯃꯦꯟꯇꯦꯅꯦꯟꯁ ꯑꯩꯈꯣꯏꯒꯤ ꯍꯥꯏꯅ ꯑꯗꯨꯃꯥꯏꯅ ꯋꯥꯔꯦꯞꯇꯣ ꯑꯗꯨꯃꯥꯏꯅ ꯂꯧꯖꯈꯤꯕꯅꯦꯅ ꯊꯝꯖꯒꯦ꯫ ꯑꯣꯀꯦ, ꯃꯩ ꯃꯨꯊꯠꯄ ꯅꯠꯇꯦ ꯍꯥꯏꯕꯅꯤ, ꯑꯗꯨꯕꯨ ꯃꯦꯟꯇꯦꯅꯦꯟꯁ ꯇꯧꯗꯕꯗꯒꯤ ꯃꯨꯠꯄꯅꯤ ꯍꯥꯏꯕꯅꯤ꯫ ꯑꯗꯨ ꯑꯣꯏꯇꯥꯔꯒꯗꯤ ꯃꯦꯟꯇꯦꯅꯦꯟꯁ ꯇꯧꯕꯒ ꯃꯩ ꯃꯨꯊꯠꯄꯒ ꯑꯅꯤꯁꯤ ꯌꯥꯝꯅ ꯃꯔꯤ ꯂꯩꯅꯕꯒꯤ ꯃꯑꯣꯡ ꯑꯃꯗꯤ ꯂꯩꯔꯤ꯫ ꯑꯩ ꯃꯈꯥ ꯇꯥꯖꯕꯁꯤ ꯑꯩꯈꯣꯏꯒꯤ ꯑꯣꯖꯥ ꯆꯤꯡꯂꯦꯟ ꯂꯥꯛꯆꯒꯦ꯫ ꯑꯣꯖꯥ, ꯃꯔꯨꯑꯣꯏꯅ ꯃꯅꯤꯄꯨꯔꯗ ꯑꯩꯈꯣꯏꯒꯤ ꯗꯤꯃꯥꯟ ꯑꯃ ꯇꯥꯟꯕ, ꯀꯔꯤꯒꯨꯝꯕ ꯐꯪꯅꯕ ꯈꯣꯡꯖꯪ ꯑꯃ ꯆꯪꯁꯤꯜꯂꯛꯄꯁꯤ, ꯂꯩꯔꯤꯕ ꯗꯤꯃꯥꯟ ꯇꯥꯜꯂꯤꯕ ꯃꯤꯑꯣꯏꯁꯤꯡ ꯑꯗꯨꯒ ꯑꯗꯨꯒ ꯂꯩꯉꯥꯛꯀ ꯑꯣꯏꯅ ꯆꯠꯄꯒꯤ ꯃꯍꯨꯠꯇ ꯃꯁꯤꯒꯤ, ꯍꯥꯏꯕꯗꯤ ꯗꯤꯃꯥꯟ ꯇꯥꯟꯕꯁꯤꯅ ꯃꯔꯝ ꯑꯣꯏꯔꯀꯥꯟꯗ ꯃꯤꯌꯥꯝꯗ ꯍꯦꯛ ꯍꯦꯛ ꯁꯣꯛꯍꯟꯕꯁꯤ ꯌꯥꯝ ꯆꯥꯎꯅ ꯊꯣꯛꯏ꯫ ꯑꯣꯖꯥꯁꯤꯡꯒꯤ 7P ꯗꯤꯃꯥꯟ ꯇꯥꯜꯂꯤ, ꯀ꯭ꯂꯥꯁ ꯂꯧꯗꯦ, ꯁꯤꯁ ꯋꯥꯔꯛ ꯇꯧꯏ꯫ ꯇꯣꯉꯥꯟ ꯇꯣꯉꯥꯟꯕ ꯗꯤꯄꯥꯔꯠꯃꯦꯟ ꯃꯌꯥꯝ ꯑꯃ ꯇꯧꯕ ꯃꯇꯝꯗꯁꯨ ꯃꯁꯤꯅ ꯃꯔꯝ ꯑꯣꯏꯔꯒ ꯄ꯭ꯔꯖꯥ ꯃꯌꯥꯝꯗ ꯁꯣꯛꯄ ꯃꯌꯥꯝ ꯑꯃꯁꯨ ꯌꯥꯎꯏ꯫ ꯑꯗꯨꯕꯨ ꯃꯁꯤ ꯂꯩꯉꯥꯛꯁꯤꯅ ꯑꯁꯤꯒꯨꯝꯕꯒꯤ ꯍꯩꯅꯕꯁꯤ ꯁꯨꯃꯛ ꯊꯝꯕꯗꯒꯤ, ꯍꯥꯏꯕꯗꯤ ꯑꯁꯤꯒꯨꯝꯕ ꯗꯤꯃꯥꯟ ꯑꯃ ꯇꯧꯔꯒꯗꯤ, ꯅꯠꯇ꯭ꯔꯒꯅ ꯗꯤꯃꯥꯟ ꯇꯧꯔꯤꯕꯁꯤꯡꯅꯁꯨ ꯑꯁꯤꯒꯨꯝꯕ ꯈꯣꯡꯖꯪ ꯑꯃ ꯆꯪꯁꯤꯜꯂꯒꯗꯤ ꯂꯩꯉꯥꯛꯁꯤꯅ ꯁꯣꯏꯗꯅ ꯌꯦꯡꯉꯛꯀꯅꯤ ꯍꯥꯏꯕꯒꯤ ꯊꯥꯖꯕꯁꯤ ꯑꯗꯨꯝ ꯂꯩꯈꯤꯕꯒꯤ ꯃꯃꯤ ꯑꯃ ꯆꯥꯎꯅ ꯇꯥꯕ꯫ ꯃꯔꯨꯑꯣꯏꯅ ꯑꯣꯖꯥꯁꯤꯡꯒꯤꯕꯨ ꯌꯦꯡꯉꯣ, ꯅꯠꯇ꯭ꯔꯒ ꯏꯚꯟ ꯉꯁꯤꯒꯤ ꯑꯩꯈꯣꯏꯒꯤ ꯍꯧꯖꯤꯛ ꯍꯧꯖꯤꯛꯃꯛ ꯑꯦꯝꯄ꯭ꯂꯣꯌꯤꯁ ꯍꯥꯏꯇꯥꯔꯦ, ꯏꯂꯦꯛꯇ꯭ꯔꯤꯁꯤꯇꯤꯒꯤ, ꯑꯗꯨꯅ ꯍꯥꯟꯅ ꯐꯖꯅ ꯋꯥꯔꯤ ꯁꯥꯟꯅꯔꯀꯥꯟꯗ ꯑꯩꯈꯣꯏꯒꯤ ꯑꯀꯟꯕ ꯈꯣꯡꯖꯪꯁꯤꯡ, ꯃꯤꯌꯥꯝꯗ ꯁꯣꯛꯄ ꯌꯥꯕ, ꯃꯤꯌꯥꯝꯗ ꯁꯣꯛꯍꯟꯕ ꯌꯥꯕ ꯈꯣꯡꯖꯪꯁꯤꯡꯁꯤ ꯂꯥꯛꯇ꯭ꯔꯤꯉꯩꯗ ꯅꯥꯀꯜ ꯑꯅꯤꯃꯛ ꯎꯅꯔꯒ ꯋꯥꯔꯤ ꯁꯥꯟꯅꯕꯒꯤ ꯋꯥꯐꯝꯁꯤ ꯑꯩꯈꯣꯏꯒꯤ ꯃꯅꯤꯄꯨꯔ ꯂꯩꯉꯥꯛꯇ ꯏꯔꯩ ꯂꯩꯇꯕꯒꯤ ꯃꯃꯤ ꯑꯃ ꯆꯥꯎꯅ ꯇꯥꯏ꯫ ꯍꯥꯏꯕꯗꯤ ꯑꯩꯈꯣꯏꯒꯤ ꯍꯥꯟꯅ ꯉꯥꯛꯊꯣꯛꯍꯧꯗ꯭ꯔꯤꯉꯩꯗ ꯍꯥꯟꯅ ꯍꯦꯟꯖꯜꯂꯛꯄ ꯍꯥꯏꯕ ꯇꯥꯔꯦ꯫ ꯑꯩꯈꯣꯏꯅ "Prevention is better than cure" ꯗꯤ ꯍꯥꯏꯅꯩ꯫ ꯑꯗꯨꯕꯨ ꯃꯁꯤ ꯍꯥꯏꯅꯔꯒꯁꯨ, ꯁꯔꯀꯥꯔꯒꯤ ꯃꯦꯁꯤꯅꯔꯤ ꯀꯌꯥ ꯑꯃꯅ ꯃꯁꯤ ꯍꯟꯖꯟ ꯍꯟꯖꯟ ꯄꯜꯂꯒꯁꯨ, ꯊꯕꯛꯇꯗꯤ ꯍꯦꯛ ꯍꯦꯛ ꯁꯤꯒꯨꯝꯕꯁꯤ ꯍꯦꯛ ꯀꯥꯎꯕꯤꯕꯗꯧꯅ ꯇꯧꯕ, ꯏꯔꯥꯡ ꯍꯧꯔꯛꯑꯀꯥꯟꯗ, ꯃꯤꯌꯥꯝꯅ ꯁꯣꯛꯑꯀꯥꯟꯗ ꯍꯦꯛ ꯍꯦꯛ ꯔꯤꯑꯦꯛ ꯇꯧꯕꯒꯤ ꯆꯠꯅꯕꯤ ꯑꯃ ꯍꯦꯛ ꯂꯩꯒꯨꯝ ꯇꯧꯏ꯫ ꯀꯩ ꯊꯝꯕꯤꯅꯤꯡꯉꯤ, ꯑꯣꯖꯥ? ꯑꯍꯥꯟꯕꯒꯤ ꯔꯥꯎꯟꯁꯤꯗ ꯑꯩꯅ ꯊꯝꯖꯅꯤꯡꯕꯁꯤ, ꯌꯥꯝꯅ ꯖꯦꯅ꯭ꯋꯤꯟ ꯑꯣꯏꯕ ꯗꯤꯃꯥꯟꯅꯤ, ꯁꯤ ꯃꯈꯣꯏ ꯂꯣꯏꯅ ꯌꯥꯅꯔꯦ꯫ ꯑꯗꯨꯒ ꯃꯥꯒꯤ ꯍꯧꯔꯤꯕ ꯃꯇꯝꯁꯦ, ꯁꯤꯁꯨ ꯑꯩꯗꯤ ꯔꯣꯡ ꯇꯥꯏꯝꯅꯤ ꯍꯥꯏꯅꯤꯡꯗꯦꯕ꯫ ꯂꯩꯔꯤꯕ ꯗꯤꯕꯂꯞꯃꯦꯟ ꯃꯌꯥꯝ, ꯑꯩꯈꯣꯏ ꯈꯕꯔꯗ ꯀꯔꯤꯗ ꯊꯣꯛꯏꯕ, ꯎꯔꯤꯕ ꯃꯌꯥꯝꯁꯤꯗ ꯑꯩꯈꯣꯏꯅ ꯈꯪꯉꯦ, ꯃꯁꯤ ꯌꯥꯝꯅ ꯔꯥꯏꯠ ꯇꯥꯏꯝꯅꯤ꯫ ꯑꯗꯨꯒ ꯖꯦꯅ꯭ꯋꯤꯟ ꯗꯤꯃꯥꯟꯅꯤ, ꯑꯗꯨꯒ ꯔꯥꯏꯠ ꯇꯥꯏꯝꯅꯤ꯫ ꯑꯣꯟꯂꯤ ꯊꯤꯡ ꯏꯁ, ꯃꯥꯒꯤ ꯎꯄꯥꯏꯁꯦ, ꯍꯥꯏꯗꯤ ꯃꯁꯤꯒꯤ ꯃꯩꯒꯤ ꯊꯕꯛ ꯇꯧꯔꯤꯕ ꯀꯥꯡꯕꯨꯁꯤꯡꯗꯗꯤ ꯃꯈꯣꯏꯗꯤ, ꯃꯈꯣꯏꯅ ꯊꯕꯛ ꯂꯦꯞꯄꯛꯄ ꯃꯇꯝꯗ, ꯉꯁꯥꯏꯒꯤ ꯍꯥꯏꯔꯤꯕ ꯃꯌꯥꯝꯁꯤ ꯊꯣꯔꯛꯀꯗꯣꯏꯅꯦꯕ꯫ ꯍꯥꯏꯗꯤ ꯃꯩ ꯃꯨꯠꯄꯒꯤ ꯋꯥ ꯂꯥꯛꯀꯅꯤ, ꯑꯗꯒꯤ ꯉꯁꯥꯏ ꯍꯧꯖꯤꯛ ꯃꯦꯟꯇꯦꯅꯦꯟꯁꯀꯤ ꯀꯔꯤꯒꯤ ꯍꯧꯖꯤꯛ ꯇꯧꯅꯔꯤꯕ ꯃꯌꯥꯝꯗꯣ꯫ ꯑꯗꯨꯅ ꯏꯔꯣꯏ ꯂꯣꯏꯕꯗ ꯑꯃꯨꯛ ꯀꯩꯗꯧꯔꯦ? ꯃꯥꯒꯤ ꯔꯨꯠꯇꯨꯗ ꯊꯤꯕꯒꯤ ꯃꯍꯨꯠꯇ, ꯍꯥꯏꯗꯤ ꯀꯔꯤꯗꯒꯤ ꯍꯧꯔꯛꯏꯅꯣ ꯍꯥꯏꯅ ꯊꯤꯕꯒꯤ ꯃꯍꯨꯠꯇ, ꯃꯥꯒꯤ ꯎꯄꯥꯏꯗꯨꯗ ꯑꯣꯏꯅ ꯃꯌꯥꯝꯁꯤ ꯌꯦꯡꯉꯛꯑꯅꯤ꯫ ꯑꯗꯨꯅ ꯏꯔꯣꯏ ꯂꯣꯏꯕꯗꯗꯤ ꯚꯤꯛꯇꯤꯝ ꯑꯣꯏꯔꯒ ꯂꯩꯔꯤꯕ ꯑꯩꯈꯣꯏ ꯏꯝꯄ꯭ꯂꯣꯌꯤꯁꯤꯡꯗꯣ, ꯃꯗꯨꯗ ꯑꯩꯈꯣꯏꯒꯤ ꯕ꯭ꯂꯦꯃꯤꯡ, ꯚꯤꯛꯇꯤꯝ ꯕ꯭ꯂꯦꯃꯤꯡꯒꯤ ꯄꯣꯠꯁꯤ ꯑꯃꯨꯛ ꯂꯥꯛꯅꯕꯒꯤ ꯐꯤꯕꯝꯁꯤ ꯂꯥꯛꯄ꯫ ꯑꯗꯨꯒꯤ ꯋꯥꯗꯨꯅꯦꯕ ꯍꯧꯖꯤꯛ ꯂꯩꯔꯤꯁꯦ꯫ ꯑꯗꯣ ꯍꯧꯖꯤꯛ ꯉꯁꯥꯏ ꯑꯩꯈꯣꯏ ꯍꯥꯏꯈ꯭ꯔꯦ, ꯉꯁꯥꯏꯒꯤ JACꯒꯤ ꯃꯥꯏꯀꯩꯗꯒꯤ ꯊꯝꯈ꯭ꯔꯦ, ꯋꯥꯔꯤꯁꯤ ꯃꯥꯡꯂꯝꯆꯠꯇ ꯀꯌꯥꯔꯛ ꯁꯥꯈ꯭ꯔꯦ, ꯑꯗꯒꯤ ꯃꯥꯒꯤ MOU ꯏꯅꯈꯤꯕꯒꯤ ꯋꯥ, ꯃꯗꯨꯒꯤ ꯋꯥꯔꯤ ꯃꯌꯥꯝꯗꯣ ꯑꯩꯈꯣꯏꯗ ꯇꯝꯈ꯭ꯔꯦ, ꯑꯩꯈꯣꯏ ꯇꯥꯔꯦꯕꯀꯣ꯫ ꯑꯗ ꯑꯣꯟꯂꯤ ꯊꯤꯡ ꯏꯁ ꯍꯧꯖꯤꯛ ꯂꯥꯛꯏꯁꯤ ꯃꯗꯨ ꯊꯕꯛꯇ ꯑꯣꯜꯂꯛꯇꯕ, ꯑꯗꯒꯤ ꯑꯃꯔꯣꯝꯗ ꯏꯂꯦꯛꯁꯟꯗꯤ ꯅꯛꯁꯜꯂꯛꯄ꯫ ꯑꯗ ꯏꯂꯦꯛꯁꯟ ꯅꯛꯁꯜꯂꯛꯄꯁꯤꯗ ꯑꯩꯈꯣꯏꯅ ꯈꯕꯔ ꯀꯥꯒꯖ ꯀꯌꯥ, ꯏꯂꯦꯛꯇ꯭ꯔꯣꯅꯤꯛ ꯃꯦꯗꯤꯌꯥꯗ ꯎꯔꯦ, ꯀꯧꯔꯤꯕ ꯊꯕꯛ ꯃꯌꯥꯝ, ꯇꯧꯔꯤꯕ ꯃꯌꯥꯝ, ꯃꯁꯤꯗꯩꯁꯤꯗ, ꯑꯗꯒꯤ ꯍꯧꯖꯤꯛꯀꯤ ꯍꯥꯏꯗꯤ ꯏꯂꯦꯛꯁꯟ ꯃꯃꯥꯡꯁꯤ ꯇꯧꯅꯔꯤꯕ ꯃꯌꯥꯝꯁꯤ ꯂꯣꯏꯅ ꯎꯔꯕꯅꯦꯕꯀꯣ꯫ ꯑꯗꯒꯤ ꯑꯩꯈꯣꯏꯒꯤ ꯁꯦ ꯗꯤꯃꯥꯟ ꯇꯧꯔꯝꯕ ꯈꯔꯁꯨ ꯑꯗꯨꯝ ꯑꯩꯈꯣꯏ ꯐꯪꯈꯤꯕꯁꯨ ꯌꯥꯎꯈ꯭ꯔꯦ꯫ ꯑꯩꯈꯣꯏꯒꯤ ꯏꯂꯦꯛꯁꯟ ꯅꯛꯁꯜꯂꯛ ꯑꯗꯣ ꯆꯤꯡꯂꯦꯟꯒꯤꯁꯦ ꯃ꯭ꯌꯨꯠꯇ ꯂꯩꯈꯤꯕ ꯃꯥꯜꯂꯦ꯫ ꯌꯥꯔꯒꯗꯤ ꯑꯝꯇꯪ, ꯌꯦꯁ꯫ ꯃꯈꯥ ꯇꯥꯕꯤꯌꯨ, ꯁꯥꯔ꯫ ꯇꯥꯕꯤꯔꯤꯀꯣ? ꯑꯗꯨꯅ ꯏꯂꯦꯛꯁꯟ ꯃꯇꯥꯡ ꯍꯥꯏꯇꯥꯔꯦ, ꯑꯩꯈꯣꯏ ꯁꯤ ꯑꯣꯟ ꯑꯦꯐ ꯑꯣꯐ ꯏꯂꯦꯛꯁꯟ, ꯏꯂꯦꯛꯁꯟꯁꯤ ꯍꯧꯖꯤꯛ ꯐꯤꯔꯥꯟ ꯊꯤꯠꯄ ꯍꯧꯅꯔꯦ, ꯂꯩꯀꯥꯏ ꯂꯩꯀꯥꯏꯗ, ꯀꯣꯟꯁꯇꯤꯇ꯭ꯋꯦꯟꯁꯤꯗ ꯀꯦꯝꯄꯦꯟꯁꯤ ꯀꯟꯅ ꯆꯠꯊꯕ ꯍꯧꯅꯔꯦ꯫ ꯍꯧꯖꯤꯛꯁꯤ ꯄ꯭ꯔꯥꯏꯌꯣꯔꯤꯇꯤꯁꯤ ꯏꯂꯦꯛꯁꯟꯗ ꯑꯣꯏꯔꯛꯑꯕꯅꯤꯅ, ꯑꯗꯣ ꯃꯈꯣꯏꯒꯤ ꯂꯤꯁꯥꯡꯁꯤꯅ ꯇꯥꯜꯂꯛꯄ ꯖꯦꯅꯨꯏꯟ ꯗꯤꯃꯥꯟꯗꯨꯃꯗꯤ ꯃꯗꯨꯗꯤ ꯅꯥꯊꯩꯔꯒ ꯊꯅꯝꯃꯦ ꯍꯥꯏꯕꯒꯤ ꯋꯥꯐꯝꯗꯨ ꯑꯣꯏꯔꯛꯏꯕ꯫ ꯑꯗꯨꯅ ꯑꯩꯅ ꯏꯍꯥꯟ ꯍꯥꯟꯕꯒꯤ ꯔꯥꯎꯟꯁꯤ ꯊꯝꯖꯅꯤꯡꯕꯁꯤ, ꯗꯤꯃꯥꯟꯁꯤꯃꯗꯤ ꯑꯩꯈꯣꯏ ꯁꯣꯂꯤꯗꯔꯤꯇꯤ ꯎꯠꯐꯝ ꯊꯣꯛꯑꯦꯕ꯫ ꯑꯩꯈꯣꯏ ꯄꯨꯝꯅꯃꯛꯅ ꯁꯣꯂꯤꯗꯔꯤꯇꯤ ꯎꯠꯐꯝ ꯊꯣꯛꯏ꯫ ꯑꯗꯣ ꯑꯩ ꯉꯥꯡꯖꯔꯤꯕ ꯑꯩꯁꯨ ꯁꯣꯂꯤꯗꯔꯤꯇꯤ ꯑꯩ ꯎꯠꯆꯔꯤ ꯍꯥꯏꯇꯥꯔꯦ ꯏꯝꯄ꯭ꯂꯣꯌꯤꯁꯤꯡꯒꯤ꯫ ꯃꯔꯝꯗꯤ ꯗꯤꯃꯥꯟꯗꯨ ꯌꯥꯝ ꯖꯦꯅꯨꯏꯟ ꯑꯣꯏꯌꯦꯕ꯫ ꯃꯔꯝꯗꯤ ꯁꯤꯗ ꯑꯩꯈꯣꯏꯒꯤ ꯊꯕꯛ ꯇꯧꯔꯤꯕ ꯏꯝꯄ꯭ꯂꯣꯌꯤꯁꯤꯡꯁꯦ ꯌꯥꯝ ꯁꯦꯡꯅ ꯍꯥꯏꯔꯒꯗꯤ ꯃꯈꯣꯏꯁꯦ ꯑꯩꯈꯣꯏꯅ ꯐ꯭ꯔꯟꯠ ꯂꯥꯏꯟ ꯋꯥꯔꯤꯌꯔ ꯍꯥꯏꯗꯣ, ꯀꯣꯔꯣꯅꯥ ꯋꯥꯔꯤꯌꯔ ꯀꯥꯏꯅ ꯑꯩꯈꯣꯏꯅ ꯍꯦꯜꯊꯀꯤ ꯑꯗꯨꯒ ꯁꯤꯗ ꯊꯕꯛ ꯇꯧꯔꯤꯕ ꯑꯩꯈꯣꯏꯒꯤ ꯍꯦꯜꯊ ꯋꯥꯔꯀꯔꯁꯤꯡꯗ ꯍꯥꯏꯔꯤꯕ ꯃꯤꯡꯊꯣꯟꯗꯨ ꯑꯗꯨ ꯃꯈꯣꯏꯗꯨꯁꯨ ꯆꯞ ꯆꯥꯅ ꯄꯤꯒꯗꯕꯅꯦꯕ꯫ ꯃꯔꯝꯗꯤ ꯃꯣꯏ ꯏꯁꯦꯟꯁꯤꯌꯦꯜ ꯁꯥꯔꯚꯤꯁꯇ ꯋꯥꯇꯔꯒꯤ ꯇꯧꯔꯤꯕ, ꯑꯗꯒꯤ ꯑꯩꯈꯣꯏ ꯃꯩꯒꯤ ꯇꯧꯔꯤꯕ ꯀꯥꯡꯕꯨꯁꯤꯡꯁꯤꯗꯤ 24 ꯑꯋꯥꯔꯁꯤ ꯃꯣꯏꯁꯤ ꯇꯨꯝꯗ ꯆꯥꯗꯅ ꯇꯧꯔꯤꯕꯅꯤꯅ, ꯇꯁꯦꯡꯅ ꯐ꯭ꯔꯟꯠ ꯂꯥꯏꯟꯗ ꯊꯕꯛ ꯇꯧꯔꯤꯕ, ꯄꯦꯟꯗꯦꯃꯤꯛ ꯃꯇꯝꯗꯁꯨ ꯑꯩꯈꯣꯏꯒꯤ ꯐ꯭ꯔꯟꯠ ꯂꯥꯏꯟꯗ ꯆꯣꯡꯊꯣꯛꯇꯨꯅ ꯇꯧꯔꯤꯕ, ꯄꯦꯟꯗꯦꯃꯤꯛꯀꯤ ꯃꯃꯥꯡ ꯑꯃꯁꯨꯡ ꯃꯇꯨꯡꯗꯁꯨ ꯇꯧꯗꯣꯔꯤꯕꯁꯤ ꯃꯣꯏꯅꯦꯕ꯫ ꯑꯗꯨꯅ ꯇꯁꯦꯡꯅ ꯃꯣꯏꯅ ꯄꯤꯔꯤꯕ, ꯁꯃꯥꯖꯗ ꯄꯤꯔꯤꯕ, ꯂꯩꯕꯥꯛꯁꯤꯗ ꯄꯤꯔꯤꯕ, ꯃꯤꯌꯥꯝꯗ ꯄꯤꯔꯤꯕ ꯀꯣꯟꯇ꯭ꯔꯤꯕ꯭ꯌꯨꯁꯟꯁꯤ ꯃꯁꯤꯒꯤꯗꯃꯛꯇ ꯑꯩꯈꯣꯏ ꯏꯀꯥꯏ ꯈꯨꯝꯅꯐꯝ ꯊꯣꯛꯑꯦꯕ, ꯁꯤꯒꯤ ꯑꯈꯟꯅꯕ ꯋꯥꯔꯀꯔꯁꯤꯡꯁꯤꯃꯗꯤ꯫ ꯑꯗꯨꯅ ꯃꯁꯥꯏꯁꯤꯗ ꯑꯩꯈꯣꯏꯅ ꯁꯣꯂꯤꯗꯔꯤꯇꯤ, ꯗꯤꯃꯥꯟꯁꯤꯒꯤꯗꯃꯛꯇꯗꯤ ꯑꯩꯈꯣꯏꯅ ꯁꯣꯂꯤꯗꯔꯤꯇꯤ ꯎꯠꯐꯝ ꯊꯣꯛꯏ꯫ ꯑꯗꯨꯒ ꯖꯦꯅꯨꯏꯟ ꯑꯣꯏꯕ ꯗꯤꯃꯥꯟꯁꯨꯅꯦꯕ꯫ ꯖꯦꯅꯨꯏꯟ ꯑꯣꯏꯕ ꯗꯤꯃꯥꯟꯅꯦ ꯍꯥꯏꯕ ꯑꯥꯔꯊꯗꯤ ꯑꯩꯒꯤ ꯉꯁꯥꯏꯒꯤ ꯁꯨꯖꯔꯤꯕ ꯈꯨꯠꯁꯨꯃꯟꯁꯦ ꯃꯁꯤ ꯃꯇꯝꯒ ꯆꯨꯅꯅ ꯍꯥꯏꯇꯥꯔꯦ, ꯃꯇꯝꯒ ꯆꯨꯅꯅ ꯍꯦꯟꯒꯠꯄ꯫ ꯃꯁꯤ ꯑꯩꯈꯣꯏꯒꯤ ꯒꯚꯔꯟꯃꯦꯟꯠꯇ ꯅꯠꯇꯦ, ꯑꯗꯒꯤ ꯃꯥꯒꯤ ꯀꯝꯄꯦꯅꯤꯗ ꯅꯠꯇꯦ, ꯑꯗꯨꯒ ꯃꯥꯒꯤ ꯄ꯭ꯔꯥꯏꯚꯦꯠꯀꯤꯗ ꯅꯠꯇꯦ, ꯄꯨꯝꯅꯃꯛꯁꯤ ꯃꯁꯤ ꯑꯩꯈꯣꯏꯒꯤ ꯃꯤꯅꯤꯃꯝ ꯋꯦꯖ ꯍꯥꯏꯅ ꯑꯩꯈꯣꯏꯅ ꯍꯥꯏꯔꯤꯁꯦ꯫ ꯃꯤꯅꯤꯃꯝ ꯋꯦꯖ ꯍꯥꯏꯅ ꯍꯥꯏꯔꯤꯁꯤ 7 ꯄꯦꯒꯤ ꯃꯇꯨꯡ ꯏꯟꯅ ꯈ꯭ꯋꯥꯏꯗꯒꯤ ꯄꯤꯛꯄ ꯑꯩꯈꯣꯏꯒꯤ ꯁꯦꯟꯐꯝꯁꯤ ꯀꯌꯥ ꯑꯣꯏꯗꯣꯏꯅꯣ, ꯀꯔꯤꯅꯣꯁꯦ ꯑꯩꯈꯣꯏ ꯂꯣꯏ ꯈꯪꯉꯕꯅꯦꯕ꯫ ꯑꯗꯨꯅ ꯍꯧꯖꯤꯛꯇꯤ 8 ꯄꯦꯒꯤ ꯋꯥ ꯂꯥꯛꯑꯕꯅꯤ꯫ ꯑꯗꯨꯅ ꯃꯁꯤꯗ ꯑꯩꯈꯣꯏꯅ ꯀꯝꯄꯦꯔꯤꯖꯟꯁꯤ ꯄꯤꯕ ꯅꯠꯇꯕ, ꯒꯚꯔꯟꯃꯦꯟꯠꯀꯤ ꯊꯕꯛ ꯇꯧꯔꯤꯕ ꯅꯠꯇ꯭ꯔꯒꯅ ꯁꯤꯒ ꯑꯗꯒꯤ ꯑꯩꯈꯣꯏ ꯊꯕꯛ ꯇꯧꯗꯕ ꯃꯤ ꯑꯃꯒꯤ ꯑꯗꯨꯃꯥꯏꯅ ꯀꯝꯄꯦꯔꯤꯖꯟ ꯄꯤꯍꯜꯂꯒ ꯍꯦꯛ ꯃꯥꯡꯍꯟꯕꯗꯧꯅ ꯍꯦꯛ ꯇꯧꯋꯦꯕꯀꯣ꯫ ꯑꯗꯨ ꯅꯠꯇꯕ, ꯍꯥꯏꯗꯤ ꯃꯈꯣꯏꯒ ꯊꯕꯛ ꯇꯧꯃꯤꯟꯅꯔꯛꯄ, ꯃꯈꯣꯏꯒ ꯉꯁꯥꯏꯒꯤ ꯃꯥꯟꯅꯅ ꯁꯨꯃꯤꯟꯅꯔꯛꯄ ꯃꯌꯥꯝꯗꯨꯗꯤ, ꯃꯗꯨꯗꯤ ꯃꯥꯒꯤ ꯈꯨꯠꯁꯨꯃꯟꯗꯨ ꯃꯇꯝꯒ ꯆꯨꯅꯅ ꯈꯔꯈꯩ ꯐꯪꯈ꯭ꯔꯕꯅꯤ꯫ ꯑꯗꯣ ꯐꯪꯕ ꯍꯥꯏꯁꯤ ꯑꯩꯈꯣꯏꯅ ꯈꯨꯠꯁꯨꯃꯟ ꯄꯥꯕꯁꯤ ꯃꯥꯒꯤ ꯏꯟꯐ꯭ꯂꯦꯁꯟ ꯀꯥꯎꯟ ꯇꯧꯋꯦꯕ꯫ ꯄꯣꯠꯀꯤ ꯃꯃꯜ ꯍꯦꯟꯒꯠꯂꯛꯄꯒꯤ ꯆꯥꯡ, ꯑꯗꯨꯒ ꯂꯣꯏꯅꯅ ꯑꯩꯈꯣꯏ ꯈꯨꯠꯁꯨꯃꯟꯁꯤꯒ ꯃꯗꯨ ꯅꯩꯅꯔꯛꯀꯗꯣꯏꯅꯤ꯫ ꯍꯥꯏꯗꯤ ꯑꯩꯈꯣꯏ ꯏꯟꯗꯁꯇ꯭ꯔꯤꯌꯦꯜ ꯋꯥꯔꯀꯔꯒꯤꯒ ꯄꯥꯔꯤꯁꯦ ꯑꯗꯨꯋꯥꯏꯗ ꯄꯥꯔꯛꯏꯅꯦꯕ꯫ ꯁꯨꯃꯥꯏꯅ ꯇꯧꯗꯅ ꯑꯩꯈꯣꯏꯒꯤ ꯃꯇꯝ ꯆꯥꯅ ꯆꯥꯅ ꯍꯦꯟꯒꯠꯐꯝ ꯊꯣꯛꯄ ꯃꯥꯒꯤ ꯈꯨꯠꯁꯨꯃꯟꯗꯨ ꯃꯗꯨ ꯍꯦꯟꯒꯠꯂꯛꯇꯕꯗꯒꯤ ꯃꯗꯨꯒꯤ ꯈꯨꯠꯁꯨꯃꯟꯒꯤ ꯗꯥꯕꯤꯅꯦꯕ ꯁꯤꯗꯤ꯫ ꯍꯥꯏꯗꯤ ꯁꯤꯒꯤꯁꯤ ꯌꯥꯝ ꯁꯦꯡꯅ ꯍꯥꯏꯔꯒꯗꯤ ꯈꯨꯠꯁꯨꯃꯟ ꯑꯃꯁꯨꯡ ꯃꯣꯏꯒꯤ ꯂꯩꯔꯤꯕ ꯏꯝꯄ꯭ꯂꯣꯌꯤꯁꯤꯡꯒꯤ ꯋꯦꯜꯐꯤꯌꯥꯔꯒꯤ, ꯃꯈꯣꯏꯒꯤ ꯁꯣꯁꯦꯜ ꯁꯦꯐꯇꯤꯒꯤ, ꯑꯗꯨꯒ ꯃꯔꯤ ꯂꯩꯅꯕ ꯑꯗꯨꯒꯨꯝꯕ ꯃꯈꯜꯒꯤ ꯗꯤꯃꯥꯟ ꯑꯃꯅꯤ꯫ ꯑꯗꯨꯗ ꯃꯣꯏꯅ ꯂꯩꯔꯨꯔꯤꯕ ꯃꯐꯝꯗꯨꯅ ꯃꯤꯌꯥꯝ ꯄꯨꯝꯕꯗ ꯑꯩꯈꯣꯏꯒꯤ ꯀꯥꯟꯅꯕ ꯐꯪꯍꯜꯂꯤꯕ, ꯍꯥꯏꯗꯤ ꯑꯩꯈꯣꯏꯒꯤ ꯅꯣ ꯂꯥꯏꯠ, ꯅꯣ ꯂꯥꯏꯐ꯫ ꯍꯥꯏꯗꯤ ꯍꯧꯖꯤꯛꯀꯤ ꯃꯇꯝꯗꯗꯤ ꯄꯤꯁꯛ ꯄꯤꯛꯏꯕ ꯑꯉꯥꯡ ꯐꯥꯎꯗ, ꯑꯗꯩ ꯑꯣꯟꯂꯥꯏꯟ ꯃꯇꯝꯅꯤ ꯍꯧꯖꯤꯛ, ꯃꯩ ꯐꯪꯗꯕ ꯃꯇꯝꯁꯤꯗꯩꯗ ꯑꯩꯈꯣꯏ ꯑꯉꯥꯡꯁꯤꯡꯁꯤ ꯄꯨꯟꯁꯤ, ꯑꯉꯥꯡꯗ ꯅꯠꯇꯦ, ꯄꯦꯔꯦꯟꯁꯁꯨꯅꯤ, ꯒꯥꯔꯖꯤꯌꯥꯟꯁꯨꯅꯤ, ꯂꯣꯏꯅꯃꯛꯁꯤ ꯅꯣ ꯂꯥꯏꯠ, ꯅꯣ ꯂꯥꯏꯐ ꯑꯗꯨꯅꯦꯕ ꯍꯧꯖꯤꯛ ꯂꯩꯔꯤꯁꯦ꯫ ꯑꯗꯒꯤ ꯑꯃꯅ ꯀꯃꯥꯏꯅ ꯇꯧꯒꯦꯗ, ꯑꯩꯅ ꯐꯥꯔꯁ ꯔꯥꯎꯟꯁꯦ ꯑꯃꯨꯛꯀ ꯄꯟꯖꯅꯤꯡꯕꯁꯤ, ꯄꯥꯋꯔ ꯁꯦꯛꯇꯔꯁꯤꯗ ꯊꯕꯛ ꯇꯧꯔꯤꯕꯁꯤꯡꯁꯦ, ꯁꯤꯗꯗꯤ ꯑꯩꯈꯣꯏꯅ ꯁꯦꯂꯨꯠꯁꯨ ꯄꯤꯐꯝ ꯊꯣꯛꯑꯦ꯫ ꯅꯣꯠ ꯁꯣꯂꯤꯗꯔꯤꯇꯤ, ꯑꯩ ꯃꯃꯥꯡꯗ ꯍꯥꯏꯖꯈ꯭ꯔꯦ, ꯁꯦꯂꯨꯠ ꯄꯤꯐꯝ ꯊꯣꯛꯑꯦꯗꯤ, ꯄꯥꯋꯔ ꯁꯦꯛꯇꯔ ꯔꯤꯐꯣꯔꯝꯗ, ꯃꯅꯤꯄꯨꯔꯒꯤ ꯄꯥꯋꯔ ꯁꯦꯛꯇꯔ ꯔꯤꯐꯣꯔꯝꯁꯤ ꯏꯟꯗꯤꯌꯥꯒꯤ ꯑꯩꯈꯣꯏ ꯄꯥꯋꯔ ꯃꯤꯅꯤꯁꯇ꯭ꯔꯤꯃꯛꯅ ꯃꯇꯝ ꯑꯃꯗ ꯃꯣꯗꯦꯜꯅꯦ ꯍꯥꯏꯈ꯭ꯔꯤꯅꯦꯕ꯫ ꯃꯔꯝꯗꯤ ꯄ꯭ꯔꯤꯄꯦꯗ ꯃꯤꯇꯔ ꯄꯥꯟꯕꯒꯤ ꯁꯤꯒꯤ ꯃꯇꯥꯡꯁꯦ, ꯃꯁꯤꯒꯤꯁꯤ ꯃꯅꯤꯄꯨꯔꯅ ꯌꯥꯝ ꯀꯩꯅꯣ ꯇꯧꯋꯦ꯫ ꯇꯧꯕꯁꯤꯒꯤ ꯃꯗꯨꯒꯤ ꯑꯦꯄ꯭ꯔꯤꯁꯤꯌꯦꯁꯟ ꯑꯣꯏꯅ ꯃꯗꯨꯒꯤ ꯏꯟꯁꯦꯟꯇꯤꯞ, ꯃꯗꯨꯒꯤ ꯀꯥꯟꯅꯕ ꯃꯌꯥꯝ ꯑꯃꯁꯨ ꯐꯪꯈ꯭ꯔꯤꯅꯤ꯫ ꯍꯧꯖꯤꯛ ꯍꯧꯖꯤꯛꯃꯛ ꯑꯩꯈꯣꯏꯒꯤ ꯄꯩꯁꯥ ꯄꯨꯊꯣꯛ ꯄꯨꯁꯤꯟ ꯇꯧꯕ ꯈꯪꯗꯦ, ꯑꯗꯒꯤ ꯑꯩꯈꯣꯏꯒꯤ ꯍꯥꯏꯗꯤ ꯂꯩꯉꯥꯛꯀꯤ ꯍꯥꯏꯇꯥꯔꯦ, ꯃꯁꯤꯗ ꯄꯥꯋꯔ ꯔꯤꯐꯣꯔꯝꯁꯤ ꯍꯦꯛꯇ ꯌꯦꯡꯉꯛꯀꯅꯦꯕ꯫ ꯅꯣꯏ ꯄꯥꯋꯔ ꯔꯤꯐꯣꯔꯝꯁꯤ ꯇꯧꯕ꯭ꯔꯥ? ꯍꯥꯏꯗꯤ ꯄꯥꯋꯔꯁꯤ ꯍꯦꯛꯇ ꯍꯥꯟꯅ ꯃꯤꯠꯌꯦꯡ ꯊꯝꯃꯛꯀꯅꯦꯕ꯫ ꯑꯗꯨ ꯌꯨꯖꯔ ꯆꯥꯔꯖꯦꯁ ꯀꯃꯥꯏꯅ ꯇꯧꯔꯤ, ꯑꯗꯩ ꯀꯃꯥꯏꯅ ꯀꯂꯦꯛ ꯇꯧꯔꯤ ꯍꯥꯏꯕꯅꯆꯤꯡꯕ꯫ ꯑꯗꯨꯅ ꯃꯤꯠꯌꯦꯡꯐꯝꯁꯤ ꯄꯥꯋꯔꯗ ꯑꯣꯏꯌꯦꯕ꯫ ꯑꯗꯨꯅ ꯁꯤꯒꯤ ꯍꯥꯏꯔꯤꯕ ꯑꯁꯤꯒꯨꯝꯕ ꯁꯦꯛꯇꯔꯁꯤ ꯍꯧꯖꯤꯛꯇꯤ ꯃꯣꯏꯁꯦ ꯑꯩꯈꯣꯏꯒꯤ ꯂꯩꯉꯥꯛꯅ ꯄꯥꯏꯔꯝꯕꯗꯨꯗꯒꯤ, ꯍꯣꯏ, ꯃꯣꯏ ꯃꯈꯥꯗ ꯂꯩꯔꯒꯁꯨ ꯍꯧꯖꯤꯛꯁꯤ ꯀꯝꯄꯦꯅꯤ ꯑꯣꯏꯅ ꯑꯣꯟꯊꯣꯛꯈꯤꯕꯗꯒꯤ ꯃꯈꯣꯏꯁꯦ ꯒ꯭ꯔꯥꯟ ꯏꯟ ꯑꯦꯗ ꯈꯔꯁꯤꯅ ꯍꯤꯡꯕ, ꯅꯣꯏ ꯅꯊꯟꯗ ꯍꯤꯡꯖꯔꯣ ꯍꯥꯏꯅ ꯍꯥꯏꯕ, ꯑꯗꯨꯒ ꯃꯥꯒꯤ ꯑꯇꯩ ꯑꯇꯩ ꯏꯟꯚꯥꯏꯔꯟꯃꯦꯟ ꯁꯔꯀꯝꯁꯇꯦꯟꯁꯇꯨꯅꯗꯤ ꯃꯗꯨꯒꯤ ꯑꯋꯥꯕꯗꯤ ꯃꯥꯌꯣꯛꯅꯕ꯫ ꯑꯗꯨꯅ ꯌꯥꯝ ꯁꯦꯡꯅ ꯍꯥꯏꯔꯀꯥꯟꯗ ꯌꯥꯝꯅ ꯄ꯭ꯔꯣꯐꯤꯇꯦꯕꯜ ꯑꯣꯏꯕ ꯌꯥꯕ, ꯌꯥꯝꯅ ꯁꯦꯟꯊꯣꯛ ꯂꯩꯕ ꯌꯥꯕ, ꯁꯦꯟꯗꯣꯡ ꯂꯩꯕ ꯌꯥꯕꯁꯤ ꯍꯧꯖꯤꯛꯇꯤ ꯀꯩꯗꯧꯔꯒꯦꯗ ꯃꯈꯣꯏꯁꯨ ꯑꯅꯥꯕ ꯑꯩꯈꯣꯏꯒꯤ ꯀꯝꯄꯦꯅꯤꯗꯧꯅꯒ ꯂꯥꯛꯏꯁꯦ, ꯃꯁꯤ ꯌꯥꯝ ꯅꯨꯡꯉꯥꯏꯇꯕ ꯑꯃꯅꯦꯕ꯫ ꯑꯗꯨꯅ ꯁ꯭ꯋꯥꯏꯁꯤꯗ ꯑꯩꯈꯣꯏ ꯃꯤꯠꯌꯦꯡꯁꯤ ꯑꯗꯨꯝ ꯆꯪꯕ ꯌꯥꯝ ꯆꯪꯉꯤ꯫ ꯑꯗꯨꯅ ꯑꯩꯅ ꯃꯁꯤꯒꯤ ꯐꯥꯔꯁ ꯔꯥꯎꯟꯁꯤꯒꯤ ꯃꯁꯤꯒꯤ ꯑꯔꯣꯏꯕ ꯋꯥꯍꯩ ꯑꯣꯏꯅ ꯑꯩꯅ ꯍꯥꯏꯖꯅꯤꯡꯕꯁꯤ, ꯑꯩꯅ ꯈ꯭ꯋꯥꯏꯗꯒꯤ ꯅꯨꯡꯉꯥꯏꯖꯗꯕꯗꯤ ꯀꯔꯤꯅꯣ ꯍꯥꯏꯗ ꯁꯤꯒꯤ ꯐꯤꯕꯝꯁꯦ ꯑꯩꯈꯣꯏ ꯂꯥꯛꯑꯅꯤ, ꯁꯤ ꯌꯨꯝꯊꯣꯡ ꯈꯨꯗꯤꯡꯗ ꯄꯥꯎꯁꯤ ꯑꯩ ꯌꯧꯕ꯭ꯔꯥ ꯍꯥꯏꯅ ꯈꯜꯂꯦ꯫ ꯁꯤꯒꯤ ꯄꯥꯎꯁꯤ ꯌꯥꯝ ꯁꯥꯜꯂꯦ, ꯃꯩ ꯂꯥꯛꯑꯔꯣꯏ ꯀꯥꯏꯅ ꯍꯥꯏꯕꯒꯨꯝꯕ, ꯁꯨꯃꯥꯏꯅ ꯑꯩꯈꯣꯏꯒꯤ ꯁꯤꯖꯋꯥꯏ ꯁ꯭ꯇ꯭ꯔꯥꯏꯛ ꯇꯧꯒꯗꯣꯔꯦ, ꯅꯠꯇ꯭ꯔꯒꯅ ꯁꯨꯃꯥꯏꯅ ꯇꯧꯈ꯭ꯔꯦ ꯍꯥꯏꯕꯁꯤ ꯌꯨꯝꯊꯣꯡ ꯈꯨꯗꯤꯡꯗ ꯄꯥꯎ ꯑꯣꯏ꯫ ꯃꯔꯝꯗꯤ ꯃꯩ ꯑꯁꯤ ꯑꯩꯈꯣꯏ, ꯑꯩꯅ ꯉꯁꯥꯏ ꯍꯥꯏꯕꯗꯣ ꯂꯥꯏꯐꯅꯦ ꯍꯥꯏꯗꯣ꯫ ꯑꯗꯨꯅ ꯁꯤꯒꯨꯝꯕꯒꯤ ꯇꯥꯡꯀꯛꯁꯤ ꯌꯧꯔꯕ, ꯑꯗꯒꯤ ꯁꯤ ꯄꯥꯎꯁꯤ ꯑꯩꯈꯣꯏ ꯌꯨꯝꯊꯣꯡ ꯈꯨꯗꯤꯡꯗ ꯌꯧꯔꯕ ꯃꯇꯝꯁꯤꯗ ꯑꯩꯈꯣꯏꯒꯤ ꯃꯣꯏꯁꯤ ꯋꯥꯔꯤ ꯁꯥꯕꯤꯗꯅ ꯑꯩꯈꯣꯏꯒꯤ ꯇꯦꯕꯜꯗ ꯍꯥꯏꯇꯥꯔꯦ, ꯅꯦꯒꯣꯁꯤꯌꯦꯇꯤꯡ ꯇꯦꯕꯜꯗ ꯉꯁꯤꯃꯛꯀꯤ ꯑꯩꯈꯣꯏ ꯗꯤꯁꯀꯁꯟꯁꯤ ꯇꯧꯅꯤ, ꯁꯤ ꯑꯩ ꯇꯥꯔꯝꯅꯤ ꯈꯜꯂꯤ꯫ ꯑꯗꯣ ꯃꯁꯤꯐꯥꯎ ꯅꯪꯗ꯭ꯔꯤꯉꯩꯗ, ꯗꯤꯁꯀꯁꯟꯁꯤꯐꯥꯎ ꯇꯧꯕ ꯅꯪꯗ꯭ꯔꯤꯉꯩꯗ ꯑꯩꯗꯤ ꯀꯧꯕꯤꯔꯝꯃꯒ, ꯌꯥꯝ ꯂꯥꯞꯄꯁꯨ ꯃꯐꯝ ꯅꯠꯇꯦ, ꯀꯧꯔꯝꯃꯒ ꯑꯩꯈꯣꯏ ꯋꯥꯔꯣꯏꯁꯤꯟ ꯑꯃ ꯄꯨꯔꯛꯑꯝꯃꯒꯗꯤ ꯃꯗꯨꯅ ꯍꯦꯟꯅ ꯑꯩꯈꯣꯏ ꯃꯤꯌꯥꯝꯗꯁꯨ ꯅꯨꯡꯉꯥꯏꯒꯅꯤ, ꯑꯗꯨꯒ ꯉꯁꯥꯏ ꯏꯝꯄ꯭ꯂꯣꯌꯤꯁꯤꯡꯗꯁꯨ ꯅꯨꯡꯉꯥꯏꯅꯤ, ꯑꯗꯨꯒ ꯂꯩꯉꯥꯛꯇꯁꯨ ꯅꯦꯅꯥ ꯇꯥꯕ ꯁꯥꯟꯇꯤ ꯑꯣꯏꯕꯗꯨ ꯐꯪꯗꯣꯔꯤꯅꯦꯕ꯫ ꯑꯗꯨꯅ ꯃꯁꯤꯃꯗ ꯑꯩꯒꯤ ꯃꯥꯏꯀꯩꯗꯒꯤ ꯑꯍꯥꯟꯕꯒꯤ ꯔꯥꯎꯟꯁꯤꯗ ꯃꯁꯤ ꯇꯧꯍꯟꯅꯤꯡꯉꯤ ꯍꯥꯏꯕꯁꯤꯃ ꯑꯩ ꯊꯝꯖꯒꯦ꯫ ꯑꯣꯀꯦ, ꯃꯔꯨꯑꯣꯏꯅ ꯌꯥꯝꯅ ꯃꯔꯝ ꯆꯥꯕ ꯗꯤꯃꯥꯟꯗꯅꯤ, ꯌꯥꯝꯅ ꯖꯦꯅ꯭ꯌꯨꯏꯟ ꯑꯣꯏꯕ ꯗꯤꯃꯥꯟꯗꯅꯤ꯫ ꯑꯗꯨꯕꯨ ꯗꯤꯃꯥꯟꯁꯤꯡ ꯑꯁꯤ ꯂꯩꯉꯥꯛꯅ ꯃꯁꯤꯒꯤ ꯐꯤꯕꯝꯗ ꯍꯥꯏꯕ ꯇꯥꯔꯦ, ꯍꯧꯖꯤꯛ ꯑꯩꯈꯣꯏꯒꯤ ꯃꯦꯟꯇꯦꯅꯦꯟꯁꯁꯤꯡ ꯇꯧꯔꯛꯇꯕ, ꯑꯗꯒꯤ ꯇꯣꯉꯥꯟ ꯇꯣꯉꯥꯟꯕ ꯈꯣꯡꯖꯪ ꯀꯌꯥ ꯑꯃ ꯆꯪꯁꯤꯜꯂꯛꯄꯁꯤ, ꯃꯁꯤ ꯂꯥꯛꯇ꯭ꯔꯤꯉꯩꯗ ꯅꯤꯡꯊꯤꯅ ꯌꯥꯅꯕ ꯑꯃ ꯄꯨꯔꯛꯅꯕ ꯐꯖꯅ ꯀꯧꯕꯤꯔꯀꯥꯟꯗ ꯋꯥꯔꯤ ꯁꯥꯔꯝꯃꯒꯗꯤ ꯍꯦꯟꯅ ꯐꯒꯅꯤ ꯍꯥꯏꯕ ꯋꯥꯐꯝꯁꯤꯅꯤ꯫ ꯑꯩ ꯃꯈꯥ ꯇꯥꯔꯛꯄꯁꯤ ꯑꯣꯖꯥ ꯏꯕꯨꯡꯉꯣꯆꯧꯕꯗ ꯂꯥꯛꯆꯒꯦ꯫ ꯑꯣꯖꯥ, ꯃꯔꯨꯑꯣꯏꯅ ꯑꯩꯈꯣꯏ ꯃꯩꯁꯤ ꯑꯩꯈꯣꯏꯒꯤ ꯐ꯭ꯌꯨꯋꯦꯜ ꯍꯥꯏꯕ ꯇꯥꯔꯦ, ꯑꯩꯈꯣꯏꯅ ꯄꯦꯇ꯭ꯔꯣꯜ ꯃꯊꯧ ꯇꯥꯕ, ꯑꯗꯨꯗꯒꯤ ꯍꯦꯟꯗꯅ ꯏꯂꯦꯛꯇ꯭ꯔꯤꯁꯤꯇꯤꯁꯤ ꯑꯗꯨꯛꯀꯤ ꯃꯇꯤꯛ ꯃꯊꯧ ꯇꯥꯕ, ꯑꯗꯨꯒ ꯑꯩꯈꯣꯏꯒꯤ ꯑꯦꯝꯄ꯭ꯂꯣꯌꯤ ꯌꯨꯅꯤꯌꯟꯁꯀꯤ ꯂꯩꯔꯤꯕ ꯃꯌꯥꯝ, ꯊꯕꯛ ꯇꯧꯕꯤꯔꯤꯕ ꯃꯌꯥꯝꯁꯨ ꯅꯣꯡꯖꯨ ꯅꯨꯡꯁꯥ ꯈꯥꯏꯗꯅ ꯊꯕꯛꯇꯤ ꯇꯧꯕꯤꯔꯤ ꯌꯥꯝ ꯐꯖꯅ꯫ ꯑꯗꯨꯒ ꯃꯈꯣꯏꯒꯤ ꯗꯤꯃꯥꯟꯁꯤ ꯀꯨꯏꯔꯕꯁꯨ ꯀꯨꯏꯅ ꯈꯟꯅꯕꯒꯤ ꯃꯍꯨꯠꯇ ꯀꯦꯕꯤꯅꯦꯠꯇꯒꯤ ꯐꯥꯎ ꯗꯤꯐꯔ ꯇꯧꯈꯤꯕ, ꯃꯁꯤꯅ ꯃꯔꯝ ꯑꯣꯏꯔꯀꯥꯟꯗ ꯑꯩꯈꯣꯏꯒꯤ ꯊꯕꯛ ꯇꯧꯖꯔꯤꯕꯁꯤꯡꯗ ꯃꯣꯏꯗ ꯊꯃꯣꯏ ꯀꯥꯏꯕ, ꯃꯈꯣꯏꯗ ꯅꯨꯡꯉꯥꯏꯇꯕ ꯀꯌꯥ ꯑꯃꯗꯤ ꯐꯥꯎꯍꯜꯂꯛꯄ꯫ ꯑꯗꯨꯕꯨ ꯑꯁꯨꯛ ꯃꯔꯨ ꯑꯣꯏꯕ ꯑꯩꯈꯣꯏꯒꯤ ꯅꯣꯡꯃꯗ ꯆꯪꯗꯕ ꯌꯥꯗꯕ ꯍꯥꯏꯕ ꯇꯥꯔꯦ, ꯃꯁꯤꯒꯨꯝꯕ ꯑꯩꯈꯣꯏꯒꯤ ꯏꯁꯦꯟꯁꯤꯌꯦꯜ ꯀꯃꯣꯗꯤꯇꯤꯁ ꯑꯃ ꯑꯣꯏꯅ ꯂꯩꯔꯤꯕ ꯑꯩꯈꯣꯏꯒꯤ ꯏꯂꯦꯛꯇ꯭ꯔꯤꯁꯤꯇꯤꯁꯤꯗ ꯃꯤꯠꯌꯦꯡ ꯆꯪꯕꯤꯔꯀꯥꯟꯗ ꯑꯁꯤꯒꯨꯝꯕ ꯉꯁꯤ ꯃꯦꯟꯇꯦꯅꯦꯟꯁ ꯇꯧꯗꯕꯗꯒꯤ ꯃꯩ ꯂꯥꯛꯇꯕ ꯀꯌꯥ ꯑꯃ ꯌꯥꯎꯔꯝꯃꯅꯤ꯫ ꯁꯦꯝꯃꯒꯁꯨ, ꯁꯦꯝꯕ ꯃꯊꯧ ꯇꯥꯔꯒꯁꯨ ꯃꯤ ꯀꯧꯕꯗ ꯐꯔꯛ ꯇꯥꯕ ꯃꯌꯥꯝ ꯌꯥꯎꯔꯝꯃꯅꯤ꯫ ꯑꯗꯨꯅ ꯍꯧꯖꯤꯛ ꯑꯣꯏꯔꯤꯕ ꯐꯤꯕꯝꯁꯤꯗ ꯑꯩꯈꯣꯏꯒꯤ ꯑꯦꯗꯤꯇꯔ ꯑꯃ ꯑꯣꯏꯅ ꯀꯔꯤ ꯃꯤꯠꯌꯦꯡ ꯊꯝꯕꯤꯅꯤꯡꯕꯒꯦ ꯍꯥꯏꯕꯗꯨ ꯊꯝꯕꯤꯌꯨ꯫ ꯄ꯭ꯔꯦꯝ, ꯂꯦꯡꯁꯤꯟꯕꯤꯔꯤꯕ ꯄꯦꯅꯦꯂꯤꯁ ꯄꯨꯝꯅꯃꯛꯄꯨ ꯑꯩꯅ ꯏꯀꯥꯏ ꯈꯨꯝꯅꯖꯔꯤ꯫ ꯑꯩꯈꯣꯏꯒꯤ ꯍꯧꯖꯤꯛ ꯍꯧꯖꯤꯛ ꯃꯅꯤꯄꯨꯔꯗ ꯃꯇꯝ ꯑꯃꯗ ꯃꯩ ꯂꯥꯛꯏ ꯍꯥꯏꯅ ꯍꯦꯛ ꯍꯥꯏꯕꯗ ꯃꯩ ꯂꯥꯛꯑꯦ ꯍꯥꯏꯗꯅ ꯍꯔꯥꯎꯕ ꯑꯃꯒꯤ ꯃꯇꯝ ꯑꯃ, ꯅꯨꯃꯤꯠ 4ꯅꯤ 5ꯅꯤ ꯃꯩ ꯂꯥꯛꯇ꯭ꯔꯀꯥꯟꯗ ꯃꯩ ꯂꯥꯛꯏ ꯍꯥꯏꯕꯁꯤ, ꯃꯩ ꯂꯥꯛꯑꯦ ꯍꯥꯏꯗꯅ ꯂꯩꯀꯥꯏꯗ ꯆꯣꯡꯗꯅ ꯈꯣꯠꯇꯅ, ꯏꯚꯟ ꯃꯇꯝꯗꯨꯗ ꯕꯦꯇ꯭ꯔꯤ ꯆꯥꯔꯖ ꯇꯧꯒꯗꯕ, ꯏꯟꯚꯔꯇꯔ ꯀꯔꯤ ꯀꯔꯥ ꯇꯧꯒꯗꯕ ꯃꯇꯝ ꯑꯃ, ꯑꯩꯈꯣꯏ ꯂꯣꯏꯅꯃꯛ ꯃꯗꯨ ꯑꯩꯈꯣꯏ ꯑꯦꯛꯁꯄꯤꯔꯤꯌꯦꯟꯁ ꯑꯃ ꯂꯩꯈ꯭ꯔꯦ꯫ ꯃꯗꯨꯒꯤ ꯃꯇꯨꯡꯗ ꯏꯂꯦꯛꯇ꯭ꯔꯤꯁꯤꯇꯤ ꯗꯤꯄꯥꯔꯠꯃꯦꯟ ꯍꯥꯏꯅ ꯂꯩꯔꯝꯕꯁꯤ ꯃꯅꯤꯄꯨꯔ ꯒꯚꯔꯟꯃꯦꯟꯠꯅ ꯑꯩꯈꯣꯏꯒꯤ ꯀꯣꯔꯄꯣꯔꯦꯁꯟ ꯄ꯭ꯔꯥꯏꯚꯦꯠ ꯂꯤꯃꯤꯇꯦꯗ ꯑꯃ ꯑꯣꯟꯗꯅ ꯍꯧꯖꯤꯛꯁꯤ ꯃꯩ ꯃꯨꯠꯂꯤ ꯍꯥꯏꯕꯁꯤꯅ ꯄꯥꯎ ꯑꯣꯏꯔꯦ꯫ ꯃꯇꯝ ꯑꯃꯗ ꯃꯩ ꯂꯥꯛꯏ ꯍꯥꯏꯕꯁꯤꯅ ꯄꯥꯎ ꯑꯣꯏꯔꯝꯕꯗꯣ ꯍꯧꯖꯤꯛꯇꯤ ꯃꯩ ꯃꯨꯠꯂꯤ ꯍꯥꯏꯕꯁꯤ ꯑꯩꯈꯣꯏꯒꯤ ꯑꯦꯖ ꯑꯦ ꯁꯣꯛ, ꯑꯩꯈꯣꯏꯗ ꯌꯥꯝ ꯅꯨꯡꯉꯥꯏꯇꯕ ꯑꯃ꯫ ꯀꯔꯤꯒꯤꯅꯣꯗꯤ ꯌꯥꯝꯅ ꯀꯣꯝꯄꯤꯇꯦꯟ ꯑꯣꯏꯕ ꯑꯣꯊꯣꯔꯤꯇꯤ, ꯌꯥꯝꯅ ꯀꯃꯤꯇꯦꯗ ꯑꯣꯏꯕ ꯗꯤꯄꯥꯔꯠꯃꯦꯟꯁꯤꯒꯤ ꯏꯟꯖꯤꯅꯤꯌꯔꯁ, ꯔꯥꯏꯠ ꯐ꯭ꯔꯣꯝ ꯑꯦꯗꯃꯤꯅꯤꯁꯇ꯭ꯔꯦꯁꯟꯗꯒꯤ ꯏꯟꯇꯥꯌꯔ ꯗꯤꯄꯥꯔꯠꯃꯦꯟꯁꯤꯅ ꯃꯅꯤꯄꯨꯔꯒꯤ ꯄꯤꯄꯜꯗ, ꯑꯩꯈꯣꯏꯒꯤ ꯃꯅꯤꯄꯨꯔꯤ ꯍꯥꯏꯕ ꯁꯣꯁꯥꯏꯇꯤꯁꯦ ꯋꯤꯠ ꯀꯃꯤꯠꯃꯦꯟ, ꯑꯩꯈꯣꯏ ꯂꯦꯞꯇꯅ ꯃꯩ ꯄꯤꯍꯟꯕ ꯉꯝꯒꯅꯤ ꯍꯥꯏꯕꯁꯤꯃ ꯌꯥꯝ ꯐꯖꯕ ꯑꯩꯈꯣꯏꯒꯤ ꯄ꯭ꯔꯨꯐ ꯑꯃ ꯊꯝꯃꯦ꯫ ꯃꯁꯤ ꯑꯩꯈꯣꯏꯒꯤ, ꯑꯩꯅ ꯍꯥꯏꯕꯗꯤ ꯅꯠꯇꯦ, ꯃꯌꯥꯝ ꯄꯨꯝꯅꯃꯛꯅ ꯌꯦꯡꯕꯅꯤ꯫ ꯑꯗꯨꯕꯨ ꯃꯩ ꯂꯥꯛꯑꯔꯣꯏ ꯍꯥꯏꯕꯗꯒꯤ ꯃꯤꯄꯥꯏꯅꯕꯁꯤ ꯑꯩꯅ ꯈꯟꯕꯗ ꯉꯁꯥꯏ ꯑꯩꯈꯣꯏ ꯅꯨꯡꯊꯤꯟꯗꯒꯤ ꯑꯗꯨꯝ ꯍꯧꯔꯦ꯫ ꯍꯌꯦꯡ ꯃꯩ ꯂꯥꯛꯇ꯭ꯔꯒꯗꯤ ꯀꯩꯗꯧꯒꯅꯤ ꯍꯥꯏꯕꯁꯤ ꯃꯤꯄꯥꯏꯅꯔꯦ꯫ ꯅꯝꯕꯔ 1, ꯄ꯭ꯔꯦꯝ, ꯑꯩ ꯄꯣꯏꯟꯠ ꯑꯃꯅꯤ ꯈꯛꯇꯪ ꯍꯥꯏꯖꯒꯦ꯫ ꯍꯧꯖꯤꯛ ꯍꯧꯖꯤꯛ ꯂꯩꯔꯤꯕ ꯃꯅꯤꯄꯨꯔꯒꯤ ꯄꯥꯋꯔ ꯗꯤꯄꯥꯔꯠꯃꯦꯟꯠ, ꯑꯩꯈꯣꯏꯒꯤ ꯃꯤꯅꯤꯁꯇ꯭ꯔꯤꯒꯤ ꯄꯥꯋꯔ ꯃꯈꯥꯗ ꯂꯩꯔꯒꯁꯨ ꯍꯧꯖꯤꯛꯁꯦ ꯑꯩ ꯁꯦꯜꯐ ꯏꯟꯀꯝ ꯖꯦꯅꯦꯔꯦꯇꯤꯡ, ꯑꯩꯁꯦ ꯑꯇꯣꯞꯄ ꯂꯝꯗ, ꯑꯦꯅꯤꯋꯦꯔ ꯏꯟ ꯗ ꯋꯥꯔꯜ, ꯑꯩꯈꯣꯏ ꯍꯧꯖꯤꯛ ꯗꯦꯕꯂꯞ ꯅꯦꯁꯟꯁꯇ, USꯇ ꯑꯣꯏꯒꯦꯔꯥ, ꯁꯣꯝꯗ ꯑꯩꯈꯣꯏꯒꯤ ꯑꯦꯁꯤꯌꯥꯗ ꯖꯄꯥꯟ, ꯀꯣꯔꯤꯌꯥ, ꯏꯚꯟ ꯁꯣꯝꯒꯤ ꯒꯜꯐꯇ ꯗꯨꯕꯥꯏ, ꯏꯟꯇꯥꯌꯔ ꯏꯂꯦꯛꯇ꯭ꯔꯤꯁꯤꯇꯤꯁꯤ ꯑꯩꯈꯣꯏ ꯒꯚꯔꯟꯃꯦꯟꯠꯅ ꯃꯁꯤ ꯃꯦꯟꯇꯦꯟ ꯇꯧꯗꯦ꯫ ꯃꯁꯤ ꯑꯩꯈꯣꯏꯒꯤ ꯄ꯭ꯔꯥꯏꯚꯦꯠ ꯁꯦꯛꯇꯔ, ꯑꯩꯈꯣꯏꯒꯤ ꯄ꯭ꯔꯥꯏꯚꯦꯠ ꯂꯤꯃꯤꯇꯦꯗ ꯃꯌꯥꯝꯁꯤꯅ ꯑꯩꯈꯣꯏ ꯑꯗꯨꯝ ꯃꯦꯅꯦꯖ ꯇꯧꯋꯤ꯫ ꯈꯨꯗꯝ ꯑꯣꯏꯅ, ꯏꯟꯗꯤꯌꯥꯗ ꯑꯩꯈꯣꯏꯒꯤ BST, Bombay, Mumbai ꯐꯥꯎꯕ ꯑꯩꯈꯣꯏꯒꯤ ꯏꯚꯟ ꯃꯥꯒꯤ ꯇ꯭ꯔꯥꯟꯁꯄꯣꯔꯠ ꯀꯔꯤ ꯀꯔꯥꯁꯤ ꯑꯩꯈꯣꯏꯒꯤ ꯄ꯭ꯔꯥꯏꯚꯦꯠ ꯂꯤꯃꯤꯇꯦꯗ ꯑꯩꯈꯣꯏ ꯀꯣꯔꯄꯣꯔꯦꯁꯟꯅ ꯔꯟ ꯇꯧꯋꯤ꯫ ꯂꯣꯏꯅꯃꯛꯁꯤ ꯄ꯭ꯔꯣꯐꯤꯠ ꯌꯥꯝ ꯐꯖꯅ ꯇꯥꯜꯂꯦ꯫ It is one of the largest profit earning sectors of power ꯍꯥꯏꯕꯁꯦ꯫ ꯄꯥꯋꯔ ꯍꯥꯏꯕ ꯁꯦꯛꯇꯔꯁꯤ ꯌꯨꯝ ꯈꯨꯗꯤꯡꯒꯤ, ꯂꯩꯀꯥꯏ ꯈꯨꯗꯤꯡꯒꯤ, ꯑꯦꯕ꯭ꯔꯤꯋꯦꯔ ꯃꯁꯤꯒꯤ ꯃꯥꯒꯤ ꯌꯨꯅꯤꯠꯇ ꯊꯤꯔꯤꯕꯁꯤꯅ ꯃꯥꯒꯤ ꯏꯟꯇꯥꯌꯔ ꯑꯩꯈꯣꯏꯒꯤ ꯃꯦꯅꯦꯖꯃꯦꯟꯠꯇ ꯅꯠꯇꯅ ꯒꯚꯔꯟꯃꯦꯟꯠ ꯅꯠꯇ꯭ꯔꯒ ꯏꯁꯇꯥꯕ꯭ꯂꯤꯁꯃꯦꯟꯠꯁꯤꯅ ꯌꯥꯝꯅ ꯆꯥꯎꯕ ꯏꯟꯀꯝ, ꯃꯥꯒꯤ ꯔꯦꯚꯤꯅ꯭ꯌꯨ ꯑꯃ ꯀꯥꯏꯌꯦꯅ ꯑꯩꯈꯣꯏ ꯑꯗꯨꯝ ꯈꯪꯉꯤ꯫ ꯍꯧꯖꯤꯛ ꯍꯧꯖꯤꯛ ꯃꯅꯤꯄꯨꯔꯗ ꯂꯩꯔꯤꯕ ꯑꯩꯈꯣꯏꯒꯤ ꯍꯧꯖꯤꯛ ꯍꯧꯖꯤꯛ MPCLꯒꯤ ꯂꯩꯔꯤꯕꯁꯤ ꯃꯅꯤꯄꯨꯔꯗ ꯊꯥ ꯑꯃꯗ, ꯆꯍꯤ ꯑꯃꯗ ꯃꯥꯒꯤ ꯔꯦꯚꯤꯅ꯭ꯌꯨ ꯀꯌꯥꯝ ꯂꯥꯛꯄꯅꯣ, ꯃꯥꯒꯤ ꯑꯦꯛꯁꯄꯦꯟꯗꯤꯆꯔ ꯀꯌꯥ ꯂꯥꯛꯄꯅꯣ ꯍꯥꯏꯕꯁꯦ ꯑꯩ ꯗꯤꯇꯦꯜꯗꯤ ꯍꯧꯖꯤꯛ ꯑꯩꯒꯤ ꯈꯨꯠꯇ ꯂꯩꯖꯗꯦ꯫ ꯑꯗꯨꯕꯨ ꯍꯌꯦꯡ ꯑꯩꯈꯣꯏꯒꯤ ꯑꯣꯖꯥ ꯆꯤꯡꯂꯦꯟ ꯍꯣꯏ, ꯏꯀꯣꯅꯣꯃꯤꯁꯁꯤꯡ ꯍꯌꯦꯡ ꯃꯣꯏꯒꯤ ꯑꯥꯔꯇꯤꯀꯜ ꯐꯣꯡꯉꯛꯄꯗ ꯁꯣꯏꯗꯅ ꯄꯥꯕ ꯐꯪꯒꯅꯦꯅ ꯈꯜꯂꯤ꯫ ꯍꯥꯏꯗꯤ ꯑꯩꯈꯣꯏꯒꯤ ꯌꯨꯅꯤꯚꯔꯁꯤꯇꯤꯒꯤ ꯄ꯭ꯔꯣꯐꯦꯁꯔꯁꯤꯡ, ꯑꯗꯨꯒ ꯑꯩꯈꯣꯏꯒꯤ ꯗꯤꯄꯥꯔꯠꯃꯦꯟ ꯈꯨꯗꯤꯡꯃꯛꯀꯤ ꯂꯩꯔꯤꯕꯁꯤꯅ ꯑꯩꯈꯣꯏꯁꯨ ꯄꯥꯎꯃꯤ ꯑꯃ ꯑꯣꯏꯅ ꯁ꯭ꯄꯦꯁꯤꯌꯦꯂꯤꯁ ꯀꯂꯝꯅꯤꯁꯁꯤꯡꯅ ꯏꯔꯛꯄꯁꯦ ꯑꯩꯈꯣꯏ ꯄꯥꯕ ꯅꯨꯡꯉꯥꯏꯖꯩ꯫ ꯍꯧꯖꯤꯛ ꯃꯅꯤꯄꯨꯔꯗ ꯂꯩꯔꯤꯕ ꯄ꯭ꯔꯖꯥꯁꯤꯡ ꯅꯠꯇ꯭ꯔꯒ ꯍꯧꯖꯤꯛ ꯍꯧꯖꯤꯛ ꯃꯅꯤꯄꯨꯔꯗ ꯂꯩꯔꯤꯕ ꯑꯩꯈꯣꯏꯒꯤ ꯁꯣꯁꯤꯌꯣ ꯏꯀꯣꯅꯣꯃꯤꯛ, ꯑꯩꯈꯣꯏꯒꯤ ꯁ꯭ꯇꯦꯟꯗꯔꯠ ꯅꯠꯇ꯭ꯔꯒ ꯁ꯭ꯇꯦꯇꯁꯇ ꯂꯩꯔꯤꯕꯁꯦ ꯏꯔꯥꯏ ꯂꯥꯏꯅ ꯑꯃ ꯅꯠꯇ꯭ꯔꯒ ꯑꯅꯤ ꯅꯠꯇ꯭ꯔꯒ ꯑꯍꯨꯝ ꯊꯣꯛꯅ ꯀꯦꯇꯦꯒꯣꯔꯤꯁꯤ ꯑꯩꯈꯣꯏ ꯀꯣꯃꯟ ꯃꯦꯟ ꯑꯃ ꯑꯣꯏꯅ ꯎꯕ ꯐꯪꯖꯩ꯫ ꯅꯝꯕꯔ 1, ꯑꯩꯈꯣꯏꯒꯤ ꯏꯁꯇꯥꯕ꯭ꯂꯤꯁꯃꯦꯟ ꯃꯌꯥꯝ, ꯕꯤꯖꯤꯅꯦꯁꯃꯦꯟ ꯃꯌꯥꯝ, ꯌꯥꯝꯅ ꯆꯥꯎꯅ ꯆꯥꯎꯅ ꯀꯣꯟꯇ꯭ꯔꯦꯛꯇꯔ, ꯁꯄ꯭ꯂꯥꯏꯌꯔ ꯂꯩꯔꯤꯕ ꯀꯥꯡꯕꯨ, ꯑꯩꯈꯣꯏꯒꯤ even to the extent government employees, bureaucrat ꯃꯌꯥꯝ ꯂꯩꯔꯤꯕ, IAS ꯂꯩꯔꯤꯕ, MPS ꯂꯩꯔꯤꯕ, MCS ꯂꯩꯔꯤꯕ ꯃꯌꯥꯝꯁꯦ ꯑꯩꯈꯣꯏꯒꯤ, ꯑꯗꯒꯤ ꯏꯟꯖꯤꯅꯤꯌꯔ ꯂꯩꯔꯤꯕ, ꯗꯣꯛꯇꯔ ꯂꯩꯔꯤꯕ, ꯒꯚꯔꯟꯃꯦꯟ ꯏꯝꯄ꯭ꯂꯣꯌꯤ ꯍꯥꯏꯕ ꯁꯦꯂꯔꯤꯗ ꯀ꯭ꯂꯥꯁ ꯍꯥꯏꯕꯁꯦ ꯑꯩꯈꯣꯏꯅ ꯇꯣꯉꯥꯟꯅ ꯃꯅꯤꯄꯨꯔꯗ ꯄꯤꯛꯑꯕꯁꯨ ꯆꯥꯎꯔꯕꯁꯨ, ꯇꯣꯂꯣꯞ ꯌꯥꯡꯉꯁꯨ, ꯌꯥꯝꯅ ꯐꯪꯉꯁꯨ ꯐꯪꯗ꯭ꯔꯒꯁꯨ, ꯑꯩꯈꯣꯏꯒꯤ ꯀꯣꯃꯟ ꯃꯦꯟꯒꯤ ꯃꯤꯠꯌꯦꯡꯗ ꯑꯩꯈꯣꯏꯒꯤ ꯒꯚꯔꯟꯃꯦꯟꯒꯤ ꯊꯕꯛ ꯃꯆꯥ ꯑꯃ ꯇꯧꯕ, ꯑꯩꯈꯣꯏꯒꯤ ꯒ꯭ꯔꯦꯗ 4 ꯑꯣꯏꯔꯁꯨ, ꯒ꯭ꯔꯦꯗ 2 ꯑꯣꯏꯔꯁꯨ, ꯒꯦꯖꯦꯇꯦꯗ ꯑꯣꯏꯔꯁꯨ, ꯐꯥꯔꯁ ꯀ꯭ꯂꯥꯁ ꯑꯣꯐꯤꯁꯥꯔ ꯑꯣꯏꯔꯒꯁꯨ, ꯑꯁꯤ ꯑꯩꯈꯣꯏꯒꯤ ꯀꯣꯃꯟ ꯃꯦꯟ ꯑꯃꯒꯤ ꯃꯤꯠꯌꯦꯡꯗ ꯄ꯭ꯔꯤꯚꯤꯂꯦꯖ ꯀ꯭ꯂꯥꯁ ꯍꯥꯏꯅ ꯑꯩꯈꯣꯏꯅ ꯍꯥꯏꯐꯦꯠ ꯂꯧꯖꯩ꯫ ꯍꯥꯏꯕꯗꯤ ꯈꯨꯗꯣꯡꯆꯥꯔꯕ, ꯃꯁꯤꯒꯤ ꯇꯉꯥꯏ ꯐꯗꯅ ꯊꯥ ꯑꯃꯗ ꯇꯣꯂꯣꯞ ꯁꯣꯏꯗꯅ ꯐꯪꯒꯅꯤ ꯍꯥꯏꯕ, ꯌꯥꯝꯕ ꯌꯥꯝꯗꯕ ꯑꯗꯨꯅ ꯑꯇꯣꯞꯄ, that's a different issue. Privilege ꯀ꯭ꯂꯥꯁꯅꯦꯅ ꯑꯩꯈꯣꯏꯅ ꯂꯧꯅꯔꯤ꯫ ꯑꯗꯨꯅꯅꯦ ꯑꯩꯈꯣꯏꯒꯤ ꯑꯦꯅꯤ ꯒꯚꯔꯟꯃꯦꯟꯒꯤ ꯊꯕꯛ ꯑꯃ ꯇꯧꯔꯛꯄꯗ ꯁꯣꯏꯗꯅ ꯆꯪꯍꯧꯅꯕ ꯑꯩꯈꯣꯏꯒꯤ ꯃꯌꯥꯝ ꯇ꯭ꯔꯥꯏ ꯇꯧꯅꯔꯤꯕꯁꯦ ꯀꯔꯤꯒꯤꯅꯣ ꯍꯥꯏꯔꯒ, ꯋꯥꯟꯁ ꯃꯈꯣꯏꯒꯤ ꯊꯕꯛ ꯐꯪꯈ꯭ꯔꯕ ꯃꯇꯨꯡꯗ ꯁꯦꯀ꯭ꯌꯨꯔꯤꯇꯤ ꯑꯃ ꯂꯩꯕ, ꯑꯩꯒꯤ ꯂꯥꯏꯐꯁꯦ ꯁꯦꯀ꯭ꯌꯨꯔ ꯑꯃ ꯑꯣꯏꯔꯦ ꯍꯥꯏꯕ꯫ ꯑꯗꯨꯕꯨ ꯑꯩꯒꯤ 6 Pay Commission, 7 Pay Commission, 8 Pay Commission ꯍꯥꯏꯕꯁꯦ ꯑꯩꯈꯣꯏꯒꯤ ꯔꯤꯂꯦꯇꯤꯚ ꯇꯔꯝ ꯑꯃ ꯑꯣꯏꯅ ꯌꯦꯡꯖꯔꯒ, ꯑꯩꯈꯣꯏꯒꯤ ꯀꯣꯃꯟ ꯃꯦꯟ ꯑꯃ ꯑꯩꯅ ꯍꯥꯏꯖꯕꯗꯨꯅꯦ, ꯋꯥꯟꯁ ꯁꯦꯂꯔꯤꯗ ꯀ꯭ꯂꯥꯁ ꯑꯃ ꯑꯣꯏꯈꯤꯕ ꯍꯥꯏꯕꯁꯦ ꯃꯅꯤꯄꯨꯔꯗꯗꯤ ꯑꯩꯈꯣꯏꯒꯤ ꯄ꯭ꯔꯤꯚꯤꯂꯦꯖ ꯀ꯭ꯂꯥꯁ ꯍꯥꯏꯅ ꯑꯩꯈꯣꯏꯅ ꯂꯧꯖꯩ꯫ ꯑꯗꯨꯅ ꯑꯩꯈꯣꯏꯅ ꯍꯧꯖꯤꯛ ꯍꯧꯖꯤꯛ ꯁꯦꯂꯔꯤꯗ ꯀ꯭ꯂꯥꯁꯇ ꯂꯩꯔꯤꯕ ꯀꯣꯔꯣꯅꯥ ꯃꯇꯝꯁꯤꯗ ꯄ꯭ꯔꯖꯥꯒꯤꯗꯃꯛꯇ ꯆꯣꯡꯊꯣꯛꯄꯤꯔꯛꯇꯨꯅ ꯑꯍꯤꯡ ꯅꯨꯡꯊꯤꯜ ꯈꯥꯡꯗꯒꯤ ꯊꯕꯛ ꯇꯧꯕꯤꯔꯤꯕ ꯃꯌꯥꯝ ꯑꯁꯦ, ꯑꯦꯖ ꯑꯦ ꯀꯣꯃꯟ ꯃꯦꯟ ꯌꯦꯡꯉꯒꯗꯤ ꯇꯉꯥꯏ ꯐꯗꯅ ꯃꯈꯣꯏꯗ ꯌꯥꯝꯅ ꯁꯦꯀ꯭ꯔꯤꯐꯥꯏꯁꯤꯌꯦꯜ ꯁ꯭ꯄꯤꯔꯤꯠ ꯑꯃ ꯑꯩꯈꯣꯏ ꯎꯏ꯫ ꯑꯗꯨꯕꯨ ꯇꯉꯥꯏ ꯐꯗꯅ ꯑꯩꯅ ꯁꯨꯝ ꯈꯟꯖꯕꯗꯗꯤ, no light, no life ꯍꯥꯏꯅ ꯉꯁꯥꯏ ꯍꯥꯏꯕꯤꯕꯗꯣ, ꯃꯗꯨꯒꯤ ꯐꯤꯕꯝꯗꯣ ꯇꯥꯍꯟꯗꯕꯗꯨꯅꯦ ꯑꯩꯈꯣꯏꯅ ꯄꯥꯝꯖꯔꯤꯁꯦ꯫ ꯍꯥꯏꯗꯤ ꯑꯗꯨꯒꯤ ꯊꯥꯛꯇꯨ ꯐꯥꯎꯕ ꯌꯧꯕꯤꯔꯛꯇꯅꯕ ꯒꯚꯔꯟꯃꯦꯟꯠꯀ ꯅꯦꯒꯣꯁꯤꯌꯦꯠ ꯇꯧꯒꯦꯔꯥ, ꯑꯩꯈꯣꯏꯒꯤ ꯏꯝꯄ꯭ꯂꯣꯌꯤꯁꯤꯡꯅ, JACꯅ ꯃꯗꯨ ꯅꯝꯗꯅ ꯋꯥꯔꯤ ꯁꯥꯟꯅꯔꯒ ꯇꯦꯕꯜꯗ ꯋꯥꯔꯤ ꯁꯥꯟꯅꯒꯦꯔꯥ, ꯍꯧꯖꯤꯛꯀꯤ ꯔꯤꯌꯦꯂꯤꯇꯤꯗ ꯑꯩꯈꯣꯏꯒꯤ ꯍꯦꯛ ꯍꯧꯖꯤꯛ ꯍꯧꯖꯤꯛ ꯂꯩꯔꯤꯕ ꯂꯥꯏꯐꯁꯤꯗ ꯑꯩꯈꯣꯏꯒꯤ ꯌꯨꯝ ꯌꯨꯝꯗ ꯍꯧꯖꯤꯛ ꯗꯤꯄꯥꯔꯠꯃꯦꯟꯠꯁꯤꯡꯒꯤ ꯁ꯭ꯇꯥꯐꯁꯤꯡ, ꯏꯆꯤꯜ ꯏꯅꯥꯎꯁꯤꯡꯅ ꯃꯩ ꯂꯥꯛꯍꯟꯗꯕ ꯍꯥꯏꯕꯗꯣ ꯑꯗꯨꯅꯦ ꯑꯩꯈꯣꯏꯅ ꯈꯟꯖꯔꯤꯕꯁꯦ꯫ ꯇꯉꯥꯏ ꯐꯗꯅ ꯑꯩꯈꯣꯏꯒꯤ ꯉꯁꯥꯏ ꯃꯦꯊꯗ ꯑꯣꯐ ꯁ꯭ꯇ꯭ꯔꯥꯏꯛ ꯍꯥꯏꯅ ꯑꯩꯈꯣꯏꯒꯤ ꯑꯣꯖꯥ ꯆꯤꯡꯂꯦꯟꯅ ꯍꯥꯏꯐꯦꯠ ꯄꯟꯕꯤꯈꯤ꯫ ꯑꯩꯈꯣꯏꯒꯤꯗꯤ ꯍꯧꯖꯤꯛ ꯑꯦꯖ ꯑꯦ ꯇ꯭ꯔꯦꯗꯤꯁꯟ ꯁꯤꯖ ꯋꯥꯔꯛ ꯇꯧꯕ, ꯂꯝꯕꯤꯗ ꯍꯟꯖꯤꯟ ꯍꯟꯖꯤꯟ ꯍꯥꯏꯔꯁꯨ ꯑꯩꯈꯣꯏꯒꯤ ꯗꯥꯛꯇꯔꯁꯤꯡꯅ ꯌꯥꯝ ꯇꯣꯏꯅ ꯍꯥꯏ, ꯑꯩꯈꯣꯏꯒꯤ JACꯁꯤꯡꯗ ꯍꯟꯖꯤꯟ ꯍꯟꯖꯤꯟꯅ ꯍꯥꯏ, ꯅ꯭ꯌꯨꯁꯄꯦꯄꯔꯗ, ꯑꯗꯨꯗꯒꯤ ꯆꯦꯅꯦꯜꯁꯤꯡꯗ ꯑꯩꯈꯣꯏꯒꯤ ꯀꯩꯅꯣ ꯊꯥꯕꯤꯒꯅꯨ ꯍꯥꯏꯗꯅ, ꯇꯌꯥꯔ ꯊꯥꯕꯤꯒꯅꯨ꯫ ꯇꯌꯥꯔ ꯊꯥꯕꯁꯤ one of the most toxic substance ꯃꯌꯥꯝ ꯊꯣꯛꯇꯅ ꯍꯦꯜꯊ ꯍꯖꯥꯔꯗ ꯑꯣꯏꯕꯁꯤ ꯍꯟꯖꯤꯟ ꯍꯟꯖꯤꯟ ꯍꯥꯏꯔꯒꯁꯨ ꯄꯕ꯭ꯂꯤꯛꯁꯤꯡꯁꯦ ꯑꯗꯨꯝ ꯊꯥꯏ, ꯕꯤꯀꯣꯖ ꯑꯩꯈꯣꯏꯁꯤ ꯑꯦꯖꯤꯇꯦꯁꯟ ꯅꯠꯇ꯭ꯔꯒ ꯑꯩꯈꯣꯏꯒꯤ ꯁ꯭ꯇ꯭ꯔꯥꯏꯛꯁꯤꯗ in the last 2-3 decades ꯑꯁꯤꯗ ꯑꯩꯈꯣꯏꯒꯤ ꯀꯜꯆꯔ ꯑꯃ ꯑꯣꯏꯅ ꯑꯣꯏꯈ꯭ꯔꯦ꯫ ꯑꯗꯨꯅ ꯂꯥꯏꯔꯤꯛ ꯂꯥꯏꯁꯨ ꯍꯩꯔꯕ, ꯌꯥꯝꯅ ꯀꯜꯆꯔ ꯑꯣꯏꯔꯕ, ꯑꯗꯨꯗꯒꯤ ꯃꯤꯒꯤꯁꯨ ꯑꯋꯥꯕꯁꯨ ꯌꯥꯝ ꯈꯪꯕ, ꯇꯉꯥꯏ ꯐꯗꯅ ꯑꯩꯒꯤ ꯂꯥꯏꯐ ꯍꯥꯏꯕꯨ ꯁꯦꯀ꯭ꯔꯤꯐꯥꯏꯁ ꯇꯧꯔꯒ ꯋꯥꯌꯔ ꯁꯦꯝꯃꯤꯕ ꯃꯌꯥꯝ ꯑꯁꯤꯗ, yes, we are above all, we are here to serve people. ꯑꯩꯈꯣꯏ ꯇꯣꯂꯣꯞ ꯐꯪꯗ꯭ꯔꯒꯁꯨ, ꯑꯩꯈꯣꯏ 7 ꯄꯦ ꯐꯪꯗ꯭ꯔꯒꯁꯨ ꯐꯪꯅꯅꯕ ꯗꯥꯕꯤ ꯇꯧꯔꯤ꯫ ꯑꯗꯨꯒ ꯄ꯭ꯔꯖꯥꯒꯤꯗꯤ ꯑꯩꯈꯣꯏ ꯃꯩ ꯃꯨꯠꯍꯜꯂꯣꯏ ꯍꯥꯏꯕꯒꯤ ꯀꯃꯤꯠꯃꯦꯟꯗꯣ ꯑꯩꯈꯣꯏꯅ ꯇꯥꯅꯤꯡꯉꯤ꯫ ꯇꯥꯅꯤꯡꯉꯤ ꯍꯥꯏꯕꯗꯤ, let us not stop work. ꯑꯩꯈꯣꯏ ꯊꯕꯛꯇꯤ ꯆꯪꯁꯨ ꯆꯪꯁꯤꯟꯒꯅꯤ, ꯑꯗꯨꯒ ꯑꯩꯈꯣꯏ ꯄ꯭ꯔꯖꯥꯗꯁꯨ ꯃꯩ ꯄꯤꯒꯅꯤ ꯍꯥꯏꯕꯁꯤꯅ definitely from a simple common man, ꯁꯤꯅ ꯍꯦꯟꯅ ꯑꯩꯈꯣꯏꯗꯁꯨ, ꯑꯩꯈꯣꯏꯗ ꯄ꯭ꯔꯖꯥꯗꯒꯤꯁꯨ ꯁꯄꯣꯔꯠ ꯂꯥꯛꯀꯅꯤꯅ I honestly feel. ꯑꯗꯨꯒ ꯈꯨꯗꯝ ꯑꯣꯏꯅ ꯍꯥꯏꯔꯕꯗ ꯑꯩꯈꯣꯏꯒꯤ ꯗꯥꯛꯇꯔ ꯃꯌꯥꯝꯁꯨ ꯑꯩꯈꯣꯏꯒꯤ ꯃꯔꯛ ꯃꯔꯛꯇ ꯈꯨꯠꯁꯥꯎꯅꯔꯕ ꯄꯦꯁꯦꯟ ꯃꯌꯥꯝꯅ ꯐꯤꯖꯤꯀꯦꯜꯂꯤ ꯍꯥꯔꯝ ꯇꯧꯔꯝꯃꯤ, ꯃꯣꯏ ꯁꯤꯝꯕꯣꯂꯤꯛ ꯑꯣꯏꯕ ꯑꯩꯈꯣꯏꯒꯤ ꯀꯩꯅꯣ ꯇꯧꯕꯗ ꯏꯟꯇꯥꯌꯔ ꯍꯦꯜꯊ ꯀꯦꯌꯔ ꯁꯦꯛꯇꯔꯁꯦ ꯑꯩꯈꯣꯏ ꯁꯐꯔ ꯇꯧꯏ꯫ ꯑꯗꯨꯕꯨ ꯑꯗꯨꯝ ꯄꯕ꯭ꯂꯤꯛꯁꯨ ꯑꯗꯨꯝ ꯌꯥꯝꯅ ꯆꯥꯎꯕ ꯑꯩꯈꯣꯏꯒꯤ, ꯀꯔꯤ ꯍꯥꯏꯇꯥꯔꯦ, ꯌꯥꯝꯅ ꯂꯥꯟꯕ ꯃꯑꯣꯡꯗ ꯑꯩꯈꯣꯏ ꯀꯔꯤꯒꯨꯝꯕ ꯄꯦꯁꯦꯟ ꯑꯃ ꯂꯩꯇꯕꯗ ꯃꯥꯒꯤ ꯗꯥꯛꯇꯔꯅ ꯁꯣꯏꯒꯦꯔꯥ ꯁꯣꯏꯗ꯭ꯔꯥ ꯑꯩꯈꯣꯏꯒꯤ ꯏꯃꯣꯇꯤꯞ ꯑꯣꯏꯕ ꯑꯩꯈꯣꯏ ꯋꯥꯈꯜꯁꯤꯅ ꯐꯨꯕꯗꯒꯤ ꯑꯩꯈꯣꯏꯒꯤ ꯄꯨꯟꯁꯤꯕꯨ ꯀꯜꯂꯤꯕ ꯑꯩꯈꯣꯏꯕꯨ ꯂꯦꯡꯈꯥꯏꯔꯒ ꯑꯩꯒꯤ ꯂꯥꯏꯐꯁꯦ ꯀꯟꯅꯤ ꯍꯥꯏꯅ ꯊꯣꯛꯂꯛꯏꯕ ꯀꯥꯡꯕꯨꯗꯨꯒꯤ ꯃꯊꯛꯇ ꯑꯩꯈꯣꯏꯅ ꯑꯃꯨꯛ ꯍꯦꯟꯅ ꯁ꯭ꯇ꯭ꯔꯥꯏꯛ ꯇꯧꯁꯤꯟꯕ ꯑꯗꯨꯁꯨ ꯌꯥꯎꯏ꯫ ꯑꯗꯨꯗꯒꯤ ꯄꯕ꯭ꯂꯤꯛꯁꯤꯡꯁꯤꯁꯨ ꯑꯩꯈꯣꯏꯒꯤ ꯑꯗꯨꯝ ꯃꯔꯛ ꯃꯔꯛꯇ ꯑꯗꯨꯒꯤꯗꯨ ꯀꯥꯎꯊꯣꯛꯄꯤꯔꯒ ꯑꯩꯈꯣꯏꯒꯤ ꯑꯦꯁ ꯑꯦ ꯀꯣꯃꯟ ꯃꯦꯟ, ꯑꯗꯨꯒ ꯑꯩꯈꯣꯏꯅ appeal on behalf of the people of Manipur, ꯃꯅꯤꯄꯨꯔꯒꯤ ꯍꯧꯖꯤꯛ ꯍꯧꯖꯤꯛ ꯄꯦꯟꯗꯦꯃꯤꯛ ꯂꯩꯔꯤꯕ ꯁꯤꯗꯩꯁꯤꯗ, ꯏꯚꯟ ꯀꯔꯐ꯭ꯌꯨꯗ ꯑꯩꯈꯣꯏꯒꯤ ꯌꯥꯝꯅ ꯑꯋꯥꯕ ꯂꯩꯗꯅ ꯑꯩꯈꯣꯏ ꯃꯅꯤꯄꯨꯔꯒꯤ ꯄ꯭ꯔꯖꯥ ꯄꯨꯝꯅꯃꯛꯇ ꯃꯩ ꯄꯤꯍꯟꯒꯅꯤ꯫ ꯏꯚꯟ ꯉꯁꯥꯏ ꯄ꯭ꯔꯦꯝꯒꯤ ꯑꯣꯄꯅꯤꯡ ꯔꯤꯃꯥꯔꯛꯇ ꯍꯥꯏꯈ꯭ꯔꯤꯕ, ꯑꯩꯅ ꯁꯨꯝ ꯈꯨꯠ ꯊꯤꯖꯕꯗ 15ꯃꯨꯛ ꯁꯨꯏ ꯍꯧꯖꯤꯛ ꯃꯩ ꯂꯥꯛꯇꯦ ꯍꯥꯏꯕ ꯃꯐꯝꯗꯣ ꯑꯩꯁꯨ ꯈꯨꯠꯅ ꯁꯨꯝ ꯊꯤꯕꯅꯦ꯫ ꯑꯗꯣ ꯑꯩꯈꯣꯏ, ꯌꯦꯁ, ꯃꯗꯨ ꯔꯦꯛꯇꯤꯐꯥꯏ ꯇꯧꯒꯅꯤ꯫ ꯑꯗꯨꯒꯤ ꯃꯊꯛꯇ ꯑꯩꯈꯣꯏ ꯗꯥꯕꯤꯁꯨ ꯇꯧꯒꯅꯤ꯫ Yes, we need that seven pay commission ꯍꯥꯏꯕꯗꯣ ꯑꯗꯨ ꯑꯗꯨꯃꯛ ꯄꯥꯝꯖꯩ꯫ This is a humble appeal as a common man, as a journalist ꯅꯠꯇꯕ, ꯑꯦꯁ ꯑꯦ ꯀꯣꯃꯟ ꯃꯦꯟ ꯃꯅꯤꯄꯨꯔꯒꯤ꯫ ꯑꯩ ꯖꯁ ꯌꯥꯝ ꯁꯨꯝ ꯊꯝꯖꯒꯦ꯫ ꯐꯖꯕ ꯍꯥꯏꯕ ꯇꯥꯔꯦ, ꯃꯅꯤꯄꯨꯔꯒꯤ ꯃꯤꯌꯥꯝꯅ ꯈꯜꯂꯝꯒꯗꯧꯕ, ꯑꯗꯨꯒ ꯏꯁꯥꯃꯛꯅ ꯈꯟꯕꯤꯕ ꯀꯃꯟ ꯃꯦꯟ ꯑꯃ ꯑꯣꯏꯅ ꯐꯣꯡꯗꯣꯛꯄꯤꯔꯛꯄ ꯋꯥꯐꯝꯁꯤꯅꯤ꯫ ꯃꯔꯨꯑꯣꯏꯅ ꯑꯩꯈꯣꯏ ꯈꯣꯡꯖꯪꯁꯨ ꯆꯪꯁꯤꯟꯒꯅꯤ, ꯑꯗꯨꯒ ꯃꯤꯌꯥꯝꯒꯤ ꯃꯩꯁꯨ ꯃꯨꯠꯍꯜꯂꯣꯏ ꯀꯥꯏꯅ ꯍꯥꯏꯕ ꯋꯥꯐꯝꯁꯤꯡ ꯑꯁꯤ ꯂꯥꯛꯑꯒꯗꯤ ꯍꯦꯟꯅ ꯃꯤꯌꯥꯝꯅ ꯁꯄꯣꯔꯠ ꯇꯧꯕꯁꯤ ꯍꯦꯟꯖꯜꯂꯛꯀꯅꯤ ꯍꯥꯏꯕꯒꯤ ꯋꯥꯐꯝꯅꯤ꯫ ꯃꯔꯝꯗꯤ ꯑꯩꯈꯣꯏꯅ ꯃꯦꯟꯇꯦꯅꯦꯟꯁ ꯊꯥꯗꯣꯛꯄ ꯅꯠꯇ꯭ꯔꯒ ꯑꯩꯈꯣꯏꯅ ꯁꯤꯖ ꯋꯥꯔꯛ ꯁ꯭ꯇ꯭ꯔꯥꯏꯛ ꯇꯧꯈꯤꯕ ꯃꯇꯝꯗ, ꯃꯁꯤꯅ ꯃꯔꯝ ꯑꯣꯏꯔꯒ ꯃꯩ ꯃꯨꯠꯂꯛꯄ ꯃꯇꯝꯗ ꯇꯣꯉꯥꯟ ꯇꯣꯉꯥꯟꯕ ꯅꯣꯡꯃꯗ ꯆꯪꯗꯕ ꯌꯥꯗ꯭ꯔꯕ ꯊꯕꯛ ꯀꯌꯥ ꯑꯃ ꯐꯦꯜ ꯑꯣꯏꯔꯛꯄ, ꯃꯁꯤꯅ ꯃꯔꯝ ꯑꯣꯏꯔꯒ ꯃꯔꯝ ꯆꯥꯔꯤꯕ ꯗꯤꯃꯥꯟ, ꯌꯥꯝꯅ ꯆꯨꯝꯅ ꯆꯪꯁꯤꯜꯂꯛꯏꯕ ꯗꯤꯃꯥꯟ ꯈꯣꯡꯖꯪ ꯑꯁꯤ ꯑꯩꯈꯣꯏꯒꯤ ꯅꯦꯒꯦꯇꯤꯐ ꯔꯣꯝꯗ, ꯍꯥꯏꯕꯗꯤ ꯑꯔꯥꯟꯕ ꯃꯑꯣꯡꯗ ꯎꯈꯤꯕ ꯌꯥꯕꯒꯤ ꯋꯥꯐꯝ ꯈꯔꯁꯨ ꯂꯩꯕꯅ ꯃꯔꯝ ꯑꯣꯏꯔꯀꯥꯟꯗ ꯊꯕꯛꯁꯨ ꯁꯨꯁꯤ, ꯊꯕꯛꯁꯨ ꯇꯧꯁꯤ, ꯁ꯭ꯇ꯭ꯔꯥꯏꯛꯁꯨ ꯇꯧꯁꯤ ꯍꯥꯏꯕꯒꯤ ꯋꯥꯈꯜꯂꯣꯟꯁꯤ ꯂꯥꯛꯑꯒꯗꯤ ꯍꯦꯟꯅ ꯐꯖꯒꯅꯤ ꯍꯥꯏꯕ ꯋꯥꯐꯝꯁꯤꯅꯤ꯫ ꯃꯇꯥꯡ ꯁ꯭ꯋꯥꯏꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯌꯥꯝ ꯊꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Alpha B Say Memorial Academy. Registration for some vacant seats in Class 11 Science and Arts is extended till second week of September. Alpha B Say Memorial Academy is a school where you can see people from around the nation. You will have the opportunity to experience things you have never experienced before. We have highly skilled teachers and a comfortable environment that doesn't pressure but eases the mind of students to help them into their future careers. For more details, please contact Alpha B Say Memorial Academy, serving education, Thangmeiband, phone number 9863016217. This program is powered by Mayol app. This program is powered by Mayol app. This program is powered by Mayol app. This program. ꯑꯁꯤ ꯑꯩꯈꯣꯏꯒꯤ ꯏꯂꯦꯛꯇ꯭ꯔꯤꯁꯤꯇꯤꯒꯤ ꯑꯦꯝꯄ꯭ꯂꯣꯌꯤꯁꯤꯡꯅ ꯆꯪꯁꯤꯜꯂꯛꯄ ꯁ꯭ꯇ꯭ꯔꯥꯏꯛ, ꯃꯁꯤꯅ ꯃꯔꯝ ꯑꯣꯏꯔꯀꯥꯟꯗ ꯀꯔꯤ ꯀꯔꯤ ꯈꯨꯗꯣꯡꯆꯥꯗꯕꯁꯤꯡ ꯃꯥꯌꯣꯛꯅꯔꯛꯄ, ꯂꯩꯉꯥꯛꯅ ꯍꯧꯖꯤꯛ ꯐꯥꯎꯕ ꯀꯔꯤ ꯌꯦꯡꯂꯤꯕ ꯍꯥꯏꯕ ꯍꯤꯔꯝ ꯑꯁꯤꯒꯤ ꯃꯇꯥꯡꯗ ꯑꯩꯈꯣꯏꯅ ꯈꯟꯅꯖꯔꯝꯕ ꯑꯁꯤ ꯁ꯭ꯇ꯭ꯔꯥꯏꯛ ꯑꯣꯟ ꯂꯥꯏꯠ ꯑꯣꯐ ꯍꯥꯏꯕ ꯍꯤꯔꯝ ꯑꯁꯤꯒꯤ ꯃꯇꯥꯡꯗꯅꯤ꯫ ꯑꯗꯨꯒ ꯍꯥꯏꯔꯤꯕ ꯍꯤꯔꯝ ꯑꯁꯤꯒꯤ ꯃꯇꯥꯡꯗ ꯕ꯭ꯔꯦꯛꯀꯤ ꯃꯇꯨꯡꯗ ꯑꯩꯅ ꯑꯣꯖꯥ ꯁ꯭ꯌꯥꯝꯅꯒꯔꯗ ꯑꯃꯨꯛ ꯂꯥꯛꯆꯅꯤꯡꯕꯁꯤ, ꯑꯣꯖꯥ, ꯃꯔꯨꯑꯣꯏꯅ ꯍꯧꯖꯤꯛ ꯑꯣꯖꯥ ꯏꯕꯨꯡꯉꯣꯆꯧꯕꯤꯅ ꯄꯟꯕꯤꯈꯤꯕ ꯍꯥꯏꯕ ꯇꯥꯔꯦ, ꯑꯩꯈꯣꯏ ꯊꯕꯛꯁꯨ ꯁꯨꯁꯤ, ꯑꯗꯨꯒ ꯃꯤꯌꯥꯝꯒꯤ ꯃꯩꯁꯨ ꯃꯨꯠꯂꯛꯂꯣꯏꯒ ꯍꯥꯏꯕ ꯋꯥꯈꯜꯂꯣꯟꯁꯤꯡꯁꯤꯗ ꯀꯔꯤ ꯀꯔꯤ ꯐꯣꯡꯗꯣꯛꯄꯤꯅꯤꯡꯕꯒꯦ? ꯑꯗꯨꯒ ꯑꯃꯔꯣꯝꯗ ꯑꯩꯈꯣꯏꯅ ꯇꯣꯉꯥꯟ ꯇꯣꯉꯥꯟꯕ ꯃꯐꯝ ꯀꯌꯥꯗ ꯍꯧꯖꯤꯛ ꯃꯩ ꯃꯨꯠꯄ ꯍꯧꯔꯛꯄ ꯑꯁꯤ ꯁ꯭ꯇ꯭ꯔꯥꯏꯛꯁꯤꯅ ꯃꯔꯝ ꯑꯣꯏꯔꯒꯅꯤ ꯍꯥꯏꯕꯁꯤ ꯃꯤꯌꯥꯝꯅ ꯈꯟꯕꯗꯤ ꯑꯗꯨꯃꯛ ꯍꯧꯅꯔꯦ꯫ ꯑꯗꯨꯒ ꯑꯩꯈꯣꯏꯅ ꯃꯁꯤ ꯃꯦꯟꯇꯦꯅꯦꯟꯁꯁꯤ ꯊꯥꯗꯣꯛꯄ, ꯃꯦꯟꯇꯦꯅꯦꯟꯁ ꯂꯦꯞꯄ, ꯇꯣꯉꯥꯟ ꯇꯣꯉꯥꯟꯕ ꯌꯥꯗꯕꯁꯤꯡ ꯑꯩꯈꯣꯏꯅ ꯁꯦꯝꯗꯕ, ꯍꯥꯏꯕꯗꯤ ꯃꯁꯤ ꯊꯕꯛ ꯂꯦꯞꯄꯦ ꯍꯥꯏꯕꯅꯤ꯫ ꯃꯁꯤꯒꯤ ꯃꯍꯨꯠꯇ ꯃꯁꯤꯅ ꯃꯔꯝ ꯑꯣꯏꯔꯒ ꯄ꯭ꯔꯖꯥ ꯃꯤꯌꯥꯝꯗ ꯃꯩ ꯂꯥꯛꯇꯕ, ꯃꯩ ꯐꯪꯗꯕ, ꯊꯕꯛ ꯏꯪꯈꯥꯡ ꯀꯌꯥ ꯑꯃ ꯐꯦꯜ ꯑꯣꯏꯍꯟꯕ, ꯃꯁꯤꯒꯤ ꯑꯣꯏꯍꯟꯅꯤꯡꯅ ꯑꯣꯏꯍꯟꯕꯕꯨꯗꯤ ꯅꯠꯇꯕ, ꯃꯁꯤ ꯑꯩꯈꯣꯏꯒꯤ ꯂꯩꯉꯥꯛꯅ ꯇꯥꯕꯤꯔꯛꯅꯕ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯌꯥꯎꯔꯛꯄꯅꯤ ꯍꯥꯏꯕ ꯋꯥꯐꯝꯁꯤꯅꯤ꯫ ꯑꯗꯨꯃꯛꯄꯨ ꯃꯁꯤ ꯑꯩꯈꯣꯏꯅ ꯍꯧꯖꯤꯛ ꯑꯩꯅ ꯄꯟꯖꯈ꯭ꯔꯤꯕ ꯃꯐꯝꯁꯤꯡ ꯍꯥꯏꯕ ꯇꯥꯔꯦ, ꯇꯣꯉꯥꯟ ꯇꯣꯉꯥꯟꯕ ꯆꯥꯟꯗꯦꯜꯒꯤ ꯌꯥꯎꯔꯤꯕ, ꯑꯗꯒꯤ ꯍꯤꯌꯥꯡꯊꯥꯡꯒꯤ ꯌꯥꯎꯔꯤꯕ, ꯋꯥꯉꯨꯒꯤ ꯌꯥꯎꯔꯤꯕ, ꯃꯁꯤ ꯃꯌꯥꯝꯁꯤ ꯃꯦꯟꯇꯦꯅꯦꯟꯁꯇꯨꯅ ꯃꯔꯝ ꯑꯣꯏꯔꯒ ꯃꯨꯠꯂꯛꯄꯗꯤ ꯑꯣꯏꯕꯤꯔꯝꯒꯅꯤ꯫ ꯑꯗꯣ ꯃꯁꯤ ꯃꯩꯁꯤ ꯄ꯭ꯔꯖꯥ ꯃꯤꯌꯥꯝꯒꯤ ꯑꯣꯏꯅꯗꯤ ꯑꯗꯨꯃꯛ ꯐꯪꯍꯟꯕꯤꯕ, ꯃꯦꯟꯇꯦꯅꯦꯟꯁ ꯑꯗꯨꯃꯛ ꯇꯧꯕꯤꯕ, ꯑꯗꯨꯒ ꯃꯁꯤ ꯂꯩꯉꯥꯛꯀ ꯑꯩꯈꯣꯏꯒꯤ ꯏꯂꯦꯛꯇ꯭ꯔꯤꯁꯤꯇꯤ ꯑꯦꯝꯄ꯭ꯂꯣꯌꯤꯁꯤꯡꯒ ꯅꯥꯀꯜ ꯑꯅꯤꯒꯤ ꯑꯣꯏꯕ ꯋꯥꯔꯤꯅꯤ꯫ ꯑꯗꯨꯕꯨ ꯃꯤꯌꯥꯝꯗꯤ ꯄ꯭ꯔꯤꯄꯦꯗꯇ ꯄꯩꯁꯥ ꯊꯤꯔꯤ, ꯑꯩꯈꯣꯏꯒꯤ ꯇꯦꯛꯁ ꯊꯤꯔꯤ, ꯑꯩꯈꯣꯏꯒꯤ ꯇꯧꯐꯝ ꯊꯣꯛꯄ ꯐꯖꯅ ꯇꯧꯔꯤ ꯍꯥꯏꯕꯁꯤ ꯇꯣꯉꯥꯟ ꯇꯣꯉꯥꯟꯕ ꯃꯥꯏꯀꯩ ꯀꯌꯥꯗꯒꯤ ꯑꯩꯈꯣꯏ ꯁꯣꯁꯤꯌꯦꯜ ꯃꯤꯗꯤꯌꯥꯗ ꯀꯩꯗ ꯐꯣꯡꯗꯣꯛꯅꯔꯛꯄ ꯁꯨꯝ ꯊꯦꯡꯅꯩ꯫ ꯑꯗꯨꯅ ꯁ꯭ꯇ꯭ꯔꯥꯏꯛ ꯇꯧꯕꯤꯒꯦ ꯅꯠꯇ꯭ꯔꯒꯅ ꯃꯁꯤ ꯃꯦꯟꯇꯦꯅꯦꯟꯁꯁꯤ ꯇꯧꯒꯨꯝꯒꯦ ꯍꯥꯏꯇꯥꯔꯒꯗꯤ, ꯁꯝꯅ ꯄꯜꯂꯕꯗ ꯑꯩꯈꯣꯏꯒꯤ ꯆꯤꯐ ꯃꯤꯅꯤꯁꯇꯔꯒꯤ ꯑꯣꯐꯤꯁꯀꯨꯝꯕ, ꯑꯩꯈꯣꯏꯒꯤ ꯒꯚꯔꯅꯔꯒꯤ ꯕꯪꯒꯂꯣ ꯀꯝꯄ꯭ꯂꯦꯛꯁꯀꯨꯝꯕ, ꯃꯤꯅꯤꯁꯇꯔ ꯂꯩꯔꯤꯕꯁꯤꯡꯁꯤ ꯃꯈꯣꯏꯒꯤ ꯑꯣꯐꯤꯁꯀꯨꯝꯕ ꯂꯣꯏꯅꯃꯛ ꯃꯨꯊꯠꯄ, ꯃꯈꯣꯏꯒꯤ ꯔꯦꯁꯤꯗꯦꯟꯁꯤꯌꯦꯜ ꯃꯈꯣꯏꯒꯤ ꯂꯩꯔꯤꯕ ꯃꯐꯝꯁꯤꯡꯁꯤ ꯂꯣꯏꯅꯃꯛ ꯃꯨꯊꯠꯄꯤꯕꯗ, ꯑꯁꯤꯒꯨꯝꯕ ꯈꯣꯡꯖꯪꯁꯤꯡ ꯆꯪꯁꯤꯟꯕꯗ ꯀꯔꯤ ꯀꯔꯤ ꯋꯥꯐꯝ ꯊꯝꯕꯤꯅꯤꯡꯕꯒꯦ? ꯍꯥꯏꯕꯗꯤ ꯑꯗꯨꯒꯨꯝꯕꯔꯣꯝꯗ ꯆꯪꯍꯟꯕ ꯌꯥꯕꯒꯤ ꯐꯤꯕꯝꯒ ꯂꯩꯕꯤꯕ꯭ꯔꯥ? ꯑꯗꯨ ꯅꯠꯇ꯭ꯔꯒꯅ ꯃꯌꯥꯝꯗ ꯁꯨꯝ ꯃꯌꯥꯝꯅꯁꯨ ꯃꯩ ꯃꯨꯠꯄꯒꯤ ꯆꯥꯡꯁꯤ ꯁꯨꯝ ꯍꯦꯟꯖꯜꯂꯛꯄ ꯇꯥꯔꯒꯗꯤ, ꯍꯥꯏꯕꯗꯤ ꯃꯦꯟꯇꯦꯅꯦꯟꯁꯁꯦ ꯍꯧꯖꯤꯛ ꯂꯦꯞꯈꯤꯗꯧꯔꯤꯕꯅꯤꯅ, ꯃꯩ ꯃꯨꯠꯄꯒꯤ ꯆꯥꯡꯁꯤ ꯅꯣꯡꯃ ꯅꯣꯡꯃꯒꯤ ꯁꯨꯝ ꯑꯩꯈꯣꯏꯅ ꯃꯩ ꯐꯪꯗꯕꯁꯦ ꯍꯦꯟꯖꯜꯂꯛꯄ ꯇꯥꯔꯒꯗꯤ, ꯑꯩꯈꯣꯏꯒꯤ ꯃꯌꯥꯝꯗꯁꯨ ꯅꯦꯒꯦꯇꯤꯚ ꯏꯝꯄꯦꯛ ꯑꯃ ꯁꯨꯡꯁꯣꯏ ꯁꯣꯏꯗꯅꯃꯛꯀꯤ ꯒꯚꯔꯟꯃꯦꯟꯠꯅ ꯇꯥꯏꯅꯕꯒꯤ ꯃꯍꯨꯠꯇ ꯑꯩꯈꯣꯏꯒꯤ ꯈꯣꯡꯖꯪ ꯆꯪꯁꯤꯜꯂꯤꯕꯁꯤꯡꯗ ꯇꯥꯏꯅꯔꯣꯏ ꯍꯥꯏꯅꯤꯡꯉꯥꯏꯁꯨ ꯂꯩꯇꯦ꯫ ꯃꯔꯝꯗꯤ ꯃꯁꯤ ꯍꯧꯖꯤꯛ ꯍꯧꯖꯤꯛꯃꯛ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡꯗ ꯏꯝꯄꯦꯛ ꯅ꯭ꯌꯨꯁꯅ ꯊꯦꯡꯅꯖꯕ ꯋꯥꯐꯝ ꯀꯌꯥ ꯑꯃꯁꯨ ꯂꯩ꯫ ꯃꯁꯤ ꯃꯈꯣꯏꯅ ꯄꯜꯂꯒ ꯈꯟꯅꯗ꯭ꯔꯒꯁꯨ, ꯑꯩꯈꯣꯏꯅ ꯀꯔꯝꯕ ꯃꯑꯣꯡꯗ ꯈꯣꯡꯖꯪꯁꯤ, ꯑꯆꯨꯝꯕ ꯈꯣꯡꯖꯪ ꯑꯁꯤ ꯑꯃꯨꯛ ꯍꯦꯟꯅ ꯃꯁꯛ ꯐꯖꯍꯟꯅꯕ ꯀꯔꯤ ꯀꯔꯤ ꯇꯧꯕ ꯃꯊꯧ ꯇꯥꯒꯦ ꯍꯥꯏꯕꯗꯨꯒꯤ ꯃꯇꯥꯡꯗ ꯊꯝꯕꯤꯌꯨ꯫ ꯀꯩꯅꯣ, ꯑꯣꯖꯥ ꯄ꯭ꯔꯦꯝꯆꯥꯟ, ꯑꯩ ꯑꯍꯥꯟꯕꯗ ꯑꯩ ꯀꯩꯅꯣꯝꯇꯪ ꯑꯩ ꯄ꯭ꯔꯃꯥꯟ ꯑꯃꯈꯛꯇꯪ ꯇꯧꯖꯒꯦ꯫ ꯑꯩ ꯑꯩꯈꯣꯏꯒꯤ ꯁꯥ ꯊꯦꯡꯅꯔꯒ ꯇꯥꯅ ꯏꯁꯤꯟꯅꯩ ꯍꯥꯏꯕ ꯑꯩꯈꯣꯏꯒꯤ ꯑꯍꯜ ꯂꯃꯟꯁꯤꯡꯒꯤ ꯄꯥꯎꯔꯧ ꯑꯃ ꯂꯩ꯫ ꯃꯔꯝꯗꯤ ꯑꯩꯈꯣꯏꯅ ꯅꯍꯥꯟꯗꯩ ꯑꯩꯈꯣꯏꯒꯤ ꯖꯦꯑꯦꯁꯤꯅ ꯑꯃꯗꯤ ꯃꯤꯌꯨꯅ ꯑꯩꯈꯣꯏꯒꯤ ꯇꯥꯟꯅꯔꯒ ꯂꯥꯛꯄ ꯗꯤꯃꯥꯟꯁꯤ ꯑꯩꯈꯣꯏꯒꯤ ꯅꯍꯥꯟꯗꯩ ꯑꯩꯈꯣꯏꯒꯤ ꯄꯤꯕꯤꯗꯦ꯫ ꯃꯔꯝꯗꯤ ꯈꯟꯅꯅꯤ ꯈꯟꯅꯅꯤ ꯍꯥꯏꯔꯒ ꯑꯩꯈꯣꯏꯒꯤ ꯀꯩꯅꯣ ꯃꯌꯥꯝ ꯑꯃ ꯑꯏꯕ ꯑꯣꯏꯅ ꯂꯩꯔꯦ, ꯑꯗꯩ ꯆꯤꯂꯥꯏꯕ ꯑꯣꯏꯅ ꯂꯩꯔꯦ, ꯃꯌꯥꯝ ꯑꯃ ꯊꯥꯗꯣꯛ ꯇꯧꯈ꯭ꯔꯦ꯫ ꯑꯗꯨꯕꯨ ꯈꯨꯗꯣꯡꯊꯤꯕꯗꯨ ꯅꯪꯗ꯭ꯔꯤꯉꯩꯗꯤ ꯉꯁꯥꯏꯒꯤ ꯃꯣꯏꯁꯦ ꯇꯨꯃꯤꯟꯅ ꯂꯩꯁꯜꯂꯦꯕ ꯀꯣ꯫ ꯍꯧꯖꯤꯛ ꯑꯩꯈꯣꯏ ꯁꯥ ꯊꯦꯡꯅꯔꯀꯥꯟꯗ ꯇꯥꯅ ꯏꯁꯤꯟꯅꯩ ꯍꯥꯏꯕ ꯑꯩꯈꯣꯏꯒꯤ ꯄ꯭ꯔꯃꯥꯟꯗꯣ ꯑꯩꯅ ꯃꯇꯥꯡꯁꯤꯗ ꯍꯥꯏꯖꯕꯩ ꯋꯥꯗꯤ, ꯍꯧꯖꯤꯛ ꯈꯨꯗꯣꯡꯊꯤꯕꯗꯤ ꯂꯥꯛꯑꯀꯥꯟꯗꯗꯤ ꯉꯁꯥꯏꯒꯤ ꯃꯥꯏꯀꯩ ꯀꯌꯥꯗꯒꯤ ꯄ꯭ꯔꯦꯁꯔ ꯂꯥꯛꯑꯦ, ꯉꯁꯥꯏꯒꯤ ꯃꯦꯗꯤꯌꯥꯗ ꯂꯥꯛꯑꯦ, ꯑꯗꯒꯤ ꯄ꯭ꯔꯦꯁꯇ ꯂꯥꯛꯑꯦ, ꯑꯗꯩ ꯃꯈꯜ ꯃꯈꯜꯒꯤ ꯂꯥꯛꯑꯦꯕ꯫ ꯃꯁꯤ ꯇꯧꯗ꯭ꯔꯤꯉꯩ ꯃꯃꯥꯡꯗ ꯑꯩꯈꯣꯏꯅ ꯁꯥꯁꯤ ꯊꯦꯡꯅꯗ꯭ꯔꯤꯉꯩ ꯃꯃꯥꯡꯗ ꯑꯩꯈꯣꯏꯅ ꯍꯥꯟꯅ ꯀꯌꯥꯔꯛ ꯉꯁꯥꯏ ꯍꯥꯏꯖꯈꯤꯕꯗꯣ, ꯑꯩꯈꯣꯏꯒꯤ ꯌꯥꯝꯈ꯭ꯔꯦ ꯑꯩꯈꯣꯏꯅ ꯏꯖꯈꯤꯕ ꯆꯦ ꯆꯥꯡ ꯃꯌꯥꯝ, ꯑꯗꯒꯤ ꯑꯩꯈꯣꯏ ꯐꯣꯔ ꯐꯥꯏꯚ ꯇꯥꯏꯝꯁ ꯑꯩꯈꯣꯏ ꯀꯩꯅꯣ ꯇꯧꯈ꯭ꯔꯦ, ꯑꯩꯈꯣꯏꯒꯤ ꯀꯩꯅꯣ ꯄ꯭ꯔꯥꯛꯇꯤꯀꯦꯜ ꯑꯣꯏꯅ ꯅꯠꯇꯕ ꯑꯩꯈꯣꯏ ꯊꯤꯑꯣꯔꯤꯗ ꯑꯩꯈꯣꯏꯒꯤ ꯁꯤꯠ ꯏꯟ ꯄ꯭ꯔꯣꯇꯦꯁ ꯇꯧꯗꯅ ꯈꯣꯠꯇꯅ ꯀꯌꯥ ꯑꯃ ꯇꯧꯈ꯭ꯔꯦꯕ꯫ ꯃꯗꯨꯒꯤ ꯃꯇꯝꯗꯨꯗꯗꯤ ꯅꯣꯏ ꯇꯨꯡꯗ ꯂꯥꯛꯀꯗꯕꯁꯦ ꯀꯔꯤꯅꯣ, ꯀꯃꯥꯏꯅ ꯇꯧꯒꯗꯕꯅꯣ ꯍꯥꯏꯕꯗꯨ ꯑꯩꯈꯣꯏꯒꯤ ꯈꯟꯅꯁꯤ ꯅꯩꯅꯁꯤ ꯍꯥꯏꯕꯗꯤ ꯍꯥꯏꯗꯦꯕ꯫ ꯍꯧꯖꯤꯛ ꯉꯁꯥꯏꯒꯤ ꯑꯩꯅ ꯉꯁꯥꯏ ꯍꯥꯏꯖꯕꯗꯣ, ꯃꯩ ꯃꯨꯠꯂꯛꯑꯀꯥꯟꯗ, ꯊꯕꯛ ꯊꯣꯛꯂꯛꯑꯀꯥꯟꯗꯗꯤ ꯑꯩꯈꯣꯏꯒꯤ ꯏꯝꯄ꯭ꯂꯣꯌꯤꯁꯤꯡꯁꯤꯅ ꯑꯩꯈꯣꯏꯗꯤ ꯃꯦꯟꯇꯦꯅꯦꯟꯁ ꯇꯧꯔꯔꯣꯏ, ꯑꯩꯈꯣꯏ ꯑꯁ꯭ꯋꯥꯏꯁꯦ ꯌꯥꯎꯖꯔꯒꯦ, ꯁꯞꯄꯣꯔꯠ ꯇꯧꯖꯔꯒꯦ, ꯃꯔꯝꯗꯤ ꯑꯩꯈꯣꯏ ꯑꯁꯨꯛ ꯀꯨꯏꯅ ꯄꯣꯠ ꯆꯩꯒꯤ ꯃꯃꯜꯅ ꯉꯁꯥꯏ ꯑꯣꯖꯥꯁꯤꯡꯅ ꯍꯥꯏꯕꯤꯈꯤꯕꯗꯣ, ꯑꯇꯤꯌꯥ ꯄꯛꯅ ꯋꯥꯡꯈ꯭ꯔꯕ ꯃꯇꯝꯁꯤꯗ ꯑꯩꯈꯣꯏ ꯃꯥꯔꯀꯦꯠꯇ ꯑꯩꯈꯣꯏ ꯇꯥꯟꯅꯕ ꯉꯝꯃꯛꯇ꯭ꯔꯦ꯫ ꯑꯗꯨꯅ ꯃꯔꯝ ꯑꯗꯨꯅ ꯑꯩꯈꯣꯏ ꯑꯁ꯭ꯋꯥꯏꯁꯦ ꯑꯃꯨꯛꯇꯪ ꯍꯧꯗ꯭ꯔꯒꯗꯤ ꯃꯁꯤ ꯑꯩꯈꯣꯏꯒꯤ ꯂꯅꯥꯏꯒꯤ ꯏꯟꯇꯔꯦꯁꯇ ꯅꯠꯇꯦ, ꯃꯤ ꯈꯔꯒꯤ ꯏꯟꯇꯔꯦꯁꯇ ꯅꯠꯇꯦ꯫ ꯑꯩꯈꯣꯏꯅ ꯇꯧꯖꯔꯤꯕ ꯑꯁ꯭ꯋꯥꯏꯁꯦ ꯃꯁꯤ ꯍꯥꯟꯅ ꯊꯣꯛꯇ꯭ꯔꯤꯉꯩ ꯃꯃꯥꯡꯗꯗꯤ ꯑꯩꯈꯣꯏ ꯁꯨꯃꯥꯏꯅ ꯅꯩꯅꯗꯅ ꯈꯣꯠꯅꯗꯅ ꯀꯃꯥꯏꯅ ꯇꯧꯁꯤꯒꯦ, ꯃꯁꯤ ꯍꯥꯟꯅꯁꯨ ꯃꯌꯥꯝ ꯂꯣꯏ ꯈꯪꯅꯔꯕ ꯋꯥꯐꯝ ꯉꯥꯛꯇꯅꯤ꯫ ꯑꯗꯨꯗꯗꯤ ꯉꯁꯥꯏꯒꯤ ꯀꯩꯅꯣꯁꯤ, ꯁꯤꯒꯨꯝꯕꯒꯤ ꯀꯩꯅꯣꯁꯤ, ꯀꯝꯄ꯭ꯂꯦꯟꯁꯤ ꯂꯥꯛꯇꯦꯕ꯫ ꯍꯧꯖꯤꯛ ꯁꯥ ꯊꯦꯡꯅꯔꯀꯥꯟꯗ ꯇꯥ ꯅꯤꯡꯁꯤꯡꯕꯤꯔꯛꯏꯁꯤ ꯀꯔꯤꯒꯤꯅꯣ ꯁꯤꯅꯦꯕ ꯑꯩꯅ ꯉꯁꯥꯏꯒꯤ ꯑꯩꯈꯣꯏ JACꯒꯤ ꯃꯥꯏꯀꯩꯗꯒꯤ ꯀꯟꯚꯦꯅꯔ ꯑꯃ ꯑꯣꯏꯅ ꯑꯩꯅ ꯍꯥꯏꯖꯔꯤꯁꯦ꯫ ꯑꯗꯨꯒ ꯑꯃꯅ ꯑꯩꯅ ꯃꯌꯥꯝꯗ ꯍꯥꯏꯖꯅꯤꯡꯕꯗꯤ, ꯉꯁꯤ ꯑꯩꯈꯣꯏꯒꯤ ꯄꯨꯡ 24 ꯆꯨꯞꯅ ꯑꯩꯈꯣꯏꯒꯤ ꯃꯩ ꯐꯪꯉꯤꯕꯁꯦ, ꯑꯩꯈꯣꯏꯒꯤ ꯆꯤꯡꯗ ꯃꯥꯟꯗ ꯑꯩꯈꯣꯏꯒꯤ ꯆꯦꯡ ꯌꯣꯝꯃꯒ ꯑꯩꯈꯣꯏꯒꯤ ꯐꯪꯉꯤꯕ ꯇꯣꯂꯣꯞ ꯂꯨꯄꯥ 14,000, 15,000ꯃꯨꯛꯁꯤꯅ ꯆꯦꯡ ꯌꯣꯝꯃꯒ ꯄꯨꯔꯒ ꯁꯕ ꯁ꯭ꯇꯦꯁꯟꯗ, ꯑꯗꯒꯤ ꯏꯁꯤꯡ ꯐꯪꯗꯕ ꯖꯒꯥꯗ ꯑꯩꯈꯣꯏꯒꯤ ꯃꯩꯒꯤ ꯃꯦꯟꯇꯦꯅꯦꯟꯁ ꯇꯧꯗꯅ, ꯑꯗꯒꯤ ꯑꯩꯈꯣꯏ ꯆꯤꯡ ꯃꯥꯟ ꯑꯩꯈꯣꯏꯒꯤ ꯍꯥꯏꯕ ꯂꯩꯇꯦ, ꯑꯩꯈꯣꯏꯒꯤ ꯄꯨꯝꯅꯃꯛ ꯆꯥꯎꯈꯠꯃꯤꯟꯅꯅꯕ ꯑꯩꯈꯣꯏ ꯇꯧꯖꯔꯤꯕꯅꯦꯕ꯫ ꯑꯩꯈꯣꯏꯒꯤ ꯀꯩꯅꯣꯅ ꯑꯦꯂꯦꯛꯇ꯭ꯔꯤꯁꯤꯇꯤ, MSPCL, MSPDCLꯅ ꯇꯧꯖꯔꯤꯕꯁꯦ ꯑꯩꯈꯣꯏ ꯂꯩꯕꯥꯛ ꯊꯨꯒꯥꯏꯕ ꯅꯠꯆꯗꯦ, ꯂꯩꯕꯥꯛ ꯁꯦꯝꯖꯕꯅꯦꯕ꯫ ꯃꯁꯤꯗ ꯑꯩꯈꯣꯏ ꯇꯥꯕꯤꯔꯛꯇꯕꯗꯒꯤ ꯑꯩꯈꯣꯏꯒꯤ ꯈꯣꯡꯖꯪꯁꯦ ꯑꯩꯈꯣꯏꯒꯤ ꯀꯩꯅꯣ ꯑꯣꯏꯅ, ꯄ꯭ꯔꯥꯛꯇꯤꯀꯦꯜ ꯑꯣꯏꯅ ꯑꯩꯈꯣꯏ ꯇꯧꯔꯛꯇꯕ ꯌꯥꯗꯕꯗꯒꯤ ꯇꯧꯔꯛꯄꯅꯤ꯫ ꯑꯗꯨꯒ ꯉꯁꯥꯏꯒꯤ ꯑꯩꯈꯣꯏꯒꯤ ꯃꯩꯁꯤ ꯑꯩꯈꯣꯏꯅ ꯄ꯭ꯔꯖꯥꯗ ꯑꯃꯨꯛꯀꯁꯨ ꯑꯩꯅ ꯑꯃꯨꯛ ꯔꯤꯄꯤꯠ ꯇꯧꯖꯒꯦ꯫ ꯃꯔꯝꯗꯤ ꯑꯩꯈꯣꯏ ꯃꯩꯁꯦ ꯑꯩꯈꯣꯏ ꯊꯑꯣꯏꯅ ꯃꯨꯊꯠꯄ ꯅꯠꯇꯦꯕ꯫ ꯃꯔꯝꯗꯤ ꯉꯁꯥꯏꯒꯤ ꯑꯩꯈꯣꯏ ꯔꯨꯇꯤꯟ ꯅꯥꯏꯅ ꯇꯧꯕ ꯇ꯭ꯔꯤꯞꯅꯦꯕ꯫ ꯔꯨꯇꯤꯟ ꯅꯥꯏꯅ ꯇꯧꯈꯤꯕ ꯑꯗꯨꯝ ꯀꯔꯤꯒꯨꯝꯕ ꯀꯥꯟꯗꯁꯨ ꯑꯗꯨꯝ ꯃꯩ ꯑꯗꯨꯝ ꯃꯨꯠꯈꯤꯕꯒꯤ ꯊꯕꯛꯁꯨ ꯑꯗꯨꯝ ꯊꯦꯡꯅꯕꯤꯔꯝꯒꯅꯤ ꯄ꯭ꯔꯖꯥꯅ ꯑꯃꯗꯤ ꯑꯩꯈꯣꯏꯒꯤ ꯂꯩꯔꯤꯕ ꯑꯩꯈꯣꯏ ꯁꯔꯀꯥꯔꯁꯤꯅ꯫ ꯃꯔꯝꯗꯤ ꯑꯗꯨꯗ ꯑꯩꯈꯣꯏꯒꯤ ꯃꯦꯟꯇꯦꯅꯦꯟꯁ ꯇꯧꯗ꯭ꯔꯒꯗꯤ, ꯏꯝꯄ꯭ꯂꯣꯌꯤꯁꯤꯡꯗꯨꯅ ꯑꯁꯇꯥ ꯌꯥꯎ ꯂꯩꯔꯒꯗꯤ ꯀꯃꯥꯏꯅ ꯃꯩꯗꯨ ꯑꯩꯈꯣꯏꯒꯤ ꯍꯥꯞꯄꯛꯀꯗꯣꯔꯤꯕꯅꯣꯕ? ꯑꯗꯨꯅ ꯑꯩꯅ ꯍꯥꯏꯅꯤꯡꯕꯗꯤ, ꯃꯔꯝꯗꯤ ꯑꯩꯈꯣꯏꯒꯤ ꯄ꯭ꯔꯖꯥꯁꯨ ꯋꯥꯔꯧꯕꯤꯒꯅꯨ, ꯑꯗꯨꯒ ꯅꯝꯐꯨ ꯍꯥꯐꯨꯗ ꯑꯩꯈꯣꯏ ꯃꯩ ꯍꯥꯞꯄꯣꯅ ꯍꯥꯏꯕꯤꯒꯅꯨ꯫ ꯑꯗꯨꯒ ꯁꯔꯀꯥꯔꯒꯤ ꯃꯥꯏꯀꯩꯗ ꯑꯩꯈꯣꯏꯅ ꯍꯥꯏꯅꯤꯡꯕꯗꯤ, ꯌꯥꯔꯤꯈꯩ ꯑꯩꯈꯣꯏꯒꯤ ꯗꯤꯃꯥꯟꯁꯦ, 7 ꯄꯦꯁꯦ ꯑꯩꯈꯣꯏ ꯏꯝꯄ꯭ꯂꯤꯃꯦꯟ ꯇꯧꯕꯤꯕ, ꯃꯁꯤ ꯑꯔꯣꯏꯕ ꯋꯥꯔꯣꯏꯁꯤꯟ ꯑꯃ ꯄꯨꯔꯛꯄꯤꯕ ꯑꯩ ꯄꯥꯝꯃꯦꯅ ꯑꯩ ꯁꯦꯀꯦꯟ ꯔꯥꯎꯟꯁꯤꯗ ꯑꯩ ꯇꯦꯟꯇꯛꯅ ꯊꯝꯖꯒꯦ꯫ ꯑꯣꯀꯦ, ꯍꯥꯏꯕꯗꯤ ꯍꯥꯏꯕ ꯌꯥꯕ ꯍꯥꯏꯔꯀꯥꯟꯗ, ꯈꯪꯍꯟꯕ ꯌꯥꯕ ꯈꯪꯍꯜꯂꯀꯥꯟꯗ ꯇꯥꯔꯛꯇꯕꯗꯒꯤ ꯑꯔꯣꯏꯕ ꯑꯣꯞꯁꯟ ꯑꯣꯏꯅ ꯑꯩꯈꯣꯏꯒꯤ ꯃꯦꯟꯇꯦꯅꯦꯟꯁ ꯂꯦꯞꯄ, ꯃꯁꯤ ꯏꯟꯗꯥꯏꯔꯦꯛꯂꯤ ꯑꯗꯨꯝ ꯃꯩ ꯃꯨꯊꯠꯄ ꯍꯥꯏꯕ ꯑꯗꯨꯝ ꯆꯞ ꯃꯥꯟꯅꯕ ꯋꯥꯐꯝꯅꯦꯅ ꯈꯟꯖꯩ꯫ ꯃꯁꯤ ꯈꯣꯡꯖꯪꯁꯤ ꯂꯥꯛꯈꯤꯕꯅꯤ ꯍꯥꯏꯕꯅꯤ, ꯃꯁꯤꯃꯛ ꯒꯚꯔꯟꯃꯦꯟꯠꯅ ꯊꯣꯛꯍꯟꯕꯅꯤ ꯍꯥꯏꯕꯒꯤ ꯋꯥꯐꯝꯁꯤꯅꯤ꯫ ꯍꯥꯏꯕꯗꯤ ꯍꯥꯟꯅ ꯋꯥꯔꯤ ꯁꯥꯟꯅꯕ ꯇꯥꯏꯃꯤꯡ, ꯍꯥꯟꯅ ꯆꯦ ꯄꯤꯁꯟꯕ ꯇꯥꯏꯃꯤꯡꯗꯗꯤ ꯔꯦꯁꯄꯣꯟꯁꯁꯦ ꯐꯖꯗꯕ ꯍꯥꯏꯕ ꯇꯥꯔꯦ꯫ ꯍꯧꯖꯤꯛ ꯇꯣꯉꯥꯟ ꯇꯣꯉꯥꯟꯕ ꯃꯥꯏꯀꯩ ꯀꯌꯥꯗꯒꯤ ꯄ꯭ꯔꯦꯁꯔ ꯂꯥꯛꯑꯕ ꯃꯇꯝꯗ ꯑꯩꯈꯣꯏꯒꯤ ꯇꯥꯔꯛꯄ ꯌꯥꯕꯒꯤ ꯃꯑꯣꯡ ꯃꯥꯜꯂꯛꯄ ꯈꯔꯗꯤ ꯂꯩꯔꯦ ꯍꯥꯏꯕꯅꯤ꯫ ꯑꯗꯨꯕꯨ ꯑꯜꯇꯤꯃꯦꯠꯂꯤ ꯃꯁꯤꯅꯗꯤ ꯃꯅꯤꯄꯨꯔꯒꯤ ꯃꯤꯌꯥꯝꯗ, ꯑꯗꯨꯒ ꯃꯔꯨꯑꯣꯏꯅ ꯑꯩꯈꯣꯏꯒꯤ ꯇꯣꯉꯥꯟ ꯇꯣꯉꯥꯟꯕ ꯕꯤꯖꯤꯅꯦꯁ ꯁꯦꯛꯇꯔ ꯅꯠꯇ꯭ꯔꯒ ꯇꯣꯉꯥꯟ ꯇꯣꯉꯥꯟꯕ ꯍꯤꯔꯝ ꯀꯌꯥꯗ ꯃꯥꯡꯖꯕꯗꯤ ꯆꯥꯎꯅ ꯄꯤꯔꯤ ꯍꯥꯏꯕꯅꯤ꯫ ꯑꯗꯨꯃꯛꯄꯨ ꯃꯁꯤ ꯃꯔꯝ ꯆꯥꯕ ꯗꯤꯃꯥꯟ ꯑꯣꯏꯕꯅ ꯃꯔꯝ ꯑꯣꯏꯔꯀꯥꯟꯗ ꯃꯌꯥꯝꯅꯁꯨ ꯈꯣꯡꯖꯪ ꯆꯪꯁꯤꯜꯂꯤꯕꯁꯤꯡꯗ ꯂꯥꯟꯅ ꯂꯧꯕꯤꯒꯅꯨ ꯍꯥꯏꯕ ꯋꯥꯐꯝꯁꯤꯅꯤ꯫ ꯑꯗꯨꯒ ꯑꯩ ꯃꯈꯥ ꯇꯥꯅ ꯑꯣꯖꯥ ꯆꯤꯡꯂꯦꯟꯗ ꯆꯠꯅꯤꯡꯕꯁꯤ, ꯑꯣꯖꯥ, ꯑꯩꯈꯣꯏꯒꯤ ꯃꯩ ꯃꯨꯠꯄ ꯍꯥꯏꯕ ꯇꯥꯔꯦ, ꯅꯣꯡꯃ ꯃꯩ ꯃꯨꯠꯄꯁꯤꯅ ꯑꯩꯈꯣꯏꯒꯤ ꯁꯦꯟꯃꯤꯠꯂꯣꯟꯗ ꯑꯣꯏꯔꯛꯄ ꯌꯥꯕ, ꯃꯥꯡꯖꯕ ꯌꯥꯕ ꯍꯥꯏꯕ ꯇꯥꯔꯦ, ꯇꯣꯉꯥꯟ ꯇꯣꯉꯥꯟꯕ ꯐꯦꯛꯇꯔꯤ ꯀꯌꯥ ꯑꯃ, ꯇꯣꯉꯥꯟ ꯇꯣꯉꯥꯟꯕ ꯏꯟꯗꯁꯇ꯭ꯔꯤ ꯀꯌꯥ ꯑꯃ ꯑꯩꯈꯣꯏꯅ ꯃꯩꯁꯤꯅ ꯃꯔꯝ ꯑꯣꯏꯔꯀꯥꯟꯗ ꯁꯤꯖꯤꯟꯅꯔꯤꯕꯅꯤ꯫ ꯑꯗꯨꯒ ꯑꯩꯈꯣꯏ ꯅꯣꯡꯃꯗꯁꯨ ꯆꯪꯗꯕ ꯌꯥꯗꯕ ꯄꯣꯠ ꯑꯃ ꯑꯣꯏꯔꯤꯕꯅꯤ, ꯇꯣꯉꯥꯟ ꯇꯣꯉꯥꯟꯕ ꯁꯦꯛꯇꯔ ꯈꯨꯗꯤꯡꯃꯛꯇ ꯍꯥꯏꯕ ꯇꯥꯔꯦ꯫ ꯑꯗ ꯃꯁꯤꯗ ꯑꯩꯈꯣꯏꯅ ꯃꯩ ꯃꯨꯠꯄꯁꯤꯅ ꯀꯗꯥꯏ ꯐꯥꯎꯕ ꯑꯩꯈꯣꯏꯗ ꯄꯤꯕ ꯌꯥꯕ ꯃꯥꯡꯖꯕ, ꯑꯗꯨꯒ ꯑꯩꯈꯣꯏꯒꯤ ꯈꯣꯡꯖꯪ ꯆꯪꯁꯤꯟꯕ ꯃꯇꯝꯗ ꯑꯩꯈꯣꯏꯒꯤ ꯂꯥꯁ ꯑꯣꯞꯁꯟ ꯑꯣꯏꯅ, ꯂꯥꯁ ꯑꯣꯞꯁꯟꯁꯤ ꯀꯩꯗ ꯇꯥꯔꯛꯀꯦꯗ, ꯃꯤꯌꯥꯝꯗ ꯁꯣꯛꯍꯟꯕ ꯈꯣꯡꯖꯪ ꯍꯥꯏꯕ ꯇꯥꯔꯦ꯫ ꯖꯦꯅꯔꯦꯜ ꯁ꯭ꯇ꯭ꯔꯥꯏꯛ ꯀꯧꯕꯕꯨ ꯑꯣꯏꯔꯣ, ꯅꯠꯇ꯭ꯔꯒꯅ ꯁꯤꯖ ꯋꯥꯔꯛ ꯁ꯭ꯇ꯭ꯔꯥꯏꯛꯄꯨ ꯑꯣꯏꯔꯣ, ꯃꯁꯤ ꯃꯤꯌꯥꯝꯗ ꯁꯣꯛꯍꯟꯕ ꯈꯣꯡꯖꯪ ꯑꯃ ꯑꯣꯏꯅ ꯑꯩꯈꯣꯏꯅ ꯂꯧꯕ ꯍꯥꯏꯕ ꯇꯥꯔꯦ꯫ ꯌꯦꯁ, ꯃꯗꯨꯅ ꯀꯔꯤꯒꯨꯝꯕ ꯂꯩꯕꯥꯛꯀꯤ ꯑꯣꯏꯕ ꯑꯆꯧꯕ ꯏꯁꯨ ꯑꯃ ꯅꯠꯇ꯭ꯔꯒ ꯑꯆꯧꯕ ꯑꯩꯈꯣꯏꯒꯤ, ꯀꯩ ꯍꯥꯏꯅꯤ, ꯃꯃꯥꯡꯗꯒ ꯊꯣꯛꯈꯤꯕ ꯑꯩꯈꯣꯏꯒꯤ ꯀꯩꯅꯣꯒꯤ ꯃꯇꯥꯡꯗ, ꯏꯟꯅꯔ ꯂꯥꯏꯟ ꯄꯥꯔꯃꯤꯠꯀꯤ ꯃꯇꯥꯡꯗ ꯅꯠꯇ꯭ꯔꯒꯅ ꯑꯩꯈꯣꯏꯒꯤ ꯖꯨꯟ 18ꯒꯤ ꯊꯧꯗꯣꯛ ꯑꯗꯨꯒꯨꯝꯕꯗ ꯇꯧꯕ ꯁꯤꯒꯨꯝꯕ ꯈꯣꯡꯖꯪ ꯑꯃ ꯂꯩꯈ꯭ꯔꯦ꯫ ꯑꯗꯨꯒ ꯑꯦꯅꯤ 7PAꯒꯤꯕꯨ ꯑꯣꯏꯔꯣ, ꯅꯠꯇ꯭ꯔꯒꯅ ꯑꯦꯅꯤ ꯀꯩꯒꯨꯝꯕ ꯂꯨꯞ ꯑꯃꯒꯤꯕꯨ ꯑꯣꯏꯔꯣ, ꯆꯪꯁꯤꯟꯕ ꯈꯣꯡꯖꯪꯗ ꯃꯤꯌꯥꯝꯗ ꯂꯣꯏꯅꯃꯛ ꯁꯣꯛꯄ, ꯃꯁꯤ ꯑꯩꯈꯣꯏ ꯃꯌꯥꯝ ꯈꯪꯅ ꯈꯪꯅ ꯑꯩꯈꯣꯏ ꯑꯗꯨꯃꯛ ꯆꯪꯁꯤꯟꯕꯗꯤ ꯂꯦꯞꯇ꯭ꯔꯤ ꯍꯥꯏꯅ ꯉꯁꯥꯏ ꯀꯩꯅꯣ ꯑꯣꯖꯥꯅꯁꯨ ꯄꯟꯕꯤꯈ꯭ꯔꯦ꯫ ꯑꯩꯈꯣꯏ ꯑꯗꯨꯕꯨ ꯃꯁꯤ ꯒꯚꯔꯟꯃꯦꯟꯠꯁꯤ ꯑꯩꯈꯣꯏꯒꯤ ꯄ꯭ꯔꯖꯥꯗ ꯁꯣꯛꯄꯁꯦ ꯁꯨꯝ ꯉꯥꯏꯔꯒ ꯂꯩꯕꯒꯤ ꯃꯑꯣꯡ ꯑꯣꯏꯗꯣꯏꯔꯥ, ꯅꯠꯇ꯭ꯔꯒꯅ ꯃꯁꯤ ꯄ꯭ꯔꯖꯥ ꯃꯤꯌꯥꯝꯁꯤꯅ ꯒꯚꯔꯟꯃꯦꯟꯠꯅ ꯁꯤꯒꯨꯝꯕ ꯈꯣꯡꯖꯪꯁꯤ ꯇꯧꯗ꯭ꯔꯒꯗꯤ ꯊꯕꯛ ꯄꯥꯏꯈꯠꯇꯦ ꯍꯥꯏꯕꯒꯤ ꯋꯥꯈꯜꯂꯣꯟ ꯑꯃ ꯑꯗꯨꯝ ꯁꯦꯠ ꯇꯧꯔꯒ ꯊꯝꯈꯤꯕꯒꯤ ꯋꯥꯐꯝ ꯑꯃꯁꯨ ꯉꯁꯥꯏ ꯑꯣꯖꯥ ꯏꯕꯨꯡꯉꯣꯆꯧꯕꯤꯅ ꯐꯣꯡꯗꯣꯛꯄꯤꯈ꯭ꯔꯦ꯫ ꯑꯗꯨꯅ ꯉꯁꯥꯏꯒꯤ ꯃꯥꯡꯖꯔꯤꯕꯁꯦ, ꯑꯩꯈꯣꯏꯒꯤ ꯃꯩ ꯃꯨꯠꯈꯤꯕ ꯅꯠꯇ꯭ꯔꯒꯅ ꯇꯣꯉꯥꯟ ꯇꯣꯉꯥꯟꯕ ꯈꯣꯡꯖꯪ ꯂꯥꯛꯄ ꯃꯇꯝꯗ ꯃꯤꯌꯥꯝꯗ ꯃꯥꯡꯖꯔꯤꯕꯁꯦ, ꯃꯁꯤꯅ ꯃꯔꯝ ꯑꯣꯏꯔꯒ ꯁꯦꯟꯃꯤꯠꯂꯣꯟꯗ ꯁꯣꯛꯍꯜꯂꯛꯄ ꯌꯥꯕ, ꯑꯗꯨꯒ ꯆꯪꯁꯤꯟꯕ ꯈꯣꯡꯖꯪꯒꯤ ꯃꯑꯣꯡꯁꯦ ꯑꯩꯈꯣꯏꯅ ꯁꯦꯝꯗꯣꯛꯄꯒꯤ ꯃꯇꯝ ꯑꯣꯏꯔꯕ꯭ꯔꯥ ꯍꯥꯏꯕꯒꯤ ꯋꯥꯐꯝꯁꯤꯗ ꯀꯩ ꯊꯝꯕꯤꯅꯤꯡꯉꯤ? ꯄ꯭ꯔꯦꯝ, ꯍꯧꯖꯤꯛꯀꯤꯗꯨ ꯌꯥꯝ ꯃꯤꯛꯁꯇꯤ ꯇꯧꯋꯦ꯫ ꯃꯤꯛꯁꯇꯤ ꯇꯧꯋꯦꯗꯤ, ꯍꯥꯏꯗꯤ ꯑꯩꯈꯣꯏꯅ ꯉꯁꯤ ꯏꯂꯦꯛꯇ꯭ꯔꯤꯁꯤꯇꯤ ꯈꯟꯅꯕꯗ ꯉꯁꯥꯏ ꯏꯂꯦꯛꯇ꯭ꯔꯤꯁꯤꯇꯤꯒꯤ ꯑꯣꯏꯅ ꯑꯃꯨꯛ ꯑꯩꯈꯣꯏ ꯈꯟꯅꯕ ꯍꯥꯏꯇꯥꯔꯦꯀꯣ꯫ ꯕꯟ ꯕ꯭ꯂꯣꯀꯦꯠꯀꯤ ꯂꯥꯛꯄ ꯃꯇꯝꯗꯅ ꯑꯃꯨꯛ ꯑꯗꯨꯁꯨ ꯑꯃꯨꯛ ꯍꯥꯏꯕ꯫ ꯑꯗꯒꯤ ꯑꯩꯈꯣꯏ ꯀꯩꯒꯨꯝꯕ ꯃꯇꯝꯗ ꯄ꯭ꯔꯣꯇꯦꯁ ꯇꯧꯕ ꯍꯥꯏꯁꯤ ꯃꯥꯏ ꯃꯥꯏꯒꯤ, ꯍꯥꯏꯗꯤ ꯁꯝꯅ ꯍꯦꯜꯊꯀꯤ ꯁꯦꯛꯇꯔꯗ ꯑꯩꯈꯣꯏꯅ, ꯃꯣꯏꯅ ꯄ꯭ꯔꯣꯇꯦꯁ ꯇꯧꯔꯛꯄ ꯃꯇꯝꯗ ꯑꯩꯈꯣꯏꯒꯤ ꯂꯥꯌꯦꯡꯕ ꯂꯦꯞꯄꯛꯄ ꯃꯇꯝꯗ ꯑꯩꯈꯣꯏꯅ ꯋꯥꯕꯁꯤ ꯑꯗꯨꯝ ꯊꯦꯡꯅꯩꯌꯦꯕꯀꯣ꯫ ꯍꯥꯏꯗꯤ ꯍꯦꯜꯊꯀꯤ ꯁꯦꯛꯇꯔꯗ ꯍꯣꯁꯄꯤꯇꯥꯜꯗ ꯊꯕꯛ ꯇꯧꯔꯤꯕꯁꯤꯡꯗꯨꯅ ꯃꯥꯒꯤ ꯖꯦꯅ꯭ꯋꯤꯟ ꯑꯣꯏꯕ ꯗꯤꯃꯥꯟ ꯇꯧꯔꯛꯄ ꯃꯇꯝꯗ, ꯊꯕꯛ ꯂꯦꯞꯄ ꯃꯇꯝꯗ ꯁꯣꯛꯀꯗꯧꯔꯤꯁꯤ ꯃꯄꯨꯡꯗ ꯑꯅꯥꯕꯁꯤꯡꯗꯨꯅꯦꯕ꯫ ꯑꯗꯨꯅ ꯋꯥꯕ꯫ ꯍꯧꯖꯤꯛ ꯃꯩꯁꯤ ꯇꯧꯔꯛꯄ ꯃꯇꯝꯗ ꯑꯩꯈꯣꯏ ꯄꯨꯝꯅꯃꯛꯀꯤ ꯋꯥꯔꯦ꯫ ꯑꯗꯩ ꯑꯩꯈꯣꯏ ꯄꯨꯝꯅꯃꯛꯀꯤ ꯋꯥꯕ ꯍꯥꯏꯁꯤ ꯂꯩꯉꯥꯛꯁꯨ ꯋꯥꯗꯣꯔꯤꯅꯤ, ꯑꯗꯩ ꯏꯀꯣꯅꯣꯃꯤꯒꯤ ꯃꯥꯒꯤ ꯎꯪꯉꯤꯕ ꯍꯨꯏꯜꯁꯤ ꯐꯖꯅ ꯎꯪꯉꯣꯏꯗꯣꯔꯤꯕꯅꯤ꯫ ꯎꯪꯉꯣꯏꯗꯣꯔꯤꯕꯅꯤ꯫ ꯍꯨꯏꯜꯁꯤ ꯎꯪꯉꯛꯇꯕ ꯃꯇꯝꯗ ꯉꯁꯥꯏꯒꯤ ꯄꯥꯔꯝꯕ ꯑꯩꯈꯣꯏꯒꯤ ꯏꯁꯇꯤꯃꯦꯇꯦꯠ GDPꯗꯒꯤꯅ ꯑꯗꯒꯤ ꯀꯔꯤꯗꯒꯤꯅ ꯏꯀꯣꯅꯣꯃꯤꯛ ꯑꯦꯛꯇꯤꯚꯤꯇꯤꯁ, ꯁꯥꯔꯚꯤꯁꯦꯁ ꯂꯦꯞꯄꯛꯀꯗꯣꯔꯤꯅꯦꯕ ꯃꯌꯥꯝ ꯑꯃ ꯀꯣ꯫ ꯑꯗꯨꯗꯤ ꯑꯩꯈꯣꯏꯅ ꯗꯤꯐ꯭ꯔꯦꯟ ꯋꯦꯗꯒꯤ ꯑꯩꯈꯣꯏꯅ ꯏꯁꯇꯤꯃꯦꯠ ꯇꯧꯕ ꯌꯥꯏ꯫ ꯑꯗꯣ ꯍꯧꯖꯤꯛꯀꯤꯁꯦ ꯑꯩꯈꯣꯏꯅ ꯁꯦꯝ ꯊꯤꯡꯁꯦ ꯑꯩꯈꯣꯏꯅ ꯑꯇꯩꯗꯁꯨ ꯑꯗꯨꯝ ꯑꯦꯄ꯭ꯂꯥꯏ ꯇꯧꯕ ꯌꯥꯏꯑꯕ꯫ ꯑꯩ ꯉꯁꯥꯏ ꯍꯥꯏꯖꯔꯤꯗꯣ, ꯍꯦꯜꯊ ꯁꯦꯛꯇꯔꯗ ꯂꯩꯔꯤꯕ ꯍꯦꯜꯊ ꯋꯥꯔꯀꯔꯁꯤꯡꯁꯤꯅ ꯁ꯭ꯇ꯭ꯔꯥꯏꯛ ꯇꯧꯔꯛꯄ ꯃꯇꯝꯗ ꯉꯁꯥꯏꯒꯤ ꯑꯅꯥꯕꯗ ꯁꯣꯛꯍꯟꯕ, ꯑꯗꯒꯤ ꯏꯂꯦꯛꯇ꯭ꯔꯤꯁꯤꯇꯤ ꯗꯤꯄꯥꯔꯠꯃꯦꯟꯅ ꯑꯩꯈꯣꯏꯒꯤ ꯃꯁꯤ ꯁ꯭ꯇ꯭ꯔꯥꯏꯛ ꯇꯧꯕ ꯃꯇꯝꯗ ꯃꯤꯌꯥꯝ ꯁꯣꯛꯍꯟꯕ, ꯑꯗꯩ ꯀꯩꯒꯨꯝꯕ ꯃꯇꯝꯗ ꯃꯦꯗꯤꯌꯥꯗ ꯑꯩꯈꯣꯏ ꯀꯩꯒꯨꯝꯕ ꯑꯃ ꯇꯧꯔꯛꯄ ꯃꯇꯝꯗ ꯄꯥꯎ ꯐꯣꯡꯕ ꯂꯦꯞꯄꯛꯄ, ꯍꯥꯏꯗꯤ ꯑꯗꯨꯒꯨꯝꯕ ꯃꯇꯝꯗꯁꯨ ꯃꯌꯥꯝꯅ ꯑꯃꯨꯛ "ꯑꯁ, ꯄꯥꯎꯗꯨꯗꯗꯤ ꯑꯩꯈꯣꯏ ꯐꯣꯡꯕꯁꯤ ꯂꯦꯞꯄꯤꯒꯅꯨ, ꯑꯗꯨꯒ ꯄ꯭ꯔꯣꯇꯦꯁꯇꯨꯗꯤ ꯑꯗꯨꯝ ꯆꯠꯊꯕꯤꯌꯨ, ꯄꯥꯎ ꯐꯣꯡꯅ ꯐꯣꯡꯅ" ꯍꯥꯏꯕꯁꯤꯁꯨ ꯑꯗꯨꯝ ꯇꯧꯋꯤꯗꯅ ꯑꯩꯈꯣꯏꯅꯀꯣ꯫ ꯑꯗꯨꯅ ꯁꯤꯗꯤ ꯃꯥꯏ ꯃꯥꯒꯤ ꯂꯩꯔꯤꯕ ꯂꯩꯔꯤꯕꯗꯨꯒꯤ ꯃꯔꯤ ꯂꯩꯅꯦꯅ ꯑꯩ ꯊꯝꯅꯤꯡꯉꯦꯕ꯫ ꯑꯗ ꯂꯨꯔꯤꯗꯤ ꯑꯩꯈꯣꯏꯅ ꯌꯦꯡꯒꯗꯣꯔꯤꯁꯤꯗꯤ ꯔꯨꯠꯇꯨꯗꯅꯦꯅ ꯑꯩꯅ ꯈꯜꯂꯦꯕ꯫ ꯔꯨꯠꯇꯨꯗ ꯌꯦꯡꯐꯝ ꯊꯣꯛꯏ꯫ ꯁꯝꯅ ꯍꯥꯏꯔꯕꯗ ꯑꯩꯈꯣꯏꯒꯤ ꯃꯩꯁꯨ ꯑꯗꯨꯝ ꯂꯥꯛꯍꯟꯕꯤꯌꯨ, ꯑꯗꯒꯤ ꯃꯗꯨꯗ ꯑꯩꯈꯣꯏꯒꯤ ꯅꯣꯏ ꯊꯕꯛꯁꯨ ꯑꯗꯨꯝ ꯇꯧꯕꯤꯌꯨ, ꯑꯗꯨꯒ ꯉꯁꯥꯏꯒꯤ ꯑꯩꯈꯣꯏꯒꯤ ꯅꯣꯏꯒꯤ ꯁ꯭ꯇ꯭ꯔꯥꯏꯛꯇꯨꯁꯨ ꯑꯗꯨꯝ ꯇꯧꯕꯤꯌꯨ, ꯑꯩꯈꯣꯏ ꯁ꯭ꯇ꯭ꯔꯒꯜꯁꯨ ꯑꯗꯨꯝ ꯇꯧꯕꯤꯌꯨ ꯍꯥꯏꯁꯤ, ꯃꯁꯤ ꯑꯩꯈꯣꯏꯒꯤ ꯏꯂꯦꯛꯇ꯭ꯔꯤꯁꯤꯇꯤ ꯗꯤꯄꯥꯔꯠꯃꯦꯟꯇ ꯈꯛꯇꯪ ꯅꯠꯇꯕ ꯑꯇꯩ ꯍꯤꯔꯝ ꯈꯨꯗꯤꯡꯃꯛꯇ ꯑꯩꯈꯣꯏꯅ ꯑꯇꯩ ꯑꯇꯩ ꯍꯥꯏꯇꯥꯔꯦ, ꯃꯥꯏ ꯃꯥꯏꯒꯤ ꯃꯇꯥꯡ ꯃꯇꯥꯡꯗꯨꯒꯤ ꯑꯩꯈꯣꯏꯅ ꯍꯥꯏꯕ ꯃꯇꯝ ꯃꯁꯤ ꯑꯗꯨꯝ ꯆꯨꯅꯗꯦ꯫ ꯑꯗꯨꯅ ꯉꯁꯤꯐꯥꯎꯗ ꯑꯩꯈꯣꯏꯒꯤ ꯃꯅꯤꯄꯨꯔꯒꯤ ꯐꯪꯉꯤꯕ ꯍꯥꯏꯇꯥꯔꯦꯅꯦ, ꯐꯪꯉꯤꯕ ꯑꯩꯈꯣꯏꯒꯤ ꯗꯥꯕꯤ ꯇꯧꯕꯗꯒꯤ ꯐꯪꯉꯤꯕ ꯗꯤꯃꯥꯟꯁꯤꯡꯁꯦ, ꯗꯤꯃꯥꯟ ꯇꯧꯕꯗꯒꯤ ꯐꯪꯉꯤꯕ ꯍꯥꯏꯇꯥꯔꯦ, ꯁꯤ ILPꯒꯤꯃꯛꯇꯒꯤ ꯍꯥꯏꯔꯣ, ꯁ꯭ꯇꯦꯠꯍꯨꯗꯀꯤꯗꯃꯛꯇ ꯍꯥꯏꯔꯣ, ꯍꯧꯖꯤꯛ ꯑꯩꯈꯣꯏꯅ ꯑꯗꯩ ꯃꯅꯤꯄꯨꯔ ꯂꯣꯟꯒꯤ 8ꯁꯨꯕ ꯁꯦꯗꯨꯜ ꯆꯟꯕꯒꯤ ꯋꯥ ꯍꯥꯏꯔꯣ, ꯈꯨꯗꯤꯡꯃꯛꯁꯤ ꯃꯥꯡ ꯇꯥꯛꯄ ꯌꯥꯕ ꯃꯌꯥꯝꯁꯦ ꯑꯩꯈꯣꯏ ꯇꯥꯛꯑꯀꯥꯟꯗ ꯐꯪꯉꯤꯅꯦꯕ꯫ ꯁꯤꯖ ꯐꯌꯥꯔ ꯍꯟꯗꯣꯛꯄꯒꯤ ꯋꯥ ꯍꯥꯏꯔꯣ, ꯅꯠꯇ꯭ꯔꯥꯀꯣ? ꯑꯗꯣ ꯁꯤ ꯃꯇꯝ ꯆꯥꯅ ꯆꯥꯅ ꯑꯩꯈꯣꯏ ꯁꯣꯂꯨꯁꯟ ꯇꯧꯍꯧꯔꯒꯗꯤ ꯑꯗꯨꯒꯨꯝꯕ ꯑꯋꯥꯕꯁꯤ ꯊꯣꯛꯑꯣꯏꯕ꯫ ꯑꯗꯨꯒꯤ ꯃꯇꯝ ꯆꯥꯅ ꯁꯣꯂꯨꯁꯟ ꯇꯧꯕ ꯉꯝꯕ, ꯑꯗꯨꯒ ꯃꯗꯨꯒꯤ ꯏꯔꯥꯡ ꯊꯣꯛꯍꯟꯗꯕꯗꯨꯕꯨꯅꯦꯕ ꯑꯩꯈꯣꯏꯅ ꯑꯐꯕ ꯂꯩꯉꯥꯛ, ꯑꯐꯕ ꯂꯩꯉꯥꯛ, ꯒꯨꯗ ꯒꯚꯔꯅꯦꯟꯁ ꯍꯥꯏꯅ ꯑꯩꯈꯣꯏꯅ ꯍꯦꯛ ꯍꯥꯏꯅꯔꯤꯁꯦ꯫ ꯑꯗꯨꯅ ꯍꯧꯖꯤꯛ ꯑꯩꯈꯣꯏ ꯁꯤꯒꯤ ꯃꯥꯏ ꯉꯁꯥꯏ ꯑꯩꯈꯣꯏ ꯍꯥꯏꯔꯤꯗꯨ ꯑꯗꯨꯝ ꯆꯨꯝꯃꯦ꯫ ꯑꯩꯈꯣꯏꯅ ꯃꯩꯁꯦ ꯑꯩꯈꯣꯏꯅ ꯃꯨꯊꯠꯄ ꯅꯠꯇꯦ, ꯑꯗꯨꯕꯨ ꯃꯥꯏ ꯉꯁꯥꯏꯒꯤ ꯃꯩꯗꯨ ꯍꯥꯞꯆꯤꯟꯒꯗꯧꯔꯤꯕ ꯃꯤꯗꯨꯅ ꯊꯕꯛꯇꯨ ꯂꯦꯞꯈ꯭ꯔꯒꯗꯤ ꯃꯩꯗꯨ ꯍꯥꯞꯄ ꯑꯣꯏꯗꯣꯏꯅꯤ꯫ ꯃꯗꯨꯅ ꯉꯁꯥꯏ ꯑꯩꯈꯣꯏꯒꯤ ꯄ꯭ꯔꯦꯝꯅ ꯍꯥꯏꯕ ꯀꯌꯥꯝ ꯁꯣꯛꯀꯅꯤ, ꯃꯁꯤꯅ ꯀꯌꯥꯝ ꯁꯣꯛꯍꯟꯕ ꯌꯥꯒꯦ ꯏꯀꯣꯅꯣꯃꯤꯗ ꯍꯥꯏꯁꯤ, ꯅꯣꯠ ꯑꯣꯟꯂꯤ ꯑꯩꯈꯣꯏ ꯏꯀꯣꯅꯣꯃꯤꯒꯗꯤ ꯇꯣꯛꯑꯁꯦꯕ꯫ ꯍꯧꯖꯤꯛ ꯍꯧꯖꯤꯛ ꯑꯩꯈꯣꯏꯅ ꯊꯦꯡꯅꯔꯤꯁꯤ ꯑꯆꯧꯕ ꯑꯩꯈꯣꯏꯒꯤ ꯂꯥꯟꯐꯝ ꯑꯃꯅꯦꯕ, ꯄꯦꯟꯗꯦꯃꯤꯛꯀꯤ ꯑꯆꯧꯕ ꯂꯥꯟꯐꯝ ꯑꯃ ꯑꯩꯈꯣꯏ ꯃꯥꯌꯣꯛꯅꯔꯤ꯫ ꯍꯥꯏꯔꯤꯕ ꯄꯦꯟꯗꯦꯃꯤꯛꯁꯤꯗ ꯃꯔꯨꯑꯣꯏꯅ ꯃꯁꯤꯗꯩꯗ ꯑꯩꯈꯣꯏꯒꯤ ꯐ꯭ꯔꯟꯠ ꯂꯥꯏꯟꯗ ꯊꯕꯛ ꯇꯧꯔꯤꯁꯤ ꯑꯍꯥꯟꯕꯗ ꯑꯩꯈꯣꯏ ꯍꯦꯜꯊ ꯋꯥꯔꯀꯔꯁ ꯃꯌꯥꯝꯁꯤ ꯇꯧꯔꯦ, ꯑꯩ ꯉꯁꯥꯏꯁꯨ ꯍꯥꯏꯔꯦꯀꯣ꯫ ꯑꯗꯨꯅ ꯍꯣꯁꯄꯤꯇꯥꯜꯁꯤꯡꯁꯤꯗ ꯁꯦꯀꯦꯟ 1 ꯑꯩꯈꯣꯏꯒꯤ ꯃꯩ ꯃꯨꯠꯄ ꯃꯇꯝꯗ, ꯑꯗꯒꯤ ꯃꯤꯅꯤꯠ 2, ꯃꯤꯅꯤꯠ 1 ꯃꯩ ꯃꯨꯠꯄ ꯃꯇꯝꯗ ꯉꯁꯥꯏꯒꯤ ꯃꯗꯨꯅ ꯄꯨꯟꯁꯤ ꯀꯌꯥ ꯑꯩꯈꯣꯏꯒꯤ ꯃꯗꯨꯗ ꯃꯥꯡꯒꯗꯣꯔꯤꯕꯅꯤ꯫ ꯑꯗꯒꯤ ꯃꯗꯨꯗ ꯑꯩꯈꯣꯏꯒꯤ ꯃꯗꯨꯅ ꯃꯔꯝ ꯑꯣꯏꯗꯨꯅ ꯇꯣꯉꯥꯟ ꯇꯣꯉꯥꯟꯕ ꯑꯩꯈꯣꯏ ꯊꯣꯛꯍꯟꯅꯤꯡꯗꯕ ꯊꯧꯗꯣꯛ ꯃꯌꯥꯝ ꯑꯃ ꯊꯣꯛꯄ ꯌꯥꯕꯒꯤ ꯑꯋꯥꯕꯗꯨ ꯂꯩꯔꯤꯕꯅꯦꯕ꯫ ꯑꯗꯨꯅ ꯏꯚꯟ ꯑꯩꯈꯣꯏ ꯖꯦꯅꯤꯝꯁꯇ ꯑꯗꯨꯝ ꯑꯩꯈꯣꯏ ꯅꯩꯅꯕ ꯃꯇꯝꯗꯁꯨ ꯌꯥꯝ ꯌꯥꯎꯏ, ꯃꯩꯁꯤ ꯂꯦꯞꯇꯅ ꯄꯤꯕꯤꯌꯨ ꯀ ꯍꯥꯏꯔꯤꯗꯣ꯫ ꯉꯁꯥꯏꯒꯤ ꯑꯩꯈꯣꯏꯒꯤ ꯀꯥꯡꯗꯅ, ꯍꯥꯏꯗꯤ ꯁꯦ ꯁꯝꯅ ꯍꯥꯏꯔꯕꯗ ꯑꯣꯛꯁꯤꯖꯦꯟ ꯄꯤꯔꯝꯕ ꯚꯦꯟꯇꯤꯂꯦꯇꯔꯒ ꯄꯥꯜꯂꯝꯕꯒꯁꯤ ꯑꯩ ꯃꯃꯥꯡꯗ ꯊꯦꯡꯅꯈ꯭ꯔꯦꯕ꯫ ꯍꯣꯁꯄꯤꯇꯥꯜꯗ ꯂꯩꯔꯤꯉꯩꯁꯤꯗ ꯃꯩꯁꯦ ꯑꯍꯨꯝꯂꯛ ꯃꯨꯠꯄ꯫ ꯑꯗꯨꯅ ICUꯗ ꯂꯩꯔꯤꯕ ꯑꯅꯥꯕꯁꯤꯡꯗꯣ ꯑꯩꯈꯣꯏꯒꯤ ꯉꯁꯥꯏꯒꯤ ꯃꯩꯁꯦ ꯑꯃꯨꯛ ꯃꯨꯠꯈꯤꯕꯗꯒꯤ ꯃꯗꯨꯒꯤ ꯑꯃꯨꯛ ꯍꯟꯅ ꯑꯩꯈꯣꯏꯒꯤ ꯃꯣꯏꯒꯤ ꯃꯅꯨꯡꯒꯤ ꯑꯣꯏꯕ ꯖꯦꯅꯦꯔꯦꯇꯔꯅꯤ ꯈꯪꯗꯦ ꯑꯃ ꯈꯪꯗꯦ ꯑꯦꯗꯖꯁ ꯇꯧꯕ ꯍꯣꯠꯅꯔꯛꯄ ꯃꯇꯝꯗ ꯃꯗꯨꯗ ꯉꯁꯥꯏꯒꯤ ꯊꯦꯡꯅꯔꯤꯕ ꯑꯋꯥꯕ ꯃꯌꯥꯝ ꯃꯁꯤ ꯑꯉꯛꯄꯅꯦꯕ꯫ ꯑꯗꯨꯅ ꯍꯧꯖꯤꯛꯇꯤ ꯑꯩꯈꯣꯏꯒꯤ ꯌꯥꯝ ꯁꯦꯡꯅ ꯍꯥꯏꯔꯕꯗ ꯍꯦꯜꯊꯀꯤ ꯑꯆꯧꯕ ꯀ꯭ꯔꯥꯏꯁꯤꯁ ꯑꯃ, ꯑꯗꯨꯒ ꯍ꯭ꯌꯨꯃꯦꯅꯤꯇꯦꯔꯤꯌꯟꯒꯤ ꯑꯆꯧꯕ ꯀ꯭ꯔꯥꯏꯁꯤꯁ ꯑꯃ, ꯑꯗꯨ ꯏꯀꯣꯅꯣꯃꯤꯒꯤ ꯑꯆꯧꯕ ꯀ꯭ꯔꯥꯏꯁꯤꯁ ꯑꯃ, ꯀ꯭ꯔꯥꯏꯁꯤꯁ ꯃꯌꯥꯝꯁꯤꯒꯤ ꯃꯥꯏꯊꯛꯁꯤꯗ ꯑꯩꯈꯣꯏ ꯐꯝꯃꯒ ꯂꯩꯕ ꯑꯗꯨꯒꯨꯝꯕ ꯇꯥꯟꯖꯥ ꯑꯃꯅꯦꯕ꯫ ꯑꯗꯨꯅ ꯁꯤꯒꯨꯝꯕ ꯇꯥꯟꯖꯥ ꯑꯃꯅꯤꯅ ꯑꯩꯈꯣꯏꯒꯤ ꯃꯩꯁꯦ ꯄꯨꯡ 1 ꯃꯨꯠꯄ ꯃꯇꯝꯗ ꯑꯩꯈꯣꯏꯒꯤ ꯃꯗꯨꯅ ꯄꯤꯒꯗꯧꯔꯤꯕ ꯆꯩꯊꯦꯡꯁꯤ ꯑꯩꯈꯣꯏꯒꯤ ꯅꯣꯠ ꯑꯣꯟꯂꯤ ꯑꯩꯈꯣꯏ ꯏꯀꯣꯅꯣꯃꯤ ꯈꯛꯇ ꯅꯠꯇꯦꯕ, ꯏꯀꯣꯅꯣꯃꯤ ꯈꯛꯇ ꯅꯠꯇꯦ, ꯃꯗꯨꯅ ꯄꯤꯒꯗꯧꯔꯤꯁꯦ ꯑꯦꯟꯇꯥꯌꯔ ꯑꯩꯈꯣꯏꯒꯤ ꯑꯣꯜ ꯁꯦꯛꯇꯔꯁꯤꯗ ꯄꯤꯔꯛꯀꯗꯧꯔꯤꯅꯦꯕ꯫ ꯑꯗꯨꯅ ꯃꯁꯤꯒꯤꯁꯤ ꯑꯩꯈꯣꯏꯒꯤ ꯃꯩ ꯍꯥꯏꯕꯁꯤ ꯑꯗꯨꯅꯅꯦ ꯑꯩ ꯉꯁꯥꯏ ꯍꯥꯏꯖꯔꯤꯗꯣ, ꯌꯥꯝ ꯏꯁꯦꯟꯁꯤꯌꯦꯜ ꯑꯣꯏꯕ ꯀꯩꯅꯣꯁꯤꯡꯒꯤ, ꯁꯥꯔꯚꯤꯁꯁꯤꯡꯒꯤ ꯃꯔꯛꯇꯁꯨ ꯌꯥꯎꯔꯤꯕꯅꯤ꯫ ꯑꯗꯨꯅ ꯀꯔꯤꯒꯨꯝꯕ ꯃꯣꯏꯅ ꯁ꯭ꯇ꯭ꯔꯥꯏꯛ ꯇꯧ ꯇꯥꯔꯒꯗꯤ ꯃꯥꯒꯤ ꯅꯤꯌꯣꯝ ꯂꯩ꯫ ꯁꯤꯒꯨꯝꯕ ꯏꯁꯦꯟꯁꯤꯌꯦꯜ ꯁꯥꯔꯚꯤꯁꯇ ꯁ꯭ꯇ꯭ꯔꯥꯏꯛ ꯇꯧꯕ ꯇꯥꯔꯒꯗꯤ ꯃꯥꯒꯤ ꯃꯇꯝ ꯄꯤꯕ, ꯃꯇꯝ ꯑꯁꯨꯛ ꯄꯤꯕ, ꯍꯥꯟꯅ ꯑꯩꯈꯣꯏꯒꯤ ꯋꯥꯃꯥꯡ ꯌꯥꯅ ꯊꯝꯕ ꯀꯥꯏꯅ ꯃꯣꯏ ꯇꯣꯉꯥꯟꯕ ꯃꯣꯏꯒꯤꯁꯨ ꯑꯩꯈꯣꯏꯒꯤ ꯅꯤꯌꯣꯝ ꯅꯤꯇꯤ ꯃꯌꯥꯝ ꯑꯃ ꯑꯩꯈꯣꯏꯒꯤ ꯃꯥꯒꯤ ꯂꯩꯖꯔꯤꯑꯕ꯫ ꯑꯗꯨꯅ ꯑꯩꯈꯣꯏ ꯍꯧꯖꯤꯛꯀꯤ ꯑꯣꯏꯅ ꯉꯁꯥꯏꯒꯤ ꯃꯩꯁꯤꯅ ꯄꯤꯔꯤꯕ ꯑꯃꯥꯡꯕ ꯑꯇꯣꯡꯕ ꯃꯗꯨ ꯈꯟꯅꯕꯒꯤ ꯃꯍꯨꯠꯇ ꯑꯩꯒꯤ ꯋꯥꯈꯜꯗꯗꯤ ꯍꯥꯏꯔꯤꯕ ꯌꯥꯝꯅ ꯖꯦꯅ꯭ꯋꯤꯟ ꯑꯣꯏꯅ ꯈꯜꯂꯕꯅꯤꯅ, ꯑꯩꯈꯣꯏꯅ ꯗꯤꯃꯥꯟꯁꯤ ꯌꯥꯝꯅ ꯖꯦꯅ꯭ꯋꯤꯟ ꯑꯣꯏꯅ ꯑꯩꯈꯣꯏꯅ ꯂꯧꯔꯕꯅꯤꯅ, ꯍꯧꯖꯤꯛꯀꯤ ꯑꯣꯏꯕ ꯋꯥꯔꯣꯏꯁꯤꯟꯗꯤ ꯐꯝꯃꯤꯟꯅꯔꯀꯥꯟꯗ ꯂꯩꯉꯥꯛꯀꯤ ꯃꯥꯏꯀꯩꯗꯒꯤꯁꯨ ꯐꯝꯃꯤꯟꯅꯕ꯫ ꯑꯗꯣ ꯐꯝꯃꯤꯟꯅꯕꯁꯤꯗ ꯌꯥꯝ ꯂꯨꯔꯛꯏꯁꯦ, ꯍꯥꯟꯅꯗꯤ ꯏꯂꯦꯛꯇ꯭ꯔꯤꯁꯤꯇꯤꯁꯤ ꯒꯚꯔꯟꯃꯦꯟꯠꯀꯤ ꯃꯈꯥꯗ, ꯍꯥꯏꯗꯤ ꯃꯥꯒꯤ ꯈꯨꯠꯁꯤꯗ, ꯈꯨꯕꯥꯝꯅꯨꯡꯗ ꯄꯨꯔꯥ ꯂꯩꯔꯤꯉꯩ ꯃꯇꯝꯗꯗꯤ, ꯃꯈꯣꯏꯒꯤ ꯗꯤꯄꯥꯔꯠꯃꯦꯟ ꯑꯣꯏꯔꯤꯉꯩ ꯃꯇꯝꯗꯗꯤ ꯌꯥꯝꯅ ꯍꯦꯟꯅ ꯑꯃꯨꯛ ꯉꯁꯥꯏꯒꯤ ꯑꯩꯈꯣꯏꯒꯤ, ꯀꯔꯤ ꯍꯥꯏꯅꯤ, ꯗꯤꯃꯥꯟ ꯑꯃ ꯇꯧꯕ ꯃꯇꯝꯗꯁꯨ ꯗꯤꯃꯥꯟ ꯐꯪꯕꯒꯤ ꯆꯥꯡꯁꯤ ꯑꯗꯨꯝ ꯋꯥꯡꯕ ꯍꯥꯏꯇꯥꯔꯦ, ꯕꯔꯒꯦꯟ ꯇꯧꯕꯁꯦ꯫ ꯑꯗꯣ ꯍꯧꯖꯤꯛꯇꯤ ꯀꯝꯄꯦꯅꯤ ꯑꯣꯟꯈꯤꯕꯁꯦ, ꯀꯝꯄꯦꯅꯤ ꯑꯣꯟꯕꯁꯤ ꯑꯩꯈꯣꯏ ꯃꯅꯤꯄꯨꯔꯗ ꯂꯣꯏ ꯈꯪꯉꯦ, MSRTC ꯀꯔꯤ ꯑꯣꯟꯈꯤ? ꯍꯥꯏꯗꯤ ꯀꯣꯔꯄꯣꯔꯦꯁꯟ ꯑꯣꯜꯂꯀꯥꯟꯗꯗꯤ ꯀꯩꯗꯧꯒꯦꯗ, ꯉꯁꯥꯏꯒꯤ ꯅꯪ ꯅꯊꯟꯗ ꯍꯤꯡꯖꯔꯣꯅ ꯊꯥꯗꯣꯛꯈꯤ ꯃꯇꯝꯗ, ꯉꯁꯥꯏꯒꯤ ꯇꯣꯂꯣꯞꯁꯨ ꯆꯥꯗꯕ, ꯑꯗꯩ ꯇꯣꯂꯣꯞꯁꯨ ꯐꯖꯅ ꯐꯪꯗꯕ, ꯈꯨꯠꯁꯨꯃꯟꯁꯨ ꯐꯖꯅ ꯐꯪꯗꯕ, ꯌꯨꯝꯒꯗꯤ ꯄꯥꯜꯂꯀꯥꯟꯗ, ꯇꯣꯉꯥꯟ ꯆꯥꯈ꯭ꯔꯀꯥꯟꯗ, ꯆꯔꯥ ꯍꯦꯜꯂꯀꯥꯟꯗ ꯗꯣꯃꯦꯁꯇꯤꯛ ꯚꯥꯏꯑꯣꯂꯦꯟꯁ ꯊꯣꯛꯄꯗꯣ, ꯑꯗꯨꯒ ꯆꯞ ꯃꯥꯟꯅꯩꯕ ꯑꯩꯈꯣꯏꯗ ꯂꯩꯔꯤꯁꯦ꯫ ꯃꯔꯝꯗꯤ ꯑꯌꯥꯝꯕ ꯄꯕ꯭ꯂꯤꯛ ꯁꯦꯛꯇꯔ ꯌꯨꯅꯤꯠꯁꯤꯡ, ꯑꯗꯨꯒ ꯑꯩꯈꯣꯏꯒꯤ ꯀꯣꯔꯄꯣꯔꯦꯠ ꯑꯣꯟꯈ꯭ꯔꯕ ꯃꯌꯥꯝꯁꯤꯡꯁꯤ ꯍꯤꯡꯕꯁꯤ ꯌꯥꯝ ꯋꯥꯏꯑꯦꯕ ꯃꯅꯤꯄꯨꯔꯗ꯫ ꯃꯔꯝꯗꯤ ꯃꯁꯤꯒꯤ ꯍꯤꯡꯅꯅꯕꯒꯤ ꯃꯥꯒꯤ ꯑꯦꯟꯚꯥꯏꯔꯟꯃꯦꯟꯇꯣ, ꯃꯗꯨ ꯃꯅꯤꯄꯨꯔꯒꯤ ꯐꯤꯕꯝꯁꯤꯗ ꯆꯞ ꯆꯥꯅ ꯂꯩꯇꯦꯕ꯫ ꯍꯣꯏ, ꯑꯇꯩ ꯑꯇꯩ ꯑꯇꯣꯞꯄ ꯌꯥꯝ ꯆꯥꯎꯈꯠꯄ ꯁ꯭ꯇꯦꯠꯁꯤꯡꯗꯗꯤ ꯑꯩꯈꯣꯏꯒꯤ ꯀꯣꯔꯄꯣꯔꯦꯁꯟ ꯑꯃ ꯑꯣꯏꯔꯀꯥꯟꯗ ꯃꯗꯨꯒꯤ ꯆꯞ ꯆꯥꯕ ꯏꯐꯤꯁꯤꯌꯦꯟꯠꯂꯤ ꯊꯕꯛ ꯇꯧꯕ ꯉꯝꯃꯦꯕ꯫ ꯑꯗꯨꯅ ꯃꯣꯏ ꯔꯤꯇꯔꯟꯗꯨ ꯐꯖꯅ ꯂꯥꯛꯄ ꯉꯝꯃꯤ꯫ ꯃꯅꯤꯄꯨꯔꯗꯗꯤ ꯀꯔꯝꯍꯥꯏꯅ ꯇꯧꯒꯦꯗ, ꯍꯧꯖꯤꯛ ꯁꯦꯟ ꯇꯣꯟꯕꯒꯤ ꯆꯥꯡ ꯍꯦꯛꯇ ꯌꯦꯡꯁꯦꯕ, ꯗ꯭ꯌꯨꯁ ꯀꯌꯥꯝ ꯂꯩꯒꯦꯗ ꯌꯦꯡꯁꯦꯕ꯫ ꯗꯤꯄꯥꯔꯠꯃꯦꯟ ꯃꯌꯥꯝ ꯇꯣꯜꯂꯝꯒꯅꯤ, ꯊꯤꯔꯝꯃꯣꯏ ꯃꯌꯥꯝ ꯑꯃ ꯀꯣ꯫ ꯑꯗꯨꯅ ꯑꯗꯒꯤ ꯃꯥꯒꯤ ꯁꯣꯔꯠꯐꯣꯜ, ꯀꯩꯅꯣ ꯃꯌꯥꯝ, ꯑꯩꯈꯣꯏꯒꯤ ꯃꯥꯒꯤ ꯔꯦꯚꯤꯅ꯭ꯌꯨ ꯀꯂꯦꯛꯁꯟꯗ ꯃꯗꯨꯒꯤ ꯑꯩꯈꯣꯏꯒꯤ ꯀꯂꯦꯛꯁꯟ ꯇꯧꯐꯝ ꯊꯣꯛꯄꯗꯒꯤ ꯑꯩꯈꯣꯏꯒꯤ ꯈꯣꯝꯕ ꯉꯝꯗꯕ ꯃꯌꯥꯝ ꯑꯃ, ꯃꯗꯨꯗ ꯍꯦꯛꯇ ꯑꯩꯈꯣꯏ ꯍꯛꯊꯦꯡꯅꯅ ꯈꯨꯠ ꯊꯥꯔꯨꯕꯁꯨ ꯌꯥꯗꯕꯒꯨꯝ ꯇꯧꯕ꯫ ꯑꯗꯨꯅ ꯁꯤꯒꯤ ꯃꯅꯨꯡꯒꯤ ꯑꯣꯏꯕ ꯑꯩꯈꯣꯏ ꯒꯚꯔꯅꯦꯟꯁꯀꯤ ꯃꯅꯨꯡꯒꯤ ꯑꯣꯏꯕ ꯑꯩꯈꯣꯏ ꯑꯦꯗꯃꯤꯅꯤꯁꯇ꯭ꯔꯦꯁꯟꯒꯤ ꯇꯣꯉꯥꯟ ꯇꯣꯉꯥꯟꯕ ꯄ꯭ꯔꯣꯕ꯭ꯂꯦꯝꯁ ꯃꯌꯥꯝ ꯑꯃ ꯂꯩꯔꯝꯒꯅꯤ꯫ ꯃꯗꯨ ꯍꯧꯖꯤꯛꯃꯛꯇꯤ ꯃꯗꯨ ꯄꯨꯊꯣꯛꯇꯅ ꯃꯗꯨ ꯅꯩꯅꯕꯗꯨ, ꯑꯩꯅꯒ ꯑꯩꯈꯣꯏꯒꯤ AG ꯍꯥꯏꯇꯥꯔꯦ, ꯑꯩꯈꯣꯏꯒꯤ ꯑꯦꯀꯥꯎꯟꯇꯦꯟ ꯖꯦꯅꯔꯦꯜꯒꯤ ꯃꯥꯒꯤ ꯔꯤꯄꯣꯔꯠꯁꯤꯡꯗ, CAGꯒꯤ ꯔꯤꯄꯣꯔꯠꯁꯤꯡꯗꯁꯨ ꯃꯔꯤꯛ ꯆꯨꯝꯅ ꯏꯕ ꯃꯌꯥꯝ ꯌꯥꯎꯔꯤ꯫ ꯑꯗꯨꯅ ꯑꯗꯨꯋꯥꯏꯗꯨꯗ ꯌꯥꯝ ꯍꯦꯟꯅ ꯆꯪꯍꯟꯅꯤꯡꯗ꯭ꯔꯦ꯫ ꯑꯗꯨꯅ ꯑꯩꯅ ꯊꯝꯖꯅꯤꯡꯕꯗꯤ, ꯍꯧꯖꯤꯛꯁꯤ ꯃꯩ ꯃꯨꯠꯄ ꯃꯇꯝꯁꯤꯗꯩꯗ ꯑꯩꯈꯣꯏꯒꯤ ꯍꯧꯖꯤꯛ ꯑꯣꯟꯂꯥꯏꯟ ꯀ꯭ꯂꯥꯁ ꯃꯌꯥꯝ ꯑꯃ ꯇꯧꯔꯤ, ꯑꯗꯩ ꯌꯨꯝ ꯌꯨꯝꯗ ꯂꯩꯔꯤꯕ ꯑꯉꯥꯡꯁꯤꯡ, ꯑꯗꯒꯤ ꯌꯨꯝ ꯌꯨꯝꯗ ꯂꯩꯔꯤꯕ ꯁꯥꯇ꯭ꯔ, ꯑꯗꯒꯤ ꯂꯩꯔꯤꯕ ꯃꯌꯥꯝ, ꯑꯗꯩ ꯍꯣꯁꯄꯤꯇꯥꯜꯗ ꯂꯩꯔꯤꯕ ꯃꯌꯥꯝ, ꯁꯤ ꯃꯌꯥꯝꯁꯤ ꯑꯆꯧꯕ ꯑꯩꯈꯣꯏꯒꯤ, ꯀꯔꯤ ꯍꯥꯏꯅꯤ, ꯉꯁꯥꯏꯒꯤ ꯑꯇꯩꯗ ꯂꯣꯏ ꯇꯣꯛꯈ꯭ꯔꯒ ꯑꯆꯧꯕ ꯃꯦꯟꯇꯦꯜ ꯑꯃꯁꯨꯡ ꯐꯤꯖꯤꯀꯦꯜ, ꯃꯦꯟꯇꯦꯜ ꯍꯦꯜꯊ ꯑꯗꯨꯒ ꯃꯥꯒꯤ ꯐꯤꯖꯤꯀꯦꯜꯒꯤ ꯑꯣꯏꯕ ꯑꯆꯧꯕ ꯃꯥꯒꯤ ꯄ꯭ꯔꯣꯕ꯭ꯂꯦꯝ ꯑꯃ, ꯀ꯭ꯔꯥꯏꯁꯤꯁ ꯑꯃ ꯊꯣꯔꯛꯀꯗꯧꯔꯤꯅꯦꯕ ꯑꯩꯈꯣꯏ ꯁꯤꯗꯩꯗ꯫ ꯑꯗꯨꯅ ꯑꯩꯒꯤ ꯋꯥꯈꯜꯗ ꯄꯨꯝꯅꯃꯛꯁꯤ ꯁꯣꯛꯄꯁꯤꯅ ꯃꯔꯝ ꯑꯣꯏꯗꯅ, ꯍꯥꯏꯗꯤ, ꯍꯥꯎꯁ ꯍꯣꯜ ꯈꯨꯗꯤꯡꯃꯛꯀꯤ ꯁꯣꯛꯑꯦ, ꯃꯤꯌꯥꯝ ꯄꯨꯝꯅꯃꯛꯇ ꯁꯣꯛꯑꯦ, ꯁꯥꯇ꯭ꯔ ꯑꯗꯒꯤ ꯈꯨꯟꯅꯥꯏꯗ ꯁꯣꯛꯑꯦ, ꯑꯗꯒꯤ ꯃꯥꯒꯤ ꯒꯥꯔꯖꯤꯌꯥꯟꯁꯤꯡꯗꯁꯨ ꯁꯣꯛꯏꯕꯅꯤ, ꯑꯗꯒꯤ ꯁꯦꯛꯇꯔ ꯈꯨꯗꯤꯡꯃꯛꯇ ꯁꯣꯛꯏꯕꯅꯤ꯫ ꯑꯗꯨꯅ ꯁꯦꯛꯇꯔ ꯈꯨꯗꯤꯡꯃꯛꯇ ꯁꯣꯛꯄ ꯍꯥꯏꯁꯦ ꯑꯦꯟꯇꯥꯌꯔ ꯁ꯭ꯇꯦꯠꯁꯤꯗ ꯁꯣꯛꯄꯅꯦꯕ꯫ ꯑꯗꯨꯅ ꯒꯚꯔꯟꯃꯦꯟꯠꯇ ꯁꯣꯛꯄ, ꯍꯥꯏꯗꯤ ꯒꯚꯔꯟꯃꯦꯟꯠꯇꯁꯨ ꯆꯥꯎꯅ ꯁꯣꯛꯏꯕꯅꯦꯕ ꯁꯤꯅ꯫ ꯑꯗꯨꯅ ꯑꯗꯨꯅ ꯃꯔꯝ ꯑꯣꯏꯗꯨꯅ ꯁꯤꯒꯤ ꯈ꯭ꯋꯥꯏꯗꯒꯤ ꯃꯔꯨ ꯑꯣꯏꯈ꯭ꯔꯕ ꯑꯦꯁꯦꯟꯁꯤꯌꯦꯜ ꯑꯣꯏꯕꯁꯤꯡꯒꯤ ꯃꯔꯛꯇ ꯈ꯭ꯋꯥꯏꯗꯒꯤ ꯃꯔꯨ ꯑꯣꯏꯔꯤꯕ ꯃꯩꯒꯤ ꯊꯕꯛꯁꯦ, ꯃꯁꯤꯗ ꯀꯔꯤꯒꯨꯝꯕ ꯄꯦꯟꯗꯕ, ꯑꯩꯈꯣꯏ ꯏꯝꯄ꯭ꯂꯣꯌꯤꯁꯤꯡꯁꯤꯅ ꯄꯦꯟꯗꯕꯒꯤ ꯋꯥꯐꯝꯁꯤ, ꯃꯁꯤ ꯊꯕꯛ ꯑꯣꯏꯅ ꯍꯧꯖꯤꯛ ꯊꯣꯛꯇꯅ ꯍꯧꯖꯤꯛ ꯃꯤꯌꯥꯝ ꯃꯥꯡꯗ ꯊꯣꯔꯛꯑꯦ꯫ ꯑꯗꯨ ꯑꯣꯏꯔꯒꯗꯤ ꯃꯁꯤ ꯁꯣꯂꯨꯁꯟ ꯇꯧꯕ ꯍꯥꯏꯕꯁꯦ, ꯃꯁꯤꯗꯤ ꯑꯩꯈꯣꯏꯒꯤ, ꯑꯩꯗꯤ ꯃꯁꯤ ꯃꯔꯤ ꯂꯩꯅꯔꯤꯕ ꯗꯤꯄꯥꯔꯠꯃꯦꯟꯠꯀꯤ ꯃꯊꯧꯅꯦꯕ꯫ ꯑꯗꯣ ꯃꯁꯤꯗ ꯁꯥꯡꯗꯣꯔꯛꯑꯒꯗꯤ ꯑꯩꯅ ꯈꯟꯕꯗ, ꯏꯝꯄ꯭ꯂꯣꯌꯤꯁꯤꯡꯁꯨ ꯃꯣꯏꯁꯨ ꯂꯥꯏꯐ ꯑꯦꯟ ꯗꯦꯠ ꯍꯥꯏꯅ ꯃꯣꯏꯁꯨ ꯑꯗꯨꯝ ꯆꯪꯁꯤꯜꯂꯛꯇꯅ ꯇꯧꯈ꯭ꯔꯒꯗꯤ, ꯑꯗꯒꯤ ꯃꯤꯌꯥꯝꯁꯨ ꯋꯥꯕ, ꯑꯗꯒꯤ ꯏꯝꯄ꯭ꯂꯣꯌꯤꯁꯤꯡꯁꯨ ꯋꯥꯕ, ꯂꯩꯉꯥꯛꯁꯨ ꯋꯥꯕ, ꯄꯨꯝꯅꯃꯛ ꯋꯥꯃꯤꯟꯅꯔꯗꯅ ꯑꯩꯈꯣꯏꯁꯦ ꯄꯨꯂꯞ ꯑꯩꯈꯣꯏꯒꯤ ꯇꯥꯏꯇꯥꯅꯤꯛ ꯇꯧꯅ ꯂꯨꯞꯃꯤꯟꯅꯕꯒꯤ ꯐꯤꯕꯝꯗꯨ ꯂꯥꯛꯀꯅꯤ꯫ ꯑꯗꯨꯅ ꯑꯩꯒꯤ ꯋꯥꯈꯜꯗꯗꯤ ꯊꯦꯡꯊꯕ ꯇꯧꯗꯅ ꯍꯌꯦꯡꯃꯛ ꯍꯥꯏꯇꯥꯔꯦ, ꯉꯁꯤꯃꯛ ꯍꯌꯦꯡꯃꯛꯁꯤ ꯀꯧꯕꯤꯔꯀꯥꯟꯗ ꯑꯩꯈꯣꯏꯒꯤ ꯃꯈꯣꯏꯒ ꯐꯝꯃꯤꯟꯅꯔꯀꯥꯟꯗ ꯑꯩꯈꯣꯏꯒꯤ ꯋꯥꯔꯣꯏꯁꯤꯟ ꯑꯃ ꯄꯣꯔꯛꯇꯅ ꯃꯁꯤꯅ ꯑꯃꯨꯛ ꯍꯟꯅ ꯃꯈꯥ ꯇꯥꯅ ꯑꯩ ꯏꯁꯨ ꯑꯣꯏꯍꯟꯗꯕꯁꯦ, ꯃꯁꯤꯅ ꯑꯩ ꯆꯨꯝꯒꯅꯤꯅ ꯑꯩ ꯑꯗꯨꯃꯥꯏꯅ ꯊꯝꯅꯤꯡꯉꯤ꯫ ꯑꯣꯀꯦ, ꯃꯔꯨꯑꯣꯏꯅ ꯃꯩꯁꯤ ꯌꯥꯝꯅ ꯑꯦꯁꯦꯟꯁꯤꯌꯦꯜ ꯑꯣꯏꯕ ꯍꯥꯏꯕ ꯇꯥꯔꯦ, ꯈ꯭ꯋꯥꯏꯗꯒꯤ ꯃꯔꯨ ꯑꯣꯏꯕ, ꯑꯩꯈꯣꯏꯅ ꯅꯣꯡꯃꯗ ꯆꯪꯗꯕ ꯌꯥꯗꯕ ꯄꯣꯠꯂꯝ ꯑꯃ ꯑꯣꯏꯕꯅ ꯃꯔꯝ ꯑꯣꯏꯔꯀꯥꯟꯗ ꯑꯩꯈꯣꯏꯒꯤ ꯑꯦꯝꯄ꯭ꯂꯣꯌꯤꯁꯤꯡꯅꯁꯨ ꯑꯩꯈꯣꯏꯒꯤ ꯗꯤꯃꯥꯟꯁꯤ ꯐꯪꯗ꯭ꯔꯤ ꯐꯥꯎꯕ ꯁꯨꯝ ꯆꯪꯁꯤꯟꯒꯅꯤ ꯍꯥꯏꯅ ꯂꯩꯔꯕ, ꯂꯩꯉꯥꯛꯅꯁꯨ ꯇꯥꯗ꯭ꯔꯕ, ꯑꯗꯨ ꯑꯣꯏꯇꯥꯔꯒꯗꯤ ꯑꯩꯈꯣꯏ ꯄꯨꯝꯅꯃꯛ ꯋꯥꯃꯤꯟꯅꯒꯅꯤ ꯍꯥꯏꯕꯅꯤ꯫ ꯑꯗꯨꯅ ꯑꯊꯨꯕ ꯃꯇꯝꯗ ꯉꯁꯤ ꯅꯠꯇ꯭ꯔꯒ ꯍꯌꯦꯡꯁꯤꯗ ꯎꯅꯕꯤꯔꯀꯥꯟꯗ ꯅꯥꯀꯜ ꯑꯅꯤꯒꯤ ꯑꯣꯏꯕ ꯌꯥꯅꯕ ꯑꯃ ꯄꯨꯔꯛꯇꯨꯅ ꯍꯥꯏꯔꯤꯕ ꯃꯈꯣꯏꯅ ꯊꯕꯛ ꯂꯦꯞꯄꯒꯤ ꯆꯪꯁꯤꯜꯂꯤꯕ ꯈꯣꯡꯖꯪꯁꯤꯡ ꯑꯁꯤ ꯍꯟꯗꯣꯔꯛꯄ, ꯃꯈꯣꯏꯒꯤ ꯗꯤꯃꯥꯟꯁꯨ ꯐꯪꯕ ꯑꯁꯤꯅꯆꯤꯡꯕ ꯀꯌꯥ ꯑꯁꯤ ꯂꯥꯛꯅꯕꯒꯤꯗꯃꯛꯇ ꯂꯩꯉꯥꯛꯅ ꯎꯅꯅꯕ ꯁꯤꯜꯂꯀꯥꯟꯗ ꯋꯥꯔꯣꯏꯁꯤꯟ ꯑꯃ ꯄꯨꯔꯛꯄ ꯃꯊꯧ ꯇꯥꯏ ꯍꯥꯏꯕ ꯋꯥꯐꯝꯁꯤꯅꯤ꯫ ꯑꯩ ꯑꯔꯣꯏꯕꯗ ꯑꯣꯖꯥ ꯏꯕꯨꯡꯉꯣꯆꯧꯕ ꯂꯥꯛꯆꯅꯤꯡꯕꯁꯤ, ꯑꯣꯖꯥ, ꯉꯁꯥꯏꯒꯤ ꯑꯩꯈꯣꯏꯒꯤ ꯋꯥꯔꯣꯏꯁꯤꯟ ꯑꯃ ꯄꯨꯔꯛꯇ꯭ꯔꯒꯗꯤ ꯑꯗꯨꯃꯛ ꯃꯌꯥꯝꯗ ꯈꯨꯗꯣꯡꯆꯥꯗꯕꯗꯤ ꯑꯗꯨꯃꯛ ꯊꯣꯛꯍꯟꯅꯤ ꯍꯥꯏꯕ ꯇꯥꯔꯦ꯫ ꯃꯔꯝꯗꯤ ꯃꯩ ꯈꯤꯇꯪ ꯋꯥꯠꯄ ꯃꯇꯝꯗ ꯍꯧꯖꯤꯛ ꯌꯨꯝ ꯌꯨꯝꯗ ꯑꯣꯛꯁꯤꯖꯦꯟ ꯄꯤꯔꯒ ꯂꯩꯔꯤꯕ ꯄꯦꯁꯦꯟ ꯀꯌꯥ ꯑꯃꯁꯨ ꯂꯩꯔꯝꯗꯣꯏꯅꯤ꯫ ꯑꯗꯨꯒ ꯍꯣꯁꯄꯤꯇꯥꯜ ꯈꯛ ꯅꯠꯇꯅ ꯌꯨꯝ ꯌꯨꯝꯗꯁꯨ ꯑꯩꯈꯣꯏꯒꯤ ꯑꯣꯛꯁꯤꯖꯦꯟ ꯍꯥꯞꯄꯒ ꯀꯩꯅꯣ, ꯂꯥꯌꯦꯡꯕ ꯇꯣꯉꯥꯟ ꯇꯣꯉꯥꯟꯕ ꯃꯐꯝ ꯀꯌꯥꯗ ꯂꯩꯔꯝꯗꯣꯏꯅꯤ꯫ ꯃꯈꯣꯏꯅꯗꯤ ꯃꯩ ꯃꯨꯠꯈꯤꯕ ꯃꯇꯝꯗ ꯂꯩꯉꯥꯛꯇꯁꯨ ꯁꯥꯎꯅꯤ꯫ ꯑꯗꯨꯒ ꯍꯧꯖꯤꯛ ꯑꯣꯏꯔꯤꯕ ꯐꯤꯕꯝꯁꯤꯗꯁꯨ, ꯍꯥꯏꯗꯤ ꯃꯔꯨꯑꯣꯏꯅ ꯏꯂꯦꯛꯁꯟ ꯅꯛꯁꯜꯂꯛꯄ ꯍꯥꯏꯕ ꯇꯥꯔꯦ꯫ ꯏꯂꯦꯛꯁꯟ ꯅꯛꯁꯜꯂꯛꯄꯅꯤꯅ ꯑꯁꯤꯒꯨꯝꯕ ꯃꯩꯒꯤ ꯂꯝꯁꯤꯗ ꯋꯥꯠꯂꯛꯄ ꯃꯇꯝꯗ ꯃꯁꯤꯗ ꯇꯥꯏꯅꯔꯛꯀꯗꯣꯏꯁꯤꯗꯤ ꯂꯩꯉꯥꯛꯀ ꯇꯥꯏꯅꯔꯛꯀꯗꯣꯏꯅꯤ꯫ ꯑꯗꯨꯅ ꯂꯥꯛꯀꯗꯧꯕ ꯏꯂꯦꯛꯁꯟꯗꯁꯨ ꯃꯗꯨꯒꯤ ꯃꯃꯤ ꯐꯖꯗꯕ ꯑꯃꯗꯤ ꯑꯗꯨꯝ ꯇꯥꯗꯣꯏꯕ꯫ ꯑꯗꯨꯅ ꯃꯁꯤꯒꯤ ꯇꯥꯏꯃꯤꯡꯁꯤꯗ ꯈꯣꯡꯖꯪ ꯆꯪꯁꯤꯜꯂꯛꯄ, ꯑꯗꯨꯒ ꯂꯩꯉꯥꯛꯅꯁꯨ ꯑꯃꯨꯛ ꯃꯈꯣꯏꯒꯤ ꯈꯣꯡꯖꯪꯁꯤ ꯆꯪꯁꯤꯜꯂꯛꯀꯗꯧꯔꯦ, ꯂꯥꯛꯀꯗꯧꯔꯦ ꯍꯥꯏꯕꯁꯤ ꯈꯪ ꯈꯪꯅ ꯃꯈꯣꯏꯒꯤ ꯗꯤꯃꯥꯟꯁꯤ ꯀꯦꯕꯤꯅꯦꯠꯇ ꯍꯥꯞꯈꯤꯗꯕ ꯍꯥꯏꯕ ꯇꯥꯔꯦ꯫ ꯗꯤꯐꯔ ꯇꯧꯈꯤꯕ꯫ ꯃꯁꯤ ꯃꯔꯝꯕꯨꯗꯤ ꯁꯣꯏꯗꯅ ꯂꯩꯔꯝꯒꯅꯤ꯫ ꯑꯗꯨꯃꯛꯄꯨ ꯁꯣꯂꯨꯁꯟ ꯄꯨꯔꯛꯅꯕ ꯍꯣꯠꯅꯕ ꯍꯥꯏꯕꯁꯤꯗꯤ ꯃꯌꯥꯝ ꯄꯨꯝꯅꯃꯛꯀꯤ ꯑꯐꯕ ꯈꯣꯡꯊꯥꯡ ꯑꯃ ꯑꯣꯏꯒꯗꯕꯅꯤꯅ, ꯃꯁꯤ ꯀꯔꯝꯕ ꯃꯑꯣꯡꯗ ꯑꯩꯈꯣꯏꯅ ꯌꯦꯡꯂꯒꯗꯤ ꯍꯥꯏꯔꯤꯕ, ꯍꯥꯏꯕꯗꯤ ꯂꯤꯟꯁꯨ ꯁꯤꯕ, ꯆꯩꯁꯨꯁꯨ ꯇꯦꯛꯇꯕ ꯍꯥꯏꯕ ꯋꯥꯐꯝꯁꯤ ꯂꯥꯛꯄ ꯌꯥꯕꯒꯦ ꯍꯥꯏꯕꯗꯨ ꯑꯩꯈꯣꯏꯒꯤ ꯑꯣꯖꯥꯒꯤ ꯃꯣꯠ ꯑꯣꯏꯅ ꯊꯝꯕꯤꯌꯨ꯫ ꯄ꯭ꯔꯦꯝ, ꯒ꯭ꯂꯣꯕꯦꯜꯂꯤ ꯑꯩꯈꯣꯏꯒꯤ ꯇ꯭ꯔꯦꯗ ꯌꯨꯅꯤꯌꯟ ꯍꯥꯏꯕꯁꯦ ꯑꯩꯈꯣꯏꯅ ꯑꯗꯨꯝ ꯑꯩꯈꯣꯏꯒꯤ ꯄꯣꯁ ꯋꯥꯔꯜ ꯋꯥꯔꯗꯒꯤ ꯑꯩꯈꯣꯏ ꯑꯗꯨꯝ ꯂꯥꯏꯔꯤꯛꯇ, ꯍꯤꯁꯇ꯭ꯔꯤꯗ ꯇ꯭ꯔꯦꯗ ꯌꯨꯅꯤꯌꯅꯤꯖꯝ ꯍꯥꯏꯕꯁꯤꯒꯤ, ꯃꯥꯒꯤ ꯋꯥꯔꯀꯤꯡ ꯀ꯭ꯂꯥꯁ ꯍꯥꯏꯕꯁꯤꯒꯤ ꯃꯥꯒꯤ ꯃꯨꯚꯃꯦꯟ, ꯑꯗꯨꯒ ꯃꯥꯒꯤ ꯔꯥꯏꯠꯐꯨꯜ, ꯑꯩꯅ ꯀꯔꯤ ꯐꯪꯒꯗꯕꯅꯣ, ꯑꯗꯨꯒ ꯑꯩꯅ ꯇꯥꯟꯕ ꯌꯥꯕ ꯗꯥꯕꯤꯁꯤ ꯀꯔꯤꯅꯣ ꯍꯥꯏꯕꯁꯤ ꯇ꯭ꯔꯦꯗ ꯌꯨꯅꯤꯌꯟꯁꯤꯡꯒꯤꯗꯤ ꯌꯥꯝꯅ ꯂꯨꯕ ꯇꯥꯡꯀꯛ, ꯌꯥꯝꯅ ꯆꯥꯎꯕ ꯇꯥꯡꯀꯛ, ꯇꯨ ꯁꯝ ꯑꯦꯛꯁꯇꯦꯟ, ꯀꯔꯝꯕ ꯊꯥꯛ ꯐꯥꯎꯕ ꯃꯥꯒꯤ ꯑꯦꯝꯄ꯭ꯂꯣꯌꯔꯒ ꯑꯦꯝꯄ꯭ꯂꯣꯌꯤꯒ ꯃꯥꯒꯤ ꯍꯥꯏꯅ ꯏꯟꯅ ꯀꯥꯎꯅꯕ ꯇꯒ ꯑꯣꯐ ꯋꯥꯔꯁꯤ ꯀꯗꯥꯏꯐꯥꯎ ꯂꯩꯕꯒꯦ ꯍꯥꯏꯕꯁꯤ ꯑꯩꯅ ꯈꯟꯕꯗ ꯃꯅꯤꯄꯨꯔꯒꯤ ꯍꯧꯖꯤꯛ ꯍꯧꯖꯤꯛ ꯄꯋꯥꯔꯒꯤ, ꯃꯩꯒꯤ ꯈꯣꯡꯖꯪ ꯆꯪꯁꯤꯟꯕꯤꯔꯤꯕ ꯑꯩꯈꯣꯏꯒꯤ JACꯒꯤ ꯃꯦꯝꯕꯔꯁꯤꯡ ꯑꯁꯦ ꯑꯩꯅ ꯁꯨꯝ ꯈꯟꯕꯗ ꯀ꯭ꯂꯣꯁ ꯗꯣꯔꯗ ꯌꯥꯝ ꯀꯟꯅ ꯋꯥꯔꯤ ꯁꯥꯟꯅꯔꯝꯒꯗꯕ ꯃꯥꯜꯂꯦ꯫ ꯍꯥꯏꯕꯗꯤ ꯗꯤꯁꯀꯁꯟꯁꯤ ꯂꯦꯚꯦꯜ ꯂꯦꯚꯦꯜꯗ ꯈꯔ ꯀꯗꯥꯏ ꯐꯥꯎꯕ ꯀꯥꯎꯁꯤꯟꯁꯤꯒꯦ, ꯀꯗꯥꯏ ꯐꯥꯎꯕ ꯏꯟꯁꯤꯟꯁꯤꯒꯦ ꯍꯥꯏꯕꯁꯤ ꯁꯣꯏꯗꯅ ꯈꯟꯅꯔꯝꯒꯗꯕ ꯃꯥꯜꯂꯦ꯫ ꯀꯔꯤꯒꯤꯅꯣ ꯍꯥꯏꯕꯗ ꯇꯥꯡꯀꯛꯁꯤꯗ, ꯂꯨꯔꯕ ꯇꯥꯡꯀꯛꯁꯤꯗ, ꯄꯦꯟꯗꯦꯃꯤꯛ ꯂꯩꯕꯁꯤꯗ ꯑꯩꯅ ꯈꯟꯕꯗ ꯄꯋꯥꯔ ꯗꯤꯄꯥꯔꯠꯃꯦꯟꯗ ꯂꯩꯕꯤꯔꯤꯕ ꯏꯆꯤꯜ ꯏꯅꯥꯎꯁꯤꯡꯁꯨ ꯃꯤꯌꯥꯝꯗ ꯀꯩꯁꯨ ꯑꯋꯥꯕ ꯁꯣꯏꯗꯅ ꯄꯤꯍꯟꯅꯤꯡꯉꯝꯃꯣꯏ ꯑꯩꯒꯤ ꯋꯥꯈꯜꯗ꯫ ꯑꯗꯨꯕꯨ ꯇ꯭ꯔꯦꯗ ꯌꯨꯅꯤꯌꯟ ꯅꯠꯇ꯭ꯔꯒ ꯑꯩꯈꯣꯏꯒꯤ JACꯗ ꯆꯦꯟꯕꯤꯔꯤꯕ ꯏꯆꯤꯜ ꯏꯅꯥꯎꯁꯤꯡꯁꯦ, ꯑꯥꯏ ꯊꯤꯡꯛ, ꯈ꯭ꯋꯥꯏꯗꯒꯤ ꯆꯥꯎꯕ ꯄꯣꯠꯂꯨꯝ ꯑꯃ ꯃꯣꯏꯒꯤ ꯅꯝꯕꯣꯗ ꯍꯧꯖꯤꯛ ꯄꯨꯔꯒ ꯆꯠꯂꯤꯕꯅꯤ ꯑꯩꯅ ꯈꯟꯕꯗ꯫ ꯍꯥꯏꯕꯗꯤ ꯂꯥꯟꯁꯦ ꯆꯪꯉꯒ, ꯂꯥꯟ ꯑꯃ ꯆꯪꯕ ꯍꯥꯏꯁꯦ ꯑꯩ ꯁꯤꯒꯦꯅ ꯆꯪꯕ ꯅꯠꯇꯦ, ꯂꯥꯟꯗꯨ ꯉꯝꯒꯦꯅ ꯆꯪꯕꯅꯤ꯫ ꯉꯥꯏꯍꯥꯛ ꯑꯩꯒꯤ ꯁ꯭ꯇ꯭ꯔꯦꯇꯦꯖꯤꯁꯤ ꯌꯦꯡꯉꯒ, ꯉꯥꯏꯍꯥꯛ ꯑꯩꯒꯤ ꯑꯦꯗꯚꯥꯟꯇꯦꯖꯦꯁ ꯑꯣꯏꯕ ꯁ꯭ꯇꯦꯟꯁꯤ ꯌꯦꯡꯉꯒ ꯑꯃꯨꯛ ꯆꯪꯁꯤꯟꯕ, ꯇꯨ ꯁꯝ ꯑꯦꯛꯁꯇꯦꯟ ꯑꯩꯒꯤ ꯗꯤꯁꯑꯦꯗꯚꯥꯟꯇꯦꯖ ꯂꯩꯔꯒꯗꯤ ꯑꯩꯈꯣꯏꯁꯦ ꯀꯗꯥꯏ ꯐꯥꯎꯕ ꯍꯥꯏꯐꯦꯠ ꯔꯤꯇ꯭ꯔꯤꯠ ꯇꯧꯔꯒ ꯑꯃꯨꯛ ꯑꯦꯝꯄꯥꯋꯔ ꯇꯧꯔꯒ ꯑꯃꯨꯛ ꯀꯔꯝꯕ ꯃꯇꯝꯗ ꯑꯃꯨꯛ ꯀꯟꯈꯠꯍꯜꯂꯒ ꯑꯃꯨꯛ ꯀꯗꯥꯏꯗ ꯑꯃꯨꯛ ꯁ꯭ꯇ꯭ꯔꯥꯏꯛ ꯇꯧꯁꯤꯒꯦ ꯍꯥꯏꯕꯒꯤ ꯑꯩꯅ ꯈꯟꯕꯗ ꯃꯁꯤ ꯁꯣꯏꯗꯅ ꯈꯟꯅꯔꯝꯒꯗꯕ ꯃꯥꯜꯂꯦ꯫ ꯑꯗꯨꯒ ꯃꯗꯨ ꯈꯟꯁꯨ ꯈꯟꯅꯕꯤꯌꯨ꯫ ꯍꯥꯏꯕꯗꯤ ꯑꯩꯅ ꯁꯨꯝ ꯈꯟꯕꯗ ꯇ꯭ꯔꯦꯗ ꯌꯨꯅꯤꯌꯟꯁꯤ ꯑꯩꯈꯣꯏꯁꯨ ꯃꯔꯛ ꯃꯔꯛꯇ ꯌꯥꯝ ꯇꯣꯏꯅ ꯔꯤꯄꯣꯔꯠ ꯇꯧꯔꯛꯏ꯫ ꯃꯅꯤꯄꯨꯔꯒꯤ ꯅꯠꯇꯅ ꯑꯣꯜ ꯏꯟꯗꯤꯌꯥꯒꯤ ꯑꯣꯏꯅ ꯁꯨꯝ ꯌꯦꯡꯉꯛꯄꯗ ꯇ꯭ꯔꯦꯗ ꯌꯨꯅꯤꯌꯟꯒꯤ ꯑꯩꯈꯣꯏꯒꯤ JAC movement ꯃꯌꯥꯝ, ꯋꯥꯔꯀꯔꯁ ꯃꯨꯚꯃꯦꯟ ꯃꯌꯥꯝꯁꯤ ꯍꯤꯁꯇ꯭ꯔꯤꯗ ꯁꯨꯝ ꯌꯦꯡꯕꯗ ꯇꯧꯏ꯫ ꯑꯗꯨꯒ ꯇꯥꯡꯀꯛ ꯑꯃ ꯑꯃꯨꯛ ꯆꯪꯁꯤꯟꯕ, ꯇꯥꯡꯀꯛ ꯑꯃ ꯑꯃꯨꯛ ꯍꯟꯗꯣꯛꯄ, ꯇꯥꯡꯀꯛ ꯑꯃ ꯑꯃꯨꯛ, ꯄꯥꯋꯔ ꯑꯣꯐ ꯅꯦꯒꯣꯁꯤꯌꯦꯁꯟꯁꯦ, ꯑꯗꯨꯒ ꯉꯁꯥꯏ ꯍꯥꯏꯕꯤꯈꯤꯕ ꯂꯥꯏꯐ ꯑꯦꯟ ꯗꯦꯊ ꯍꯥꯏꯕꯒꯤ ꯁꯤꯆꯨꯋꯦꯁꯟꯗꯨꯗꯤ ꯂꯥꯛꯇꯕꯁꯨ ꯑꯣꯏꯁꯅꯨ, ꯂꯥꯛꯁꯨ ꯂꯥꯛꯑꯣꯏꯅ ꯈꯜꯂꯤ꯫ ꯑꯗꯨꯒ ꯑꯩꯒꯤ ꯋꯥꯈꯜꯗ ꯃꯅꯤꯄꯨꯔ ꯒꯚꯔꯟꯃꯦꯟꯠꯅ ꯍꯧꯖꯤꯛ ꯍꯧꯖꯤꯛ ꯃꯥꯒꯤ ꯐꯥꯏꯅꯥꯟꯁꯤꯌꯦꯜ ꯁ꯭ꯇꯦꯇꯁꯁꯤ ꯌꯦꯡꯉꯒ ꯍꯧꯖꯤꯛ ꯂꯩꯔꯤꯕ ꯁꯤꯗꯩꯁꯤꯗ ꯑꯩꯈꯣꯏ 7 ꯄꯦ ꯄꯤꯕ ꯉꯝꯕ꯭ꯔꯥ ꯉꯝꯗꯕ꯭ꯔꯥ, ꯑꯗꯨꯗꯤ ꯑꯩꯅ ꯈꯟꯕꯗ ꯑꯩꯈꯣꯏꯒꯤ ꯑꯦꯛꯁꯄꯔꯠꯁꯤꯡ, ꯃꯥꯒꯤ ꯗꯤꯄꯥꯔꯠꯃꯦꯟꯗ ꯂꯩꯕ ꯑꯗꯒꯤ ꯀꯔꯤꯗ ꯂꯩꯕ ꯁꯣꯏꯅ ꯈꯟꯅꯔꯝꯒꯗꯕꯁꯨ ꯃꯥꯜꯂꯤ꯫ ꯑꯗꯨꯒ ꯑꯇꯣꯞꯄ ꯃꯥꯒꯤ ꯏꯀ꯭ꯋꯤꯚꯦꯂꯦꯟꯠ ꯑꯣꯏꯕ ꯀꯔꯤ ꯀꯔꯤꯁꯨ ꯁꯣꯏꯅ ꯑꯩ ꯈꯟꯅꯔꯝꯒꯗꯕ ꯃꯥꯜꯂꯤ꯫ ꯌꯦꯁ, ꯃꯅꯤꯄꯨꯔꯒꯤ ꯑꯦꯅꯤ ꯗꯤꯄꯥꯔꯠꯃꯦꯟꯗ ꯊꯕꯛ ꯇꯧꯕ ꯑꯃꯅ ꯃꯥꯒꯤ ꯃꯇꯤꯛ ꯆꯥꯅ ꯑꯩꯈꯣꯏꯒꯤ ꯏꯟꯗꯤꯌꯥꯁꯤꯗ ꯆꯠꯂꯤꯕ 7 ꯄꯦ ꯀꯃꯤꯁꯟꯁꯤ ꯐꯪꯉꯒ ꯐꯦꯃꯤꯂꯤꯗꯨꯗ ꯅꯨꯡꯉꯥꯏꯗꯧꯔꯤꯁꯦ, ꯃꯥꯅ ꯉꯁꯥꯏꯒꯤ ꯁ꯭ꯄꯦꯟꯗꯤꯡ ꯀꯦꯄꯥꯁꯤꯇꯤꯁꯤ ꯍꯦꯟꯒꯠꯂꯕ ꯀꯥꯟꯗ ꯃꯥꯒꯤ ꯕꯥꯏꯌꯤꯡ ꯀꯦꯄꯥꯁꯤꯇꯤꯁꯤ ꯍꯦꯟꯒꯠꯂꯛꯀꯗꯧꯔꯤꯕꯅꯤ꯫ ꯑꯗꯨꯒ ꯃꯅꯤꯄꯨꯔꯗ ꯂꯩꯔꯤꯕ ꯄꯤꯛꯈ꯭ꯔꯕ ꯁꯦ ꯉꯥꯕꯨ ꯌꯣꯟꯒꯦꯔꯥ, ꯃꯅꯥ ꯃꯁꯤꯡꯕꯨ ꯌꯣꯟꯒꯦꯔꯥ, ꯐꯤꯕꯨ ꯌꯣꯟꯒꯦꯔꯥ, ꯑꯩꯒꯤ ꯁ꯭ꯄꯦꯟꯗꯤꯡ ꯀꯦꯄꯥꯁꯤꯇꯤꯁꯤ ꯂꯩꯔꯀꯥꯟꯗ ꯑꯩꯈꯣꯏꯒꯤ ꯏꯀꯣꯅꯣꯃꯤꯁꯤ ꯒ꯭ꯔꯣꯊ ꯑꯃ ꯂꯥꯛꯀꯗꯧꯔꯤꯕꯅꯤ꯫ ꯍꯥꯏꯕꯗꯤ ꯑꯩꯈꯣꯏꯅ ꯁꯨꯝ ꯈꯟꯕꯗ ꯇꯣꯂꯣꯞ ꯆꯥꯎꯏ ꯆꯥꯎꯏ ꯅꯠꯇ꯭ꯔꯒ 6 ꯄꯦ, 7 ꯄꯦ ꯗꯤꯃꯥꯟ ꯇꯧꯋꯦꯅ ꯑꯩꯈꯣꯏꯒꯤ ꯄꯕ꯭ꯂꯤꯛꯀꯤ ꯅꯣꯔꯝꯗ ꯑꯩꯅ ꯉꯁꯥꯏ ꯍꯥꯏꯖꯈꯤꯕꯗꯣ, at least employed class, employed ꯃꯌꯥꯝꯁꯤꯗꯤ ꯑꯣꯜꯔꯦꯗꯤ ꯑꯩꯈꯣꯏꯅ ꯈꯤꯇꯪ ꯄ꯭ꯔꯤꯚꯤꯂꯦꯖ ꯀ꯭ꯂꯥꯁꯅꯦꯅ ꯑꯩꯈꯣꯏꯅ ꯂꯧꯖꯔꯤꯕꯁꯦ꯫ ꯑꯗꯨꯕꯨ ꯏꯝꯄ꯭ꯂꯣꯏꯗ ꯀ꯭ꯂꯥꯁꯁꯤꯗ ꯑꯩꯈꯣꯏꯒꯤ ꯃꯈꯣꯏꯒꯤ ꯁ꯭ꯄꯦꯟꯗꯤꯡ ꯀꯦꯄꯥꯁꯤꯇꯤꯁꯤ ꯍꯦꯟꯒꯠꯂꯕ ꯃꯇꯨꯡꯗ ꯖꯦꯅꯔꯦꯜꯂꯤ ꯑꯗꯨꯝ ꯃꯥꯒꯤ ꯄꯩꯁꯥꯁꯤ, ꯃꯥꯒꯤ ꯏꯟꯀꯝꯁꯤ ꯑꯩꯈꯣꯏꯒꯤ ꯄ꯭ꯔꯖꯥꯗ ꯑꯃꯨꯛ ꯁꯟꯗꯣꯔꯛꯀꯗꯧꯔꯤꯕꯅꯤ꯫ ꯑꯗꯨꯅ ꯑꯩꯅ ꯈꯟꯕꯗꯗꯤ ꯃꯅꯤꯄꯨꯔ ꯒꯚꯔꯟꯃꯦꯟꯠꯁꯨ ꯏꯝꯄ꯭ꯂꯣꯏ ꯈꯨꯗꯤꯡꯃꯛꯇ ꯑꯩꯈꯣꯏꯒꯤ ꯏꯟꯗꯤꯌꯥꯒꯤ ꯑꯣꯏꯅ ꯆꯠꯅꯔꯤꯕ 7 ꯄꯦ ꯀꯃꯤꯁꯟꯒꯤ ꯁꯤꯒꯤ ꯏꯀ꯭ꯋꯤꯚꯦꯂꯦꯟꯠ ꯑꯣꯏꯅ ꯄꯤꯕ ꯉꯝꯕꯁꯨ ꯑꯣꯏꯁꯨ ꯑꯣꯏꯁꯅꯨ꯫ ꯑꯗꯨꯒ ꯍꯧꯖꯤꯛ ꯍꯧꯖꯤꯛ ꯑꯇꯣꯞꯄ ꯗꯤꯄꯥꯔꯠꯃꯦꯟꯠꯒ ꯄꯋꯥꯔꯒꯗꯤ ꯈꯔ ꯈꯦꯠꯅꯩ꯫ ꯑꯇꯣꯞꯄ ꯔꯣꯗ ꯇ꯭ꯔꯥꯟꯁꯄꯣꯔꯠ ꯑꯣꯏꯒꯦꯔꯥ ꯅꯠꯇ꯭ꯔꯒ ꯑꯦꯅꯤꯊꯤꯡ ꯑꯇꯣꯞꯄ ꯑꯃ ꯑꯣꯏꯒꯦꯔꯥ, ꯍꯧꯖꯤꯛ ꯑꯩꯈꯣꯏꯒꯤ ꯄꯋꯥꯔ ꯗꯤꯄꯥꯔꯠꯃꯦꯟꯠ ꯍꯥꯏꯔꯒ ꯑꯩꯈꯣꯏꯒꯤ ꯃꯩꯒꯤ ꯑꯩꯈꯣꯏꯒꯤ ꯑꯆꯧꯕ ꯀꯩꯅꯣ ꯂꯧꯕꯤꯔꯤꯕ, ꯔꯦꯁꯄꯣꯟꯁꯤꯕꯤꯂꯤꯇꯤ ꯂꯧꯕꯤꯔꯤꯕ ꯑꯩꯈꯣꯏꯒꯤ ꯗꯤꯄꯥꯔꯠꯃꯦꯟꯠ ꯅꯠꯇ꯭ꯔꯒ ꯑꯩꯈꯣꯏꯒꯤ ꯃꯁꯤꯒꯤ ꯕꯤꯚꯥꯒꯁꯦ ꯑꯇꯣꯞꯄ ꯗꯤꯄꯥꯔꯠꯃꯦꯟꯠꯒ ꯀꯝꯄꯦꯌꯔ ꯇꯧꯕꯗꯗꯤ ꯌꯥꯔꯣꯏ꯫ ꯀꯩꯅꯣꯗ ꯍꯧꯖꯤꯛ ꯑꯌꯨꯛ 24 ꯑꯋꯥꯔꯁꯦ ꯃꯩ ꯌꯥꯎꯗ꯭ꯔꯗꯤ ꯌꯥꯗ꯭ꯔꯕꯅꯤ꯫ 24 ꯑꯋꯥꯔꯁꯦ ꯃꯩ ꯌꯥꯎꯗ꯭ꯔꯗꯤ ꯌꯥꯗ꯭ꯔꯕꯅꯤ꯫ ꯑꯗꯨꯅ ꯀꯔꯤꯒꯨꯝꯕ ꯗꯤꯄꯥꯔꯠꯃꯦꯟꯠꯁꯤꯒꯤ ꯏꯝꯄ꯭ꯂꯣꯌꯤꯁꯤꯡꯁꯤꯅ ꯊ꯭ꯔꯦꯇꯟ ꯅꯠꯇ꯭ꯔꯒ ꯃꯥꯒꯤ ꯑꯩꯈꯣꯏꯒꯤ ꯑꯩ ꯁꯤ ꯇꯧꯗ꯭ꯔꯒꯗꯤ ꯁꯤ ꯇꯧꯔꯣꯏ ꯍꯥꯏꯕꯗ ꯍꯧꯖꯤꯛ ꯊꯛ ꯊꯛ ꯅꯤꯛꯑꯦ, ꯄ꯭ꯔꯖꯥꯐꯥꯎ ꯅꯤꯛꯑꯦ, ꯑꯩꯈꯣꯏ ꯐꯥꯎꯕ ꯅꯤꯛꯑꯦ꯫ ꯍꯌꯦꯡ ꯔꯤꯆꯥꯔꯖ ꯇꯧꯕ ꯌꯥꯔꯣꯏꯗꯧꯅꯤ꯫ ꯑꯩꯈꯣꯏꯅ ꯍꯧꯖꯤꯛ ꯋꯥꯔꯤ ꯁꯥꯟꯅꯔꯤꯕ ꯃꯣꯕꯥꯏꯜ ꯐꯥꯎꯕ ꯆꯥꯔꯖ ꯇꯧꯕꯒꯤ ꯃꯐꯝ ꯂꯩꯔꯣꯏꯗꯧꯔꯤꯅꯤ꯫ ꯖꯦꯅꯦꯔꯦꯇꯔ ꯊꯥꯒꯠꯅꯔꯛꯀꯗꯧꯔꯤꯕꯅꯤ, ꯃꯗꯨ ꯑꯦꯛꯁꯇ꯭ꯔꯥ ꯑꯦꯛꯁꯄꯦꯟꯗꯤꯆꯔ ꯂꯥꯛꯀꯗꯧꯔꯤꯕꯅꯤ꯫ There are so many ꯑꯩꯈꯣꯏꯒꯤ ꯀꯝꯄꯥꯎꯟꯗꯤꯡ ꯀꯦꯇꯥꯂꯣꯒ ꯑꯣꯐ ꯃꯤꯖꯔꯤꯁ ꯍꯥꯏꯕꯗꯨ ꯑꯗꯨꯝ ꯃꯊꯪ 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 ꯊꯣꯛꯂꯛꯀꯗꯧꯔꯤꯕꯅꯤ꯫ ꯑꯗꯨꯅ ꯄꯥꯋꯔ ꯗꯤꯄꯥꯔꯠꯃꯦꯟꯗ ꯂꯩꯔꯤꯕ ꯑꯩꯈꯣꯏꯒꯤ ꯏꯚꯟ JCꯗ ꯂꯩꯔꯤꯕꯁꯤꯁꯨ, I don't think they are that irresponsible to come to the stage where ꯃꯩ ꯃꯨꯠꯂꯁꯅꯨ ꯍꯥꯏꯕꯗꯣ ꯑꯗꯨ ꯐꯥꯎꯕꯗꯤ ꯑꯩ ꯂꯥꯛꯀꯗꯕ ꯃꯥꯟꯗꯦꯅ ꯈꯜꯂꯤ꯫ I think with that maturity, ꯑꯩꯈꯣꯏꯒꯤ ꯌꯨꯅꯤꯌꯟ ꯄꯥꯏꯕꯤꯔꯤꯕ, JC ꯄꯥꯏꯕꯤꯔꯤꯕꯁꯤꯁꯨ ꯌꯥꯝꯅ ꯂꯥꯏꯔꯤꯛ ꯂꯥꯏꯁꯨ ꯍꯩꯕ, ꯌꯥꯝꯅ ꯕꯥꯔꯒꯦꯅꯤꯡ ꯄꯥꯋꯔ ꯄꯥꯏꯕ, ꯇꯦꯕꯜꯗ ꯆꯪꯉꯒ, as a leader of the union, ꯑꯩꯈꯣꯏꯒꯤ ꯑꯦꯗꯃꯤꯅꯤꯁꯇ꯭ꯔꯦꯁꯟ ꯄꯥꯏꯔꯤꯕꯁꯤꯗ ꯇꯦꯕꯜꯗ ꯊꯤꯜꯂꯒ, "Yes, we demand that" ꯍꯥꯏꯕ ꯉꯝꯕꯒꯤ ꯀꯔꯦꯖꯁꯨ ꯂꯩꯁꯨ ꯂꯩꯕꯤꯌꯨ, ꯑꯩ ꯂꯩꯔꯝꯒꯅꯤꯅꯁꯨ ꯈꯜꯂꯤ꯫ ꯍꯥꯏꯕꯗꯤ ꯇ꯭ꯔꯦꯗ ꯌꯨꯅꯤꯌꯟꯒꯤ ꯂꯤꯗꯔ ꯑꯣꯏꯕ ꯍꯥꯏꯕꯁꯤ ꯌꯥꯝꯅ ꯋꯥꯈ꯭ꯔꯕ ꯀꯩꯅꯣ ꯑꯃꯅꯤ, ꯌꯥꯝ ꯆꯥꯎꯕ ꯗꯥꯏꯇ ꯑꯃꯅꯤ꯫ ꯑꯗꯨꯕꯨ ꯏꯟꯇꯥꯌꯔ ꯄꯕ꯭ꯂꯤꯛꯁꯤꯅ ꯁꯄꯣꯔꯠ ꯇꯧꯏ꯫ ꯑꯩꯅ ꯈꯟꯕꯗ ꯄꯥꯋꯔ ꯗꯤꯄꯥꯔꯠꯃꯦꯟꯠꯀꯤ ꯍꯧꯖꯤꯛ ꯍꯧꯖꯤꯛ ꯂꯩꯔꯤꯕ ꯏꯆꯤꯜ ꯏꯅꯥꯎꯁꯤꯡꯁꯦ, ꯌꯦꯁ, ꯉꯁꯥꯏ ꯑꯩꯈꯣꯏꯒꯤ ꯇꯥꯕꯗ ꯍꯥꯏꯐꯦꯠ ꯄꯨꯛꯅꯤꯡꯗ ꯊꯛ ꯂꯥꯎꯅ ꯐꯥꯎꯋꯦ꯫ ꯊꯥ ꯑꯃꯗ 10,000, 15,000 ꯐꯪꯉꯒ ꯑꯩꯈꯣꯏꯒꯤ ꯑꯩꯒꯤ ꯅꯣꯡꯃꯒꯤ ꯆꯥꯅꯕ ꯀꯩꯅꯣ ꯄꯨꯔꯒ ꯃꯅꯤꯄꯨꯔꯒꯤ ꯗꯤꯐ꯭ꯔꯦꯟ ꯂꯩꯔꯤꯕ ꯑꯦꯔꯤꯌꯥ, ꯆꯤꯡꯗ ꯃꯥꯟꯗ ꯆꯠꯇꯅ ꯄ꯭ꯔꯖꯥꯒꯤꯗꯃꯛꯇ ꯃꯩ ꯄꯤꯒꯅꯤ ꯍꯥꯏꯗꯅ ꯆꯠꯂꯤꯕ ꯃꯌꯥꯝ ꯍꯥꯏꯕꯗ, ꯌꯦꯁ, ꯑꯩꯈꯣꯏꯁꯨ ꯈꯤꯇꯪ ꯊꯃꯣꯏꯁꯤꯗ ꯈꯤꯇꯪ ꯁꯣꯛ ꯑꯃ ꯐꯪꯉꯤ꯫ ꯁꯣꯛ ꯍꯥꯏꯗꯤ ꯑꯩꯈꯣꯏ ꯊꯛ ꯂꯥꯎꯅ, "ꯑꯦꯁ, ꯋꯥꯔꯤꯁꯤꯀꯣ, ꯃꯁꯤ ꯇꯧꯐꯝ ꯊꯣꯛꯏꯀꯣ" ꯍꯥꯏꯕꯁꯨ ꯑꯃꯁꯨ ꯐꯪꯉꯤ, ꯄ꯭ꯔꯦꯝ꯫ ꯇꯧꯕꯇꯕꯨ, ꯌꯦꯁ, ꯑꯩꯈꯣꯏꯅ ꯍꯥꯏꯖꯕꯁꯤꯅ, ꯑꯦꯖ ꯑꯦ ꯀꯣꯃꯟ ꯃꯦꯟ, ꯍꯧꯖꯤꯛꯀꯤ no light, no life ꯍꯥꯏꯕꯗꯨꯒꯤ ꯁꯤꯆꯨꯋꯦꯁꯟꯁꯨ ꯂꯥꯛꯁꯨ ꯂꯥꯛꯇꯕ, ꯒꯚꯔꯟꯃꯦꯟꯠꯁꯨ, ꯌꯦꯁ, ꯃꯈꯣꯏꯅ ꯗꯤꯂꯦ ꯇꯧꯔꯒꯁꯨ, give us some time, ꯑꯩꯈꯣꯏ ꯍꯧꯖꯤꯛ ꯑꯩꯈꯣꯏꯒꯤ ꯐꯤꯁꯀꯦꯜ ꯁ꯭ꯇꯦꯇꯁꯁꯦ, ꯑꯩꯈꯣꯏꯒꯤ ꯐꯤꯁꯀꯦꯜ ꯄꯣꯖꯤꯁꯟꯁꯦ ꯑꯁꯤ ꯂꯩꯇꯦ, ꯑꯩꯈꯣꯏ ꯍꯧꯖꯤꯛ ꯍꯧꯖꯤꯛ ꯄꯤꯕ ꯉꯝꯃꯣꯏ ꯍꯥꯏꯔꯒꯁꯨ ꯁꯦꯡꯅ ꯍꯥꯏꯕꯅ ꯐꯩ꯫ ꯍꯥꯏꯗꯤ ꯄꯤꯅꯤ ꯅꯠꯇ꯭ꯔꯒ ꯄꯤꯔꯣꯏ ꯍꯥꯏꯕꯁꯤꯁꯨ ꯁꯦꯡꯅ ꯍꯥꯏꯕꯅ ꯐꯩ ꯍꯥꯏꯕ, ꯍꯥꯏꯗꯤ, after all, we are all human beings. ꯃꯁꯤ ꯉꯝꯅꯤ ꯉꯝꯃꯣꯏ ꯍꯥꯏꯕ ꯑꯩꯈꯣꯏꯒꯤ ꯏꯟꯊꯣꯛꯄ ꯅꯠꯇꯕ, ꯍꯥꯏꯗꯤ ꯇꯥꯁꯤꯟꯅꯗꯕ ꯅꯠꯇꯕ, ꯌꯥꯝꯅ ꯁꯦꯡꯅ, ꯌꯥꯝ ꯇ꯭ꯔꯥꯟꯁꯄꯦꯔꯦꯟꯠ ꯑꯣꯏꯅ ꯑꯩꯈꯣꯏꯒꯤ ꯗꯤꯄꯥꯔꯠꯃꯦꯟꯠꯁꯤꯗ ꯑꯩꯈꯣꯏ ꯍꯧꯖꯤꯛ ꯁꯤꯒꯤ ꯄꯣꯖꯤꯁꯟꯁꯤꯗ ꯁꯤ ꯐꯥꯎꯕꯗꯤ ꯉꯝꯅꯤ ꯍꯥꯏꯕ, ꯁꯤ ꯐꯥꯎꯕ ꯉꯝꯃꯣꯏ ꯍꯥꯏꯕꯗꯣ ꯌꯥꯝ ꯇ꯭ꯔꯥꯟꯁꯄꯦꯔꯦꯟꯠꯂꯤ ꯍꯥꯏꯕ ꯑꯃꯁꯨ ꯇꯉꯥꯏ ꯐꯗꯦꯅ ꯑꯩꯅ ꯈꯜꯂꯤ꯫ ꯑꯗꯨꯒ we hope, ꯃꯅꯤꯄꯨꯔꯗ ꯍꯧꯖꯤꯛ ꯍꯧꯖꯤꯛ ꯂꯩꯔꯤꯕ ꯌꯥꯝꯅ ꯑꯩꯈꯣꯏꯅ ꯑꯇꯣꯞꯄ ꯗꯤꯄꯥꯔꯠꯃꯦꯟꯠꯒ ꯀꯝꯄꯦꯌꯔ ꯇꯧꯕ ꯌꯥꯗꯦ ꯍꯥꯏꯔꯤꯕ ꯄꯥꯋꯔ ꯗꯤꯄꯥꯔꯠꯃꯦꯟꯠꯁꯦ, ꯑꯩꯅ ꯁꯨꯝ ꯈꯟꯕꯗ ꯍꯧꯖꯤꯛ ꯍꯧꯖꯤꯛ ꯂꯦꯡꯁꯤꯟꯕꯤꯔꯤꯕ JCꯒꯤ ꯍꯧꯖꯤꯛ ꯗꯥꯏꯇ ꯄꯨꯕꯤꯔꯤꯕꯁꯤꯁꯨ ꯍꯌꯦꯡ ꯌꯨꯝꯗ ꯃꯩ ꯂꯥꯛꯇ꯭ꯔꯒꯗꯤ ꯌꯨꯝꯗ ꯑꯉꯥꯡ ꯃꯌꯥꯝꯅ ꯋꯥꯔꯧꯗꯧꯔꯤꯕꯅꯤ꯫ ꯈꯨꯗꯝ ꯑꯣꯏꯅ ꯍꯥꯏꯔꯕꯗ ꯂꯩꯀꯥꯏꯗ ꯋꯥꯔꯧꯗꯧꯔꯤꯕꯅꯤ, ꯁꯨꯝ ꯌꯨꯝꯒꯤ ꯐꯦꯃꯤꯂꯤ ꯃꯦꯝꯕꯔꯁ ꯃꯌꯥꯝꯅ ꯃꯩ ꯂꯥꯛꯇꯦꯅ ꯍꯥꯏꯕꯁꯤ ꯏꯁꯥꯃꯛꯁꯨ ꯁꯐꯔ ꯇꯧꯗꯧꯔꯤꯕꯅꯤ꯫ ꯔꯥꯏꯠ ꯐ꯭ꯔꯣꯝ ꯗꯦ, ꯑꯌꯨꯛ ꯍꯧꯒꯠꯄꯗꯒꯤ ꯑꯍꯤꯡ ꯐꯥꯎꯕ ꯑꯗꯨꯝ ꯁꯐꯔ ꯇꯧꯗꯧꯔꯤꯕꯅꯤ꯫ Let us hope that situation does not come. Let there be a proper negotiating table. ꯒꯚꯔꯟꯃꯦꯟꯠꯅꯁꯨ, yes, ꯂꯥꯛꯑꯣ ꯋꯥꯔꯤ ꯁꯥꯟꯅꯁꯤ ꯍꯥꯏꯕ ꯉꯁꯥꯏꯒꯤ ꯑꯩꯈꯣꯏꯒꯤ ꯑꯣꯖꯥ ꯆꯤꯡꯂꯦꯟꯅ ꯍꯥꯏꯕꯤꯈꯤꯕ, ꯑꯩꯈꯣꯏ ꯍꯧꯖꯤꯛ ꯂꯥꯛꯑꯣ ꯋꯥꯔꯤ ꯁꯥꯟꯅꯁꯤ ꯍꯥꯏꯕꯗꯣ, ꯋꯥꯔꯤ ꯁꯥꯟꯅꯕ itself is one step towards a solution ꯑꯩꯒꯤ ꯋꯥꯈꯜꯗꯗꯤ꯫ ꯑꯗꯨ ꯑꯩꯅ ꯀꯧꯕꯤꯕ ꯐꯕ꯭ꯔꯥ ꯍꯥꯏꯅ ꯈꯜꯂꯤ꯫ ꯀꯧꯁꯨ ꯀꯧꯒꯗꯕꯅꯤ꯫ ꯌꯦꯁ, ꯑꯦꯗꯃꯤꯅꯤꯁꯇ꯭ꯔꯦꯁꯟ ꯄꯥꯏꯔꯤꯕ ꯑꯃꯅ ꯁ꯭ꯇ꯭ꯔꯥꯏꯛ ꯇꯧꯔꯤꯕ ꯑꯃꯗ ꯑꯩ ꯂꯥꯛꯑꯣ ꯋꯥꯔꯤ ꯁꯥꯟꯅꯁꯤ ꯍꯥꯏꯅ ꯀꯧꯕ ꯉꯝꯗ꯭ꯔꯒꯗꯤ, they have no right to be at that table. ꯑꯗꯨꯁꯨ ꯑꯩꯅ ꯈꯟꯕꯗ they should have the right, they should have the courage to call. ꯋꯥꯔꯤ ꯁꯥꯟꯅꯁꯤ, ꯌꯥꯕ ꯌꯥꯅꯗꯕ, let us agree to disagree ꯍꯥꯏꯕꯗꯨ ꯑꯇꯣꯞꯄ ꯑꯃꯅꯤ꯫ ꯇꯦꯕꯜꯗ ꯋꯥꯔꯤ ꯁꯥꯟꯅꯁꯤ, this is the situation, ꯁꯤꯅꯤ ꯁꯤꯅꯤ ꯍꯥꯏꯕꯒꯤ ꯔꯦꯁꯄꯣꯟꯁꯤꯕꯤꯂꯤꯇꯤ, ꯃꯗꯨꯒꯤ ꯗꯥꯏꯇꯗꯨꯗꯤ ꯑꯩꯈꯣꯏꯒꯤ ꯍꯧꯖꯤꯛ ꯍꯧꯖꯤꯛ ꯂꯩꯉꯥꯛꯂꯣꯟꯗ ꯂꯩꯔꯤꯕ ꯑꯩꯈꯣꯏ ꯄꯥꯏꯔꯤꯕꯁꯤꯅ, they should come, they should walk, they should take one step forward and call the agitating employees. ꯁꯤ ꯑꯩ ꯍꯥꯏꯐꯦꯠ ꯊꯝꯖꯒꯦ, ꯄ꯭ꯔꯦꯝ꯫ ꯑꯣꯀꯦ꯫ ꯌꯥꯝ ꯐꯖꯕ ꯋꯥꯐꯝꯅꯤ ꯍꯥꯏꯕ ꯇꯥꯔꯦ꯫ ꯑꯩꯈꯣꯏꯒꯤ ꯂꯩꯉꯥꯛꯅꯁꯨ ꯑꯁꯦꯡꯕ ꯑꯃ ꯈꯪꯍꯟꯕ ꯍꯥꯏꯕ ꯇꯥꯔꯦ꯫ ꯋꯥꯔꯤ ꯁꯥꯟꯅꯁꯤ ꯂꯥꯛꯑꯣꯅ ꯀꯧꯔꯀꯥꯟꯗ ꯃꯈꯣꯏꯗ ꯑꯁꯦꯡꯕ ꯑꯃ ꯄꯤꯒꯅꯤ ꯅꯠꯇ꯭ꯔꯒ ꯄꯤꯔꯣꯏ ꯍꯥꯏꯕꯅꯆꯤꯡꯕ, ꯅꯠꯇ꯭ꯔꯒꯅ ꯀꯗꯥꯏ ꯐꯥꯎꯕ ꯃꯁꯤ ꯌꯦꯡꯅꯕ ꯌꯥꯕꯒꯦ, ꯃꯇꯝ ꯀꯌꯥꯝ ꯀꯨꯏꯅ ꯂꯧꯈꯤꯗꯣꯏꯅꯣ ꯍꯥꯏꯕꯅꯆꯤꯡꯕꯁꯤꯡ ꯑꯁꯤ ꯑꯁꯦꯡꯕ ꯑꯃ ꯈꯪꯍꯟꯕꯒꯤ ꯇꯉꯥꯏꯐꯗꯕ ꯂꯩ ꯍꯥꯏꯕꯅꯤ꯫ ꯃꯔꯝꯗꯤ ꯑꯩꯈꯣꯏꯅ ꯅꯨꯡꯇꯤꯒꯤ ꯆꯪꯗꯕ ꯌꯥꯗ꯭ꯔꯕ ꯄꯣꯠꯂꯝ ꯑꯃ ꯑꯣꯏꯔꯤꯕ ꯃꯩ, ꯏꯂꯦꯛꯇ꯭ꯔꯤꯁꯤꯇꯤ ꯑꯁꯤ ꯂꯥꯛꯇꯕ ꯃꯇꯝꯗ ꯃꯤꯌꯥꯝ ꯈꯣꯏꯁꯥꯎꯅꯔꯛꯀꯅꯤ꯫ ꯈꯣꯏꯁꯥꯎꯅꯔꯕ ꯃꯤꯌꯥꯝꯅ ꯀꯅꯥꯝꯇꯗ ꯇꯥꯏꯅꯔꯣꯏ, ꯂꯩꯉꯥꯛꯇ ꯇꯥꯏꯅꯔꯛꯀꯅꯤ꯫ ꯑꯗꯨꯅ ꯃꯔꯝ ꯑꯣꯏꯔꯀꯥꯟꯗ ꯏꯂꯦꯛꯁꯟꯁꯨ ꯀꯨꯏꯗ꯭ꯔꯦ꯫ ꯍꯥꯏꯔꯤꯕ ꯉꯁꯤ ꯃꯩ ꯃꯨꯠꯈꯤꯕ, ꯅꯤꯅꯤ ꯍꯨꯝꯅꯤ ꯃꯩ ꯃꯨꯠꯈꯤꯕ, ꯃꯤꯌꯥꯝꯅ ꯁꯥꯎꯅꯈꯤꯕ ꯃꯇꯝꯗ ꯂꯥꯛꯀꯗꯧꯔꯤꯕ ꯏꯂꯦꯛꯁꯟꯗ ꯑꯗꯨꯃꯛ ꯃꯃꯤ ꯇꯥꯒꯗꯧꯕ ꯂꯩꯔꯕꯅꯤ꯫ ꯃꯁꯤꯅ ꯃꯔꯝ ꯑꯣꯏꯔꯀꯥꯟꯗ ꯂꯩꯉꯥꯛꯅ ꯑꯊꯨꯕ ꯃꯇꯝꯗ ꯈꯣꯡꯖꯪ ꯆꯪꯁꯤꯜꯂꯤꯕ ꯑꯦꯝꯄ꯭ꯂꯣꯌꯤꯁꯤꯡꯒ ꯎꯅꯕꯤꯗꯨꯅ ꯋꯥꯔꯤ ꯁꯥꯟꯅꯔꯀꯥꯟꯗ, ꯋꯥꯔꯣꯏꯁꯤꯟ ꯑꯃ ꯄꯨꯔꯛꯂꯀꯥꯟꯗ, ꯍꯧꯖꯤꯛ ꯍꯧꯖꯤꯛꯃꯛ ꯃꯤꯌꯥꯝꯅ ꯊꯦꯡꯅꯔꯤꯕ ꯑꯩꯈꯣꯏꯒꯤ ꯑꯦꯝꯄ꯭ꯂꯣꯌꯤꯁꯤꯡꯅ ꯊꯕꯛ ꯂꯦꯞꯈꯤꯕꯗꯒꯤ ꯃꯩ ꯃꯨꯠꯄꯒꯤ ꯆꯥꯡ ꯇꯞꯅ ꯇꯞꯅ ꯁꯨꯝ ꯃꯐꯝ ꯈꯨꯗꯤꯡꯃꯛꯇ ꯋꯥꯡꯈꯠꯂꯛꯂꯤꯕ ꯑꯁꯤ ꯁꯨꯡꯁꯣꯏ ꯁꯣꯏꯗꯅꯃꯛꯀꯤ ꯃꯤꯌꯥꯝ ꯄꯦꯟꯅꯔꯝꯃꯣꯏ꯫ ꯑꯗꯨꯃꯛꯄꯨ ꯃꯁꯤꯒꯤ ꯗꯥꯏꯇ ꯄꯨꯝꯅꯃꯛ ꯂꯩꯉꯥꯛꯅ, ꯃꯅꯤꯄꯨꯔꯒꯤ ꯂꯩꯔꯤꯕ ꯍꯧꯖꯤꯛ ꯍꯧꯖꯤꯛ ꯄꯥꯜꯂꯤꯕ ꯂꯩꯉꯥꯛ ꯑꯁꯤꯅ ꯈꯣꯡꯖꯪ ꯆꯪꯁꯤꯜꯂꯤꯕꯁꯤꯡꯒ ꯋꯥꯔꯤ ꯁꯥꯟꯅꯔꯒ ꯄꯨꯔꯛꯀꯗꯕ ꯋꯥꯔꯣꯏꯁꯤꯟ ꯑꯣꯏꯕꯅꯤꯅ, ꯃꯗꯨ ꯂꯩꯉꯥꯛꯅ ꯑꯊꯨꯕ ꯃꯇꯝꯗ ꯁ꯭ꯇꯦꯞ ꯑꯃ, ꯍꯥꯏꯕꯗꯤ ꯄꯣꯂꯤꯁꯤ ꯑꯃ, ꯄ꯭ꯔꯣꯒ꯭ꯔꯥꯝ ꯑꯃ, ꯅꯠꯇ꯭ꯔꯒ ꯎꯅꯔꯒ ꯋꯥꯔꯤ ꯁꯥꯟꯅꯔꯀꯥꯟꯗ ꯀꯗꯥꯏ ꯐꯥꯎꯕ ꯃꯁꯤ ꯌꯦꯡꯕ ꯌꯥꯕꯒꯦ, ꯅꯠꯇ꯭ꯔꯒ ꯃꯈꯣꯏꯒ ꯀꯔꯤ ꯀꯔꯤ ꯊꯥꯖꯅꯕ ꯊꯝꯕ ꯌꯥꯕꯒꯦ ꯍꯥꯏꯕꯗꯨ ꯑꯊꯨꯕ ꯃꯇꯝꯗ ꯄꯨꯕꯤꯔꯛꯎ ꯍꯥꯏꯕ ꯋꯥꯐꯝꯁꯤꯗ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝ ꯑꯁꯤ ꯃꯇꯥꯡ ꯑꯁꯤꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯄ꯭ꯔꯦꯝꯆꯥꯟ, ꯑꯣꯖꯥ ꯑꯍꯨꯝꯃꯛꯅ ꯑꯩ ꯀꯩꯅꯣꯝꯇ ꯇꯦꯟꯇꯛꯅ꯫ ꯑꯣꯀꯦ, ꯑꯣꯀꯦ꯫ ꯃꯇꯝꯗꯤ ꯄꯨꯡꯂꯣꯏ ꯂꯣꯏꯔꯦ, ꯃꯤꯅꯤꯠ 1 ꯐꯥꯗꯕꯤꯗ ꯑꯩꯈꯣꯏ ꯑꯣꯖꯥ ꯇꯧꯕꯤꯌꯨ, ꯇꯧꯕꯤꯌꯨ꯫ ꯑꯩ ꯀꯩꯅꯣꯝꯇ ꯇꯧꯖꯒꯦ꯫ ꯑꯩꯈꯣꯏꯒꯤ ꯂꯩꯉꯥꯛꯅ ꯑꯩꯈꯣꯏꯒꯤ ꯇꯧꯔꯅꯤ ꯍꯥꯏꯕꯒꯤ ꯑꯩꯈꯣꯏꯒꯤ MOA ꯑꯃ, ꯑꯩꯈꯣꯏꯒꯤꯀꯣ, 19 ꯑꯦꯄ꯭ꯔꯤꯜ 2019ꯗ ꯋꯤꯗꯤꯟ 1 ꯃꯟ ꯐꯥꯎꯒꯤ ꯃꯅꯨꯡꯗ ꯑꯩꯈꯣꯏ ꯄꯥꯡꯊꯣꯛꯑꯒꯦ ꯀꯣ꯫ ꯑꯗꯨꯗ ꯄꯥꯡꯊꯣꯛꯇ ꯇꯥꯔꯒꯗꯤ ꯅꯦꯛꯁ ꯗꯦꯗꯒꯤ ꯅꯣꯏ ꯁ꯭ꯇ꯭ꯔꯥꯏꯛ ꯇꯧꯕ ꯌꯥꯒꯅꯤ ꯍꯥꯏꯕꯒꯤ ꯑꯩꯈꯣꯏ MOA ꯑꯃ ꯑꯩꯈꯣꯏ ꯄꯥꯏꯔꯒ ꯂꯩꯖꯔꯕꯅꯦꯕ ꯀꯣ, 19 ꯑꯦꯄ꯭ꯔꯤꯜ 2021ꯗꯒꯤ꯫ ꯃꯁꯤꯐꯥꯎ ꯇꯧꯔꯛꯇꯕꯗꯒꯤ ꯑꯩꯈꯣꯏ ꯍꯦꯜꯊ ꯁꯦꯛꯇꯔꯁꯤꯗꯤ ꯑꯩꯈꯣꯏ ꯑꯅꯥ ꯑꯌꯦꯛꯁꯤꯗꯤ ꯇꯝꯕ ꯉꯝꯗꯕꯅꯤꯅ ꯑꯩꯈꯣꯏ ꯃꯁꯤꯗꯤ ꯔꯤꯂꯦꯛꯁ ꯇꯧꯔꯒ ꯍꯧꯖꯤꯛ ꯍꯧꯖꯤꯛ ꯑꯩꯈꯣꯏ ꯊꯧꯕꯥꯜ ꯍꯣꯁꯄꯤꯇꯥꯜ ꯃꯩ ꯑꯗꯨꯝ ꯄꯤꯖꯔꯤꯀꯣ꯫ ꯑꯗꯨꯝ ꯑꯩꯈꯣꯏ ꯇ꯭ꯔꯤꯞ ꯇꯧꯔꯒꯁꯨ ꯑꯩꯈꯣꯏ ꯃꯦꯟꯇꯦꯅꯦꯟꯁ ꯑꯗꯨꯝ ꯇꯧꯖꯔꯤ꯫ ꯑꯩꯈꯣꯏ ꯑꯗꯨꯒꯨꯝꯕ, ꯑꯗꯨꯒ ꯉꯁꯥꯏꯒꯤ ꯃꯩꯗꯣ ꯑꯩꯈꯣꯏꯅ ꯊꯑꯣꯏꯅ ꯃꯨꯊꯠꯄ ꯅꯠꯆꯗꯦ, ꯑꯩ ꯍꯥꯟꯅ ꯍꯥꯏꯖꯈ꯭ꯔꯦ꯫ ꯃꯔꯝꯗꯤ ꯑꯩꯈꯣꯏ ꯏꯝꯄ꯭ꯂꯣꯌꯤꯁꯤꯡꯁꯤꯅ ꯑꯩꯈꯣꯏ ꯁ꯭ꯇ꯭ꯔꯥꯏꯛꯁꯤ ꯑꯩꯈꯣꯏ ꯁꯄꯣꯔꯠ ꯇꯧꯕꯤꯔꯛꯄꯗꯒꯤ ꯃꯊꯟꯇ ꯑꯩꯈꯣꯏꯒꯤ ꯑꯗꯨꯝ ꯇ꯭ꯔꯤꯞ ꯇꯧꯖꯈꯤꯕꯅꯤ꯫ ꯑꯗꯣ ꯉꯁꯥꯏꯒꯤ ꯑꯩꯈꯣꯏꯅ ꯉꯁꯥꯏꯒꯤ MOA ꯑꯃ ꯄꯤꯔꯅꯤ ꯍꯥꯏꯕꯒꯤ ꯑꯏꯕ ꯑꯣꯏꯅ ꯄꯤꯈ꯭ꯔꯕꯅꯦꯕ꯫ ꯊꯪꯅꯕ ꯅꯨꯃꯤꯠꯇꯒꯤ ꯁ꯭ꯇ꯭ꯔꯥꯏꯛ ꯑꯃ ꯋꯤꯗꯤꯟ 1 ꯃꯟ ꯐꯥꯎ ꯃꯅꯨꯡꯗ ꯑꯩꯈꯣꯏ ꯊꯕꯛ ꯑꯣꯏꯅ ꯄꯥꯡꯊꯣꯛꯇꯕ ꯇꯥꯔꯒꯗꯤ ꯑꯩꯈꯣꯏ ꯁ꯭ꯇ꯭ꯔꯥꯏꯛꯁꯤ ꯑꯗꯨꯝ ꯇꯧꯕ ꯌꯥꯔꯦ ꯍꯥꯏꯕꯒꯤ ꯂꯩꯈꯤꯕꯅꯦꯕ꯫ ꯑꯗꯨꯕꯨ ꯑꯩꯈꯣꯏꯅ ꯃꯁꯤ ꯑꯩ ꯄ꯭ꯔꯦꯁꯇꯁꯨ ꯑꯗꯨꯝ ꯌꯧꯍꯟꯖꯔꯛꯀꯦ꯫ ꯑꯗꯨꯒ ꯃꯗꯨ ꯇꯧꯔꯛꯇꯕꯗꯒꯤ ꯑꯩꯈꯣꯏ ꯑꯦꯄ꯭ꯔꯤꯜ ꯃꯦ ꯑꯗꯨꯐꯥꯎꯗꯤ ꯌꯦꯡꯉꯦ, ꯃꯦ 18 ꯃꯦ ꯐꯥꯎꯗꯤ ꯑꯩꯈꯣꯏ 2021 ꯌꯥꯅꯤ ꯀꯣꯔꯣꯅꯥꯒꯤ ꯀꯩꯒꯤ ꯂꯩꯕ ꯑꯩ ꯉꯁꯥꯏ ꯍꯥꯏꯖꯕꯗꯣ, ꯄꯦꯟꯗꯥꯃꯤꯛꯁꯤꯅ ꯃꯔꯝ ꯑꯣꯏꯔꯒ ꯑꯩꯈꯣꯏ ꯉꯥꯛꯇꯒꯤ ꯌꯦꯡꯕꯁꯨ ꯅꯠꯆꯗꯦꯕ꯫ ꯃꯁꯤ ꯂꯩꯕꯥꯛ ꯄ꯭ꯔꯖꯥꯅ ꯃꯁꯤ ꯋꯥꯔꯧꯕꯤꯒꯅꯨ ꯍꯥꯏꯅ ꯑꯩ ꯑꯃꯨꯛꯀꯁꯨ ꯍꯟꯅ ꯑꯩ ꯑꯄꯤꯜ ꯇꯧꯖꯒꯦ꯫ ꯃꯔꯝꯗꯤ ꯁꯔꯀꯥꯔꯅꯁꯨ ꯍꯥꯏꯔꯤꯕ ꯗꯤꯃꯥꯟꯁꯦ ꯉꯁꯥꯏꯒꯤ ꯑꯣꯖꯥ ꯆꯤꯡꯂꯦꯟꯅ ꯍꯥꯏꯕꯤꯕꯗꯣ ꯑꯊꯨꯕ ꯃꯇꯝꯗ ꯃꯁꯤ ꯑꯩꯈꯣꯏ ꯑꯣꯔꯗꯔ ꯑꯣꯏꯅ ꯑꯩꯈꯣꯏ ꯏꯝꯄ꯭ꯂꯤꯃꯦꯟ ꯑꯣꯏꯅ ꯈꯨꯠꯁꯤꯟꯅꯕꯤꯗ꯭ꯔꯒꯗꯤ ꯑꯩꯈꯣꯏ ꯁ꯭ꯇ꯭ꯔꯥꯏꯛꯁꯤ ꯍꯧꯖꯤꯛ JACꯒꯤ ꯃꯥꯏꯀꯩꯗꯒꯤ ꯑꯃꯗꯤ ꯃꯌꯥꯝꯅ ꯌꯥꯗꯕꯅꯤꯅ ꯑꯩꯈꯣꯏꯅꯁꯨ ꯂꯤꯗꯔ ꯑꯃ ꯑꯣꯏꯔꯒꯁꯨ ꯑꯩꯈꯣꯏꯅ ꯍꯦꯛꯇ ꯌꯥꯊꯣꯛꯄꯁꯨ ꯉꯝꯖꯗꯦ꯫ ꯑꯗꯨꯅ ꯃꯁꯤ ꯑꯩ ꯑꯊꯨꯕ ꯃꯇꯝꯗ ꯑꯩꯈꯣꯏ ꯏꯝꯄ꯭ꯂꯤꯃꯦꯟ ꯇꯧꯕꯤꯌꯣꯕ ꯋꯥꯐꯝꯁꯦ ꯑꯩ ꯇꯦꯟꯇꯛꯅ ꯍꯥꯏꯖꯔꯒ ꯑꯩ ꯃꯌꯥꯝꯗ ꯑꯩ ꯅꯣꯡꯂꯨꯛꯅ ꯑꯩ ꯋꯥꯔꯧꯕꯤꯗꯅꯕ ꯑꯩ ꯈꯨꯔꯨꯝꯖꯔꯤ꯫ ꯑꯣꯀꯦ, ꯃꯁꯤ ꯑꯩꯈꯣꯏꯒꯤ ꯍꯟꯖꯤꯟ ꯍꯟꯖꯤꯟ ꯍꯥꯏꯔꯕ ꯃꯇꯨꯡꯗ ꯇꯥꯔꯛꯇꯕꯗꯒꯤ ꯉꯁꯤꯒꯤ ꯈꯣꯡꯖꯪ ꯑꯁꯤ ꯂꯥꯛꯈꯤꯕꯅꯤ ꯍꯥꯏꯕ ꯋꯥꯐꯝꯅꯤ꯫ ꯃꯁꯤꯗ ꯃꯤꯌꯥꯝꯅ ꯋꯥꯔꯧꯕꯤꯒꯅꯨ ꯍꯥꯏꯕꯅꯤ꯫ ꯑꯗꯨꯒ ꯃꯅꯤꯄꯨꯔ ꯂꯩꯉꯥꯛꯅꯁꯨ ꯑꯊꯨꯕ ꯃꯇꯝꯗ ꯋꯥꯔꯣꯏꯁꯤꯟ ꯑꯃ ꯄꯨꯔꯛꯅꯕ ꯋꯥꯔꯤ ꯁꯥꯅꯕ ꯀꯔꯤꯒꯨꯝꯕ ꯊꯧꯔꯥꯡ ꯑꯃ ꯄꯥꯏꯈꯠꯄ ꯃꯊꯧ ꯇꯥꯔꯤ꯫ ꯍꯥꯏꯕꯗꯤ ꯏꯝꯄ꯭ꯂꯣꯌꯤꯁꯤꯡꯒꯤ, ꯏꯝꯄ꯭ꯂꯣꯌꯤ ꯈꯔꯒꯤ ꯃꯈꯣꯏꯒꯤ 7 ꯄꯦ ꯄꯤꯗꯕꯒꯤꯗꯃꯛꯇ ꯃꯅꯤꯄꯨꯔ ꯄꯨꯝꯕ ꯃꯩ ꯃꯨꯠꯍꯟꯕ, ꯃꯅꯤꯄꯨꯔ ꯄꯨꯝꯕ ꯑꯩꯈꯣꯏꯒꯤ ꯃꯩ ꯐꯪꯗꯕꯗꯒꯤ ꯈꯨꯗꯣꯡꯆꯥꯗꯕ ꯀꯌꯥ ꯑꯃ ꯊꯦꯡꯅꯕ ꯍꯥꯏꯕꯁꯤ, ꯃꯁꯤ ꯌꯥꯝꯅ ꯐꯖꯕ ꯋꯥꯐꯝ ꯑꯃꯁꯨ ꯑꯣꯏꯗꯦ, ꯃꯤꯌꯥꯝꯅꯁꯨ ꯄꯦꯟꯅꯔꯣꯏ꯫ ꯑꯗꯨꯅ ꯂꯩꯉꯥꯛꯅ ꯑꯊꯨꯕ ꯃꯇꯝꯗ ꯃꯤꯠꯌꯦꯡ ꯆꯪꯕꯒꯤ ꯇꯉꯥꯏ ꯐꯗꯕ ꯂꯩ ꯍꯥꯏꯕ ꯋꯥꯐꯝ ꯑꯁꯤꯗ ꯉꯁꯤꯒꯤ ꯑꯣꯏꯅꯗꯤ ꯃꯅꯨꯡ ꯍꯨꯠꯅꯒꯤ ꯊꯧꯔꯝ ꯑꯁꯤ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯑꯍꯨꯝꯃꯛꯅ ꯑꯣꯟꯂꯥꯏꯟ ꯈꯨꯠꯊꯥꯡꯗ ꯁꯔꯨꯛ ꯌꯥꯕꯤꯕꯒꯤꯗꯃꯛꯇ ꯊꯥꯒꯠꯄ ꯐꯣꯡꯗꯣꯛꯆꯔꯤ꯫ ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯑꯁꯤꯒꯤ ꯊꯧꯔꯝ ꯑꯁꯤ ꯀꯔꯝ ꯇꯧꯕꯤꯒꯦ? ꯑꯗꯨ ꯑꯩꯈꯣꯏꯒꯤ ꯏꯝꯄꯦꯛ ꯅ꯭ꯌꯨꯁꯀꯤ ꯏꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖꯇ ꯈꯪꯍꯟꯕꯤꯔꯛꯄ ꯌꯥꯒꯅꯤ꯫ ꯉꯁꯤꯒꯤ ꯑꯣꯏꯅꯗꯤ ꯀꯥꯏꯅꯕ ꯊꯦꯡꯅꯖꯔꯤ꯫ ꯈꯨꯔꯨꯝꯖꯔꯤ꯫